Good morning. Good morning ꯃꯌꯥꯝ꯫ ꯑꯩꯈꯣꯏ ꯉꯁꯤꯗꯒꯤ ꯄ꯭ꯔꯥꯏꯁ ꯑꯦꯛꯁꯟꯒꯤ ꯑꯣꯟꯂꯥꯏꯟ ꯀ꯭ꯂꯥꯁꯁꯦ ꯁ꯭ꯇꯥꯔꯠ ꯇꯧꯔꯁꯤꯀꯣ꯫ ꯑꯗꯣ ꯉꯁꯤꯒꯤ ꯑꯩꯈꯣꯏꯅ ꯇꯧꯒꯗꯕ ꯇꯣꯄꯤꯛꯁꯤ ꯀꯣ, ꯇꯥꯏꯞ ꯑꯣꯐ ꯆꯥꯔꯠ, ꯆꯥꯔꯠꯀꯤ ꯇꯥꯏꯞꯁꯤꯗꯤ ꯑꯩꯈꯣꯏ ꯑꯌꯥꯝꯕꯅ ꯑꯗꯨꯝ ꯈꯪꯉꯤ ꯀꯣ꯫ ꯃꯥꯔꯀꯦꯠꯀꯤ ꯇ꯭ꯔꯦꯟ ꯑꯦꯟ ꯁ꯭ꯇ꯭ꯔꯛꯆꯔ ꯀꯣ, ꯑꯗꯨꯒ support and resistance, demand and supply zone ꯍꯥꯏꯔꯤꯕꯁꯤꯡꯁꯦ ꯑꯩꯈꯣꯏ ꯍꯥꯟꯅ ꯌꯥꯝꯅ ꯑꯩꯈꯣꯏ ꯃꯣꯁ ꯑꯩꯈꯣꯏ ꯈ꯭ꯋꯥꯏꯗꯒꯤ ꯍꯦꯟꯅ ꯏꯝꯄꯣꯔꯇꯦꯟ ꯑꯣꯏꯕ ꯑꯗꯨꯒꯨꯝꯕ ꯇꯣꯄꯤꯛꯅꯤꯀꯣ, ꯑꯩꯈꯣꯏꯅ ꯄ꯭ꯔꯥꯏꯁ ꯑꯦꯛꯁꯟ ꯍꯧꯔꯛꯄ ꯃꯇꯝꯗ ꯗꯔꯀꯥꯔ ꯑꯣꯏꯔꯤꯁꯦ꯫ ꯑꯩꯈꯣꯏꯅ ꯄ꯭ꯔꯥꯏꯁ ꯑꯦꯛꯁꯟ ꯍꯥꯏꯁꯦ ꯀꯗꯥꯏꯗꯒꯤ ꯍꯧꯔꯛꯀꯦ ꯀꯥꯟꯗ, ꯀꯦꯟꯗꯜꯁ꯭ꯇꯤꯛ ꯑꯦꯟ ꯆꯥꯔꯠꯇꯒꯤꯅꯦꯕ ꯍꯧꯔꯛꯏꯁꯦ ꯑꯗꯨꯝ ꯀꯣ꯫ ꯑꯗꯨꯅ ꯑꯩꯈꯣꯏ ꯑꯍꯥꯟꯕꯗ ꯃꯥꯔꯀꯦꯠꯀꯤ ꯇ꯭ꯔꯦꯟ ꯑꯗꯨꯒ ꯃꯥꯔꯀꯦꯠꯀꯤ ꯁ꯭ꯇ꯭ꯔꯛꯆꯔ ꯀꯣ, ꯅꯠꯇ꯭ꯔꯒ ꯑꯩꯈꯣꯏꯒꯤ ꯁꯄꯣꯔꯠ ꯑꯦꯟ ꯔꯦꯖꯤꯁꯇꯦꯟꯁ ꯂꯩꯔꯤ, ꯗꯤꯃꯥꯟ ꯑꯦꯟ ꯁꯄ꯭ꯂꯥꯏ ꯖꯣꯟ ꯀꯣ, ꯍꯥꯏꯔꯤꯕ ꯀꯩꯅꯣꯁꯤꯡꯁꯦ ꯈꯪꯃꯤꯟꯅꯁꯤ꯫ ꯑꯗꯨ ꯈꯪꯉꯕ ꯃꯇꯨꯡꯗ ꯗꯤꯃꯥꯟ ꯑꯦꯟ ꯁꯄ꯭ꯂꯥꯏ ꯖꯣꯟꯁꯤ ꯃꯥꯒꯤ ꯀ꯭ꯋꯥꯂꯤꯇꯤ ꯆꯦꯛ ꯇꯧꯕ ꯌꯥꯏ ꯀꯣ꯫ ꯍꯥꯏꯔꯤꯕ ꯗꯤꯃꯥꯟ ꯖꯣꯟ ꯅꯠꯇ꯭ꯔꯒ ꯁꯄ꯭ꯂꯥꯏ ꯖꯣꯟꯁꯤ ꯃꯥꯒꯤ ꯀ꯭ꯋꯥꯂꯤꯇꯤꯁꯦ ꯀꯌꯥꯝ ꯍꯥꯏ ꯑꯣꯏꯕꯅꯣ, ꯅꯠꯇ꯭ꯔꯒꯅ ꯗꯤꯃꯥꯟ ꯖꯣꯟꯅꯤ, ꯁꯄ꯭ꯂꯥꯏ ꯖꯣꯟꯅꯤ ꯍꯥꯏꯔꯒꯁꯨ ꯑꯃꯨꯛꯇꯪ ꯇꯥꯔꯒꯦꯠ, ꯍꯥꯏꯗꯤ ꯍꯥꯏꯐꯦꯠꯇꯪ ꯐꯣꯔꯁꯇ ꯇꯧꯔꯛꯄꯗ ꯀꯥꯏꯔꯒ ꯆꯠꯈꯤꯕ ꯑꯗꯨꯒꯨꯝꯕ ꯃꯐꯝ ꯑꯣꯏꯒꯗ꯭ꯔꯥ ꯀꯣ, ꯁꯤꯒꯨꯝꯕ꯫ ꯑꯗꯩꯗꯤ ꯗꯤꯃꯥꯟ ꯑꯦꯟ ꯁꯄ꯭ꯂꯥꯏ ꯖꯣꯟꯁꯤꯒꯤ ꯑꯃꯨꯛ ꯃꯅꯨꯡꯗ ꯑꯩꯈꯣꯏꯅ ꯂꯥꯛꯏꯁꯦ, ꯑꯩꯈꯣꯏ identifying wholesale price and retail price area ꯀꯣ, ꯁꯤꯁꯨ ꯂꯩꯔꯤ, ꯕꯤꯗ ꯑꯦꯟ ꯑꯣꯐꯔ ꯄ꯭ꯔꯥꯏꯁ ꯂꯩꯔꯤꯀꯣ꯫ ꯍꯥꯏꯔꯤꯕꯁꯤꯡꯁꯦ ꯑꯩꯈꯣꯏ ꯉꯁꯤ ꯁꯟꯗꯦꯁꯨ ꯑꯣꯏ ꯃꯌꯥꯝ, ꯑꯗꯨꯒ ꯑꯩꯈꯣꯏ ꯉꯁꯤ ꯅꯪꯕ ꯃꯈꯩ ꯄꯨꯟꯅ ꯌꯦꯡꯃꯤꯟꯅꯁꯤꯀꯣ꯫ ꯑꯗꯨꯒ ꯑꯃꯨꯛ ꯍꯌꯦꯡꯁꯨ ꯑꯃꯨꯛ ꯑꯗꯨꯝ ꯃꯈꯥ ꯀꯟꯇꯤꯅ꯭ꯌꯨ ꯇꯧꯁꯤ꯫ ꯍꯌꯦꯡꯁꯦ ꯁꯟꯗꯦ ꯑꯣꯏꯕꯁꯤꯗ ꯑꯩꯈꯣꯏ ꯌꯦꯡꯁꯤ, ꯃꯈꯥ ꯀꯟꯇꯤꯅ꯭ꯌꯨ ꯇꯧꯕ ꯌꯥꯗꯦ, ꯑꯗꯨꯝ ꯇꯧꯃꯤꯟꯅꯁꯤꯀꯣ꯫ ꯑꯣꯀꯦ, ꯍꯧꯖꯤꯛ ꯆꯥꯔꯠꯁꯦ ꯅꯤꯐꯇꯤ 50 ꯀꯣ, ꯑꯩ ꯑꯇꯣꯞꯄ ꯆꯥꯔꯠ ꯑꯃ ꯂꯧꯁꯤ꯫ ꯅꯤꯐꯇꯤ 50 ꯑꯗꯨꯝ ꯂꯧꯔꯁꯨ ꯌꯥꯏꯀꯣ꯫ ꯅꯤꯐꯇꯤ ꯕꯦꯡꯒꯨꯝꯕ ꯂꯧꯒꯦ꯫ ꯀꯩꯅꯣ ꯅꯤꯐꯇꯤ ꯕꯦꯡ ꯊꯣꯛꯂꯛꯇꯣꯏꯁꯦ? ꯅꯤꯐꯇꯤ 50, ꯅꯤꯐꯇꯤ 50꯫ ꯅꯤꯐꯇꯤ ꯕꯦꯡꯛ, BANK, bank Nifty. ꯀꯩꯅꯣ, ꯕꯦꯡꯛ ꯅꯤꯐꯇꯤ, ꯅꯤꯐꯇꯤ ꯕꯦꯡꯛ ꯀꯗꯥꯏꯗ ꯆꯠꯈ꯭ꯔꯒꯦ? BSE, okay. Anyway, ꯑꯗꯨꯃꯥꯏꯅ ꯂꯧꯈꯤꯁꯦ꯫ ICICI, ICICI bank ꯂꯧꯔꯁꯤ꯫ ꯑꯩꯈꯣꯏꯅ ꯐꯥꯔꯁ ꯋꯥꯟꯗ ꯁꯨꯝ ꯆꯥꯎꯔꯥꯛꯄ ꯑꯃ ꯔꯤꯚꯤꯖꯟ ꯇꯧꯃꯤꯟꯅꯁꯦ꯫ ꯁꯤꯗ ꯂꯩꯔꯤꯁꯤꯡꯁꯦ ꯑꯩꯈꯣꯏꯅ ꯀꯦꯟꯗꯜ ꯁ꯭ꯇꯤꯛ ꯍꯥꯏꯔ ꯈꯪꯅꯩ, ꯅꯠꯇ꯭ꯔꯥ? ꯀꯦꯟꯗꯜ ꯁ꯭ꯇꯤꯛ ꯉꯥꯛꯇꯅꯤ꯫ ꯍꯥꯏꯔꯤꯕ ꯀꯦꯟꯗꯜ ꯁ꯭ꯇꯤꯛꯁꯤꯡꯁꯦ ꯀꯃꯥꯏꯅ ꯇꯧꯔꯒ ꯐꯣꯝ ꯇꯧꯔꯛꯏꯅꯣ ꯍꯥꯏꯕꯒꯤ ꯑꯃꯁꯨ ꯂꯩꯔꯤ ꯀꯣ꯫ ꯀꯦꯟꯗꯜ ꯁ꯭ꯇꯤꯛꯀꯤ ꯗꯤꯐꯔꯦꯟ ꯀꯩꯅꯣꯁꯤꯁꯨ ꯂꯩꯔꯤ ꯑꯩꯈꯣꯏꯒꯤ ꯁ꯭ꯇ꯭ꯔꯛꯆꯔ ꯀꯣ꯫ ꯍꯥꯏꯗꯤ ꯑꯩꯈꯣꯏ ꯀꯦꯟꯗꯜ ꯁ꯭ꯇꯤꯛ ꯑꯃ ꯍꯥꯏꯕꯁꯦ ꯑꯞꯄꯔ ꯁꯦꯗꯣ ꯌꯥꯎꯕ, ꯂꯣꯋꯔ ꯁꯦꯗꯣ ꯌꯥꯎꯗꯕ ꯀꯦꯟꯗꯜꯁꯨ ꯌꯥꯎꯔꯤ ꯀꯣ꯫ ꯂꯣꯋꯔ ꯁꯦꯗꯣꯅ ꯁꯥꯡꯉꯒ ꯕꯣꯗꯤꯁꯦ ꯌꯥꯝꯅ ꯄꯤꯛꯅ ꯌꯥꯎꯕꯁꯨ ꯌꯥꯎꯔꯤ, ꯅꯠꯇ꯭ꯔꯥ? ꯑꯞꯄꯔ ꯁꯦꯗꯣꯁꯨ ꯌꯥꯎꯕ, ꯂꯣꯋꯔ ꯁꯦꯗꯣꯁꯨ ꯑꯅꯤꯃꯛ ꯌꯥꯎꯕꯁꯨ ꯌꯥꯎꯔꯤ, ꯑꯗꯨꯒ ꯒ꯭ꯔꯤꯟ ꯀꯂꯔ, ꯔꯦꯗ ꯀꯂꯔꯁꯨ ꯃꯌꯥꯝ ꯑꯃꯁꯨ ꯂꯩꯔꯤ꯫ ꯍꯥꯏꯔꯤꯕ ꯑꯩꯈꯣꯏꯒꯤ ꯀꯦꯟꯗꯜꯁꯤꯡꯁꯦ ꯀꯃꯥꯏꯅ ꯐꯣꯝ ꯇꯧꯔꯛꯈꯤꯕꯅꯣ, ꯑꯗꯨꯒ ꯍꯥꯏꯗꯤ ꯃꯥꯒꯤ ꯀꯩꯅꯣꯁꯦ, ꯑꯩꯈꯣꯏꯒꯤ ꯀꯩꯅꯣꯁꯤꯗ ꯑꯩꯈꯣꯏꯅ ꯌꯦꯡꯕ ꯁꯨꯝ ꯌꯥꯏꯁꯦ꯫ ꯑꯩꯈꯣꯏꯒꯤ ꯀꯦꯟꯗꯜꯁꯤꯡꯁꯤꯗ ꯂꯥꯛꯏꯁꯦ ꯀꯣ, ꯀꯦꯟꯗꯜꯁꯦ ꯀꯃꯥꯏꯅ ꯐꯣꯝ ꯇꯧꯔꯛꯏꯅꯣ ꯀꯣ, ꯑꯗꯨꯒ ꯑꯩꯈꯣꯏꯒꯤ ꯆꯥꯔꯠ ꯍꯥꯏꯕ ꯑꯃꯁꯨ ꯂꯩꯔꯤ꯫ ꯆꯥꯔꯠ ꯍꯥꯏꯁꯤꯅ ꯀꯔꯤꯅꯣ, ꯅꯠꯇ꯭ꯔꯥ? ꯆꯥꯔꯠ ꯍꯥꯏꯔꯒꯗꯤ ꯑꯩꯈꯣꯏꯒꯤ ꯆꯥꯔꯠꯇ ꯇꯥꯏꯞ ꯃꯌꯥꯝ ꯑꯃ ꯂꯩ꯫ ꯆꯥꯔꯠ ꯇꯥꯏꯞ ꯃꯌꯥꯝ ꯃꯔꯛꯁꯤꯗ ꯀꯦꯟꯗꯜ ꯁ꯭ꯇꯤꯛꯀꯤ ꯆꯥꯔꯠ ꯍꯥꯏꯕ ꯑꯃ ꯂꯩꯔꯤ, ꯑꯩꯈꯣꯏ ꯃꯌꯥꯝꯅ ꯈ꯭ꯋꯥꯏꯗꯒꯤ ꯍꯦꯟꯅ ꯄꯥꯝꯅ ꯁꯤꯖꯤꯟꯅꯕꯀꯣ꯫ ꯍꯥꯏꯔꯤꯕꯁꯤꯒꯤ ꯀꯦꯟꯗꯜ ꯁ꯭ꯇꯤꯛꯀꯤ ꯆꯥꯔꯠꯁꯦ, ꯁꯤ ꯍꯧꯖꯤꯛ ꯍꯧꯖꯤꯛ ꯑꯩꯈꯣꯏꯅ ꯁꯤꯗ ꯌꯦꯡꯉꯤꯕ ꯆꯥꯔꯠꯁꯤꯅꯤ꯫ ꯆꯥꯔꯠꯁꯤꯅ ꯑꯩꯈꯣꯏꯗ ꯀꯔꯤ ꯔꯤꯄ꯭ꯔꯖꯦꯟ ꯇꯧꯕꯤꯔꯤꯅꯣ? ꯆꯥꯔꯠꯁꯤꯅ ꯑꯩꯈꯣꯏꯗ ꯀꯥꯟꯅꯕ ꯄꯤꯔꯤꯁꯦ ꯀꯔꯤꯅꯣ ꯍꯥꯏꯔꯒꯗꯤ, ꯑꯩꯈꯣꯏ ꯁ꯭ꯇꯣꯛ ꯃꯥꯔꯀꯦꯠꯀꯤ ꯃꯅꯨꯡꯗ ꯆꯪꯁꯤꯜꯂꯒ ꯀꯣ, ꯃꯥꯔꯀꯦꯠꯇ ꯑꯩꯈꯣꯏꯅ ꯄꯣꯠ ꯂꯩꯕ ꯑꯣꯔ ꯌꯣꯟꯕ ꯇꯧꯔꯛꯄ ꯃꯇꯝꯗ, ꯅꯠꯇ꯭ꯔꯥ? ꯀꯅꯥꯅ ꯀꯌꯥꯝ ꯂꯩꯔꯤꯕ, ꯑꯗꯨꯗꯤ ꯀꯅꯥꯅ ꯀꯌꯥꯝ ꯌꯣꯜꯂꯤꯕ ꯍꯥꯏꯕꯗꯨ ꯈꯪꯕ ꯉꯝꯃꯨꯗ꯭ꯔꯒꯁꯨ, ꯄꯨꯂꯞꯅ ꯑꯄꯨꯟꯕꯒꯤ ꯑꯣꯏꯅ ꯂꯩꯒꯦ ꯍꯥꯏꯕꯅ ꯌꯥꯝꯃꯤꯕ꯭ꯔꯥ ꯅꯠꯇ꯭ꯔꯒꯅ ꯌꯣꯟꯒꯦ ꯍꯥꯏꯕꯅ ꯌꯥꯝꯃꯤꯕ꯭ꯔꯥ ꯍꯥꯏꯁꯦ ꯑꯩꯈꯣꯏ ꯈꯪꯕ ꯃꯊꯧ ꯇꯥꯏ ꯀꯣ꯫ ꯂꯩꯒꯦ ꯍꯥꯏꯕꯅ ꯌꯥꯝꯃꯒꯗꯤ ꯑꯩꯈꯣꯏ ꯕꯌꯥꯔ ꯑꯣꯏꯅ ꯑꯦꯟꯇ꯭ꯔꯤ ꯇꯧꯕ ꯌꯥꯏ, ꯌꯣꯟꯒꯦ ꯍꯥꯏꯕꯅ ꯌꯥꯝꯃꯒꯅ ꯑꯩꯈꯣꯏ ꯁꯦꯂꯔ ꯑꯣꯏꯅ ꯑꯦꯟꯇ꯭ꯔꯤ ꯇꯧꯕ ꯌꯥꯏ ꯀꯣ꯫ ꯑꯩꯈꯣꯏ ꯕꯌꯥꯔ ꯑꯣꯏꯅ ꯑꯦꯟꯇ꯭ꯔꯤ ꯇꯧꯒꯗ꯭ꯔꯥ, ꯁꯦꯂꯔ ꯑꯣꯏꯅ ꯑꯦꯟꯇ꯭ꯔꯤ ꯇꯧꯒꯗ꯭ꯔꯥ ꯍꯥꯏꯕꯒꯤ ꯁꯤꯒꯨꯝꯕ ꯗꯤꯁꯤꯖꯟ ꯑꯃ ꯂꯧꯅꯕ ꯍꯣꯠꯅꯔꯛꯄ ꯃꯇꯝꯗ, ꯃꯥꯔꯀꯦꯠꯇ ꯂꯥꯛꯏꯁꯤꯡꯁꯦ ꯕꯌꯥꯔ ꯗꯤꯃꯥꯟꯅ ꯌꯥꯝꯃꯤꯕ꯭ꯔꯥ, ꯁꯄ꯭ꯂꯥꯏꯅ ꯌꯥꯝꯃꯤꯕ꯭ꯔꯥ ꯍꯥꯏꯁꯦ ꯈꯪꯕ ꯃꯊꯧ ꯇꯥꯏꯕ꯫ ꯗꯤꯃꯥꯟꯅ ꯌꯥꯝꯕ ꯃꯤꯟꯁ ꯂꯩꯒꯦ ꯍꯥꯏꯕ ꯃꯤ ꯌꯥꯝꯃꯛꯄꯅꯦꯕ꯫ ꯁꯄ꯭ꯂꯥꯏꯅ ꯌꯥꯝꯕ ꯃꯤꯟꯁ ꯌꯣꯟꯒꯦ ꯍꯥꯏꯕ ꯃꯤ ꯌꯥꯝꯃꯛꯄꯅꯦꯕ ꯀꯣ꯫ ꯑꯗꯨꯗꯤ ꯑꯩꯈꯣꯏ ꯗꯤꯃꯥꯟꯅ ꯍꯦꯜꯂꯤꯕ꯭ꯔꯥ ꯁꯄ꯭ꯂꯥꯏꯅ ꯍꯦꯜꯂꯤꯕ꯭ꯔꯥ ꯍꯥꯏꯕꯁꯦ ꯈꯪꯅꯤꯡꯉꯛꯄ ꯃꯇꯝꯁꯤꯗ ꯑꯩꯈꯣꯏ NSEꯒꯤ ꯅꯠꯇ꯭ꯔꯒ BSEꯒꯤ ꯃꯅꯨꯡꯗ ꯂꯩꯔꯤꯕ ꯌꯣꯜꯂꯤꯕ ꯃꯌꯥꯝꯁꯦ ꯑꯩꯈꯣꯏ ꯀꯃꯥꯏꯅ ꯈꯪꯉꯨꯒꯅꯤ? ꯅꯠꯇ꯭ꯔꯥ? ꯑꯩ ꯑꯩꯒꯤ ꯌꯨꯝꯗ ꯐꯝꯃꯒ ꯇ꯭ꯔꯦꯗ ꯇꯧꯔꯤꯅꯤ, ꯑꯩꯒꯤ ꯑꯣꯐꯤꯁꯇ ꯐꯝꯃꯒ ꯑꯩ ꯇ꯭ꯔꯦꯗ ꯇꯧꯔꯤꯅꯤ, ꯑꯩ ꯀꯃꯥꯏꯅ ꯈꯪꯗꯣꯏꯅꯣ ꯀꯣ? ꯍꯥꯏꯔꯤꯕ ꯀꯟꯗꯤꯁꯟꯁꯤꯗ ꯑꯩꯈꯣꯏꯒꯤ ꯆꯥꯔꯠꯁꯦ ꯊꯣꯛꯂꯛꯑꯦꯀꯣ꯫ ꯑꯗꯨꯅ ꯆꯥꯔꯠꯁꯤꯅ ꯑꯩꯈꯣꯏꯗ ꯗꯤꯁꯄ꯭ꯂꯦ ꯇꯧꯕꯤꯔꯤꯁꯦ ꯀꯩꯅꯣ ꯍꯥꯏꯀꯥꯟꯗ, ꯆꯥꯔꯠꯁꯤꯅ ꯑꯩꯈꯣꯏꯗ ꯗꯤꯁꯄ꯭ꯂꯦ ꯇꯧꯔꯤꯁꯦ ꯑꯩꯈꯣꯏꯒꯤ ꯄ꯭ꯔꯥꯏꯁꯀꯤ ꯃꯨꯞꯃꯦꯟꯁꯦ, ꯄ꯭ꯔꯥꯏꯁꯀꯤ ꯃꯨꯞꯃꯦꯟꯁꯦ ꯑꯞꯇ ꯆꯠꯂꯤ, ꯄ꯭ꯔꯥꯏꯁꯀꯤ ꯃꯨꯞꯃꯦꯟꯁꯦ ꯗꯥꯎꯟꯗ ꯆꯠꯂꯤ ꯍꯥꯏꯕ ꯑꯗꯨꯒꯨꯝꯕ ꯀꯩꯅꯣꯁꯦ ꯃꯥꯅ ꯒ꯭ꯔꯥꯐꯤꯀꯦꯂꯤ ꯑꯣꯏꯅ ꯑꯩꯈꯣꯏꯗ ꯔꯤꯄ꯭ꯔꯖꯦꯟ ꯇꯧꯕꯤꯔꯛꯑꯦ꯫ ꯌꯥꯏꯀꯣ ꯃꯌꯥꯝ? ꯑꯗꯨꯅ ꯃꯥꯒꯤ ꯆꯥꯔꯠꯀꯤ ꯇꯥꯏꯞꯁꯤꯗ ꯑꯩꯈꯣꯏ ꯁꯤꯗ ꯂꯥꯏꯟ ꯆꯥꯔꯠ ꯂꯩꯔꯤꯀꯣ, ꯂꯥꯏꯟ ꯆꯥꯔꯠ ꯀꯣ꯫ ꯃꯊꯛꯂꯣꯝꯗ ꯀꯥꯈꯠꯂꯛꯏꯁꯦ ꯀꯩꯅꯣ? ꯃꯊꯛꯂꯣꯝꯗ ꯀꯥꯈꯠꯂꯛꯏꯁꯦ ꯃꯥꯔꯀꯦꯠꯁꯦ ꯍꯥꯏꯒꯠꯂꯛꯏ ꯍꯥꯏꯅꯤ, ꯃꯈꯥꯔꯣꯝꯗ ꯀꯨꯝꯊꯔꯛꯏꯁꯤꯅ ꯃꯥꯔꯀꯦꯠ ꯍꯥꯏꯊꯔꯛꯄ ꯃꯤꯟꯁ ꯃꯃꯜ ꯍꯣꯡꯊꯔꯛꯑꯦ ꯍꯥꯏꯅꯤ꯫ ꯆꯥꯔꯠꯅ ꯁꯤꯗ ꯀꯥꯈꯠꯂꯛꯏꯁꯤꯅ ꯃꯃꯜꯁꯦ ꯍꯦꯟꯒꯠꯂꯛꯑꯦ ꯍꯥꯏꯅꯤ꯫ ꯁꯨꯃꯥꯏꯅ ꯇꯧꯔꯒ ꯑꯩꯈꯣꯏꯅ ꯆꯥꯔꯠ ꯇꯥꯏꯞ ꯃꯌꯥꯝ ꯑꯃ ꯂꯩ ꯁꯤꯗꯀꯣ, bar chart, candlestick, hollow candle, columns, line chart, area base ꯍꯥꯏꯅ ꯍꯥꯏ ꯂꯩꯔꯤꯕ ꯃꯌꯥꯝꯁꯦ, ꯍꯩꯀꯟꯅꯁꯤ ꯀꯥꯏꯅ ꯃꯌꯥꯝ ꯂꯩꯔꯤꯁꯤꯡꯁꯦ꯫ ꯍꯥꯏꯔꯤꯕ ꯆꯥꯔꯠꯁꯤꯡꯗꯒꯤ ꯑꯩꯈꯣꯏꯅ ꯈ꯭ꯋꯥꯏꯗꯒꯤ ꯃꯌꯥꯝꯅ ꯄꯥꯝꯅ ꯁꯤꯖꯤꯟꯅꯔꯤꯁꯦ ꯀꯔꯝꯕꯅꯣ ꯍꯥꯏ ꯀꯥꯟꯗ ꯀꯦꯟꯗꯜꯁꯤꯅꯦ ꯀꯣ꯫ ꯀꯦꯟꯗꯜꯁ꯭ꯇꯤꯛ ꯆꯥꯔꯠꯁꯤꯅ ꯑꯩꯈꯣꯏ ꯈ꯭ꯋꯥꯏꯗꯒꯤ ꯍꯦꯟꯅ ꯃꯌꯥꯝꯅ ꯄꯥꯝꯅ ꯁꯤꯖꯤꯟꯅꯩꯀꯣ꯫ ꯑꯩꯒꯤ ꯁ꯭ꯇ꯭ꯔꯤꯃꯤꯡꯁꯦ ꯆꯠꯂꯤꯕ꯭ꯔꯥ ꯆꯠꯇꯕ꯭ꯔꯥ ꯑꯩꯁꯨ ꯈꯪꯗ꯭ꯔꯦ꯫ ꯍꯟꯗꯛꯁꯦ ꯅꯦꯠꯁꯦ ꯌꯥꯝ ꯅꯨꯡꯉꯥꯏꯇꯕ ꯑꯃꯁꯨ ꯇꯧꯕ꯫ ꯑꯗꯨ ꯑꯣꯀꯦ꯫ ꯃꯌꯥꯝ ꯁ꯭ꯇ꯭ꯔꯤꯃꯤꯡꯁꯦ ꯐꯖꯅ ꯂꯥꯛꯏꯕ꯭ꯔꯥ ꯂꯥꯛꯇꯕ꯭ꯔꯥ ꯀꯃꯦꯟꯇ ꯑꯃꯨꯛꯇ ꯍꯥꯏꯕꯤꯔꯛꯎꯀꯣ꯫ ꯑꯗꯣ ꯉꯁꯥꯏꯒꯤ ꯍꯥꯏꯔꯤꯕꯁꯤꯒꯤ ꯆꯥꯔꯠꯁꯦ, ꯁꯤꯁꯤꯅꯤ ꯑꯩꯈꯣꯏꯅ ꯃꯦꯟ ꯑꯣꯏꯅ ꯔꯤꯗ ꯇꯧꯕ ꯉꯝꯅꯅꯕ ꯍꯣꯠꯅꯔꯛꯇꯣꯏꯁꯦ꯫ ꯆꯥꯔꯠꯁꯦ ꯑꯩꯈꯣꯏꯅ ꯀꯃꯥꯏꯅ ꯔꯤꯗ ꯇꯧꯗꯣꯏꯅꯣ, ꯀꯦꯟꯗꯜ ꯑꯃꯃꯝ ꯈꯛꯇꯪ ꯑꯩꯈꯣꯏꯅ ꯀꯔꯝꯕ ꯃꯑꯣꯡꯗ ꯔꯤꯗ ꯇꯧꯗꯣꯏꯅꯣ ꯍꯥꯏꯕꯁꯤꯅꯦꯕ ꯀꯣ꯫ ꯑꯗꯣ ꯍꯥꯏꯔꯤꯕ ꯀꯦꯟꯗꯜꯁꯤꯡꯁꯤꯗ ꯑꯩꯈꯣꯏꯅ ꯌꯦꯡꯕ ꯌꯥꯏꯁꯦ ꯀꯩꯅꯣ ꯍꯥꯏꯔꯒꯗꯤ, ꯉꯁꯥꯏꯅ ꯁꯤꯗ ꯀꯩꯅꯣꯝ ꯑꯣꯄꯟ ꯇꯧꯒꯦ ꯇꯧꯔꯝꯃꯦ, ꯇꯧꯔꯝꯗ꯭ꯔꯦꯀꯣ꯫ ꯐꯥꯔꯁꯇ ꯑꯩꯈꯣꯏ ꯁꯤ ꯀꯦꯟꯗꯜ ꯑꯃꯁꯦ ꯀꯃꯥꯏꯅ ꯐꯣꯔꯝ ꯇꯧꯔꯛꯏꯅꯣ ꯍꯥꯟꯅ ꯌꯦꯡꯁꯤꯀꯣ꯫ ꯍꯟꯗꯛꯁꯦ ꯂꯣꯛ ꯈꯔ, ꯂꯣꯛ ꯊꯨꯡꯉꯨꯕꯗꯒꯤ ꯍꯛꯆꯥꯡꯁꯦ ꯂꯣꯛ ꯏꯆꯦꯟ ꯆꯦꯜꯂ ꯂꯩꯔꯦ꯫ ꯁꯤ ꯀꯦꯟꯗꯜ ꯑꯃꯁꯦ ꯀꯃꯥꯏꯅ ꯇꯧ ꯐꯣꯔꯝ ꯇꯧꯔꯛꯏꯅꯣ ꯀꯣ? ꯁꯄꯣꯁ ꯍꯧꯖꯤꯛ ꯑꯩꯅ ꯁꯤꯗ ꯂꯩꯁꯦ 5 ꯃꯤꯅꯠꯁꯀꯤ ꯇꯥꯏꯝ ꯐ꯭ꯔꯦꯝꯅꯤ ꯍꯥꯏꯔꯦ꯫ ꯇꯥꯏꯝ ꯐ꯭ꯔꯦꯝꯁꯨ ꯃꯌꯥꯝ ꯂꯣꯏꯅ ꯈꯪꯅꯔꯦ ꯂꯧꯋꯤꯀꯣ꯫ ꯇꯥꯏꯝ ꯐ꯭ꯔꯦꯝꯁꯦ ꯀꯩꯅꯣꯅꯤ, ꯑꯩꯈꯣꯏꯒꯤ ꯁꯤꯗ ꯂꯩꯔꯤꯕ ꯀꯦꯟꯗꯜ ꯑꯃꯃꯝꯁꯦ ꯑꯩꯈꯣꯏꯅ ꯀꯦꯟꯗꯜ ꯁ꯭ꯇꯤꯛ ꯍꯥꯏꯅ ꯈꯪꯅꯔꯤꯕ ꯔꯦꯗ ꯀꯂꯔꯒꯤ, ꯑꯗꯩꯗꯤ ꯒ꯭ꯔꯤꯟ ꯀꯂꯔꯒꯤ ꯂꯩꯔꯤꯕ ꯀꯩꯅꯣꯁꯤꯡꯁꯦ, ꯀꯦꯟꯗꯜ ꯁ꯭ꯇꯤꯛ ꯑꯃꯃꯝꯁꯦ, ꯁꯤ ꯀꯦꯟꯗꯜ ꯁ꯭ꯇꯤꯛ ꯑꯃꯃꯝ ꯀꯧꯋꯦꯀꯣ ꯃꯌꯥꯝ꯫ ꯍꯥꯏꯔꯤꯕꯁꯤꯒꯤ ꯀꯦꯟꯗꯜ ꯁ꯭ꯇꯤꯛ ꯑꯃꯃꯝꯁꯦ ꯑꯩꯈꯣꯏ ꯀꯣ, ꯇꯣꯉꯥꯟ ꯇꯣꯉꯥꯟꯅ ꯃꯥꯒꯤ ꯃꯑꯣꯡꯁꯦ ꯂꯣꯏꯅ ꯈꯪꯅꯕ ꯍꯣꯠꯅꯔꯛꯄ ꯃꯇꯝꯗ, ꯀꯦꯟꯗꯜ ꯑꯃꯅ ꯐꯣꯝ ꯇꯧꯔꯛꯄꯁꯦ ꯃꯥꯒꯤ ꯇꯥꯏꯝ ꯐ꯭ꯔꯦꯝ ꯑꯃꯒꯤ ꯃꯅꯨꯡꯗ ꯐꯣꯝ ꯇꯧꯕꯅꯦꯕ꯫ ꯍꯥꯏꯔꯤꯕ ꯇꯥꯏꯝ ꯐ꯭ꯔꯦꯝꯁꯦ ꯁꯤꯁꯤꯅꯦꯕ ꯑꯩꯈꯣꯏꯅ ꯌꯦꯡꯉꯛꯏꯁꯦꯀꯣ꯫ ꯁꯤꯒꯤ ꯇꯥꯏꯝ ꯐ꯭ꯔꯦꯝꯁꯦ ꯑꯩꯈꯣꯏꯅ 5 ꯃꯤꯅꯠꯁꯀꯤ ꯇꯥꯏꯝ ꯐ꯭ꯔꯦꯝꯗ ꯀꯦꯟꯗꯜ ꯐꯣꯝ ꯇꯧꯕ ꯌꯥꯏ, 10 ꯃꯤꯅꯠꯁꯀꯤ ꯇꯥꯏꯝ ꯐ꯭ꯔꯦꯝꯗ ꯐꯣꯝ ꯇꯧꯍꯟꯕ ꯌꯥꯏ ꯀꯣ꯫ ꯑꯗꯩꯗꯤ ꯑꯩꯈꯣꯏꯒꯤ ꯑꯗꯨꯝ ꯀꯣ, ꯅꯪꯒꯤ ꯑꯄꯥꯝꯕ ꯇꯥꯏꯝ ꯐ꯭ꯔꯦꯝꯗꯨꯒꯤ ꯃꯇꯨꯡ ꯏꯟꯅ꯫ ꯇꯥꯏꯝ ꯐ꯭ꯔꯦꯝꯁꯦ ꯑꯩꯈꯣꯏ ꯁꯤꯗꯩ ꯀꯗꯥꯏꯗ ꯁꯦꯂꯦꯛ ꯇꯧꯅꯤ ꯍꯥꯏ ꯀꯥꯟꯗ ꯁꯤꯗ ꯂꯩꯔꯤꯁꯤꯡꯁꯤꯅꯤꯀꯣ, 5 minutes, 10 minutes, 15 minutes, 25 minutes, 3 minutes꯫ ꯁꯤꯗꯒꯤ ꯑꯩꯅ ꯑꯄꯥꯝꯕ ꯑꯩꯒꯤ ꯇꯥꯏꯝ ꯐ꯭ꯔꯦꯝꯁꯦ ꯁꯦꯂꯦꯛ ꯇꯧꯔꯀꯥꯟꯗ ꯑꯩꯅ ꯁꯤꯗ ꯑꯩꯒꯤ ꯀꯦꯟꯗꯜꯒꯤ ꯁ꯭ꯇ꯭ꯔꯛꯆꯔꯁꯦ ꯆꯦꯟꯖ ꯇꯧꯕ ꯌꯥꯅꯤ꯫ ꯌꯥꯔꯦꯀꯣ ꯃꯌꯥꯝ? ꯇꯥꯏꯝ ꯐ꯭ꯔꯦꯝꯁꯦ ꯍꯧꯖꯤꯛ ꯑꯩꯈꯣꯏ ꯌꯦꯡꯁꯤ, ꯀꯦꯟꯗꯜ ꯑꯃ ꯀꯃꯥꯏꯅ ꯐꯣꯝ ꯇꯧꯔꯛꯀꯦ ꯍꯥꯏꯅꯀꯣ꯫ ꯁꯦ ꯃꯥꯔꯀꯦꯠꯁꯦ ꯁꯤꯗ ꯀꯥꯈꯠꯂꯛꯑꯦ ꯈꯜꯂꯁꯤ ꯁꯨꯃꯥꯏꯅ ꯀꯣ, ꯑꯥꯕꯨ ꯀꯥꯈꯠꯂꯨꯔꯦ ꯈꯜꯂꯁꯤ, ꯑꯃꯨꯛ ꯍꯥꯏꯊꯔꯦ ꯈꯜꯂꯁꯤ, ꯍꯥꯏꯊꯔꯒ ꯍꯥꯏꯊꯔꯒ ꯁ꯭ꯋꯥꯏꯗ ꯀ꯭ꯂꯣꯖꯤꯡ ꯄꯤꯔꯦ ꯈꯜꯂꯦ꯫ ꯁꯤꯗ ꯃꯥꯔꯀꯦꯠ ꯍꯧꯔꯛꯑꯦ ꯀꯣ꯫ ꯁꯤꯒꯤ ꯆꯠꯂꯤꯕ, ꯁꯤꯒꯤ ꯃꯥꯔꯀꯦꯠꯅ ꯆꯠꯂꯤꯕ ꯑꯩꯈꯣꯏꯒꯤ ꯄ꯭ꯔꯥꯏꯁꯅ ꯃꯨꯞꯃꯦꯟ ꯇꯧꯔꯀꯥꯟꯗ ꯆꯠꯂꯤꯕ ꯁꯤꯒꯤ ꯃꯥꯒꯤ ꯖꯔꯅꯤꯁꯦ 5 ꯃꯤꯅꯠꯁꯀꯤ ꯖꯔꯅꯤꯅꯦꯅ ꯈꯜꯂꯁꯦꯕ ꯀꯣ꯫ ꯁꯤꯗꯒꯤ 1 ꯃꯤꯅꯠꯁ ꯍꯧꯔꯒ ꯁꯤꯐꯥꯎ ꯌꯧꯕꯗ 5 ꯃꯤꯅꯠꯁꯅꯦꯕ ꯀꯣ꯫ ꯑꯗꯣ ꯁꯤꯒꯤ ꯆꯠꯂꯤꯕ ꯃꯥꯔꯀꯦꯠꯅ ꯃꯨꯞ ꯇꯧꯈ꯭ꯔꯤꯕ ꯄ꯭ꯔꯥꯏꯁꯀꯤ ꯖꯔꯅꯤꯁꯦ, ꯁꯤ ꯑꯩꯈꯣꯏꯅ ꯀꯦꯟꯗꯜ ꯑꯃꯗ ꯁꯣ ꯇꯧꯒꯦ ꯍꯥꯏꯔꯒꯗꯤ ꯁꯤ ꯀꯗꯥꯏꯗꯒꯤ ꯍꯧꯔꯛꯈꯤꯕꯅꯣ? ꯁꯤꯗꯒꯤ ꯍꯧꯔꯛꯑꯦ ꯁ꯭ꯇꯥꯔꯠ ꯀꯣ, ꯅꯠꯇ꯭ꯔꯥ? ꯑꯗꯨꯒ ꯀꯗꯥꯏꯗ ꯂꯣꯏꯁꯤꯟꯕꯅꯣ? ꯁꯤꯗ ꯂꯣꯏꯁꯤꯜꯂꯦꯕ꯫ ꯍꯥꯏꯔꯤꯕꯁꯤꯒꯤ ꯍꯧꯕꯗꯒꯤꯅ ꯂꯣꯏꯕ ꯐꯥꯎꯁꯦ, ꯁꯤꯃ ꯑꯩꯈꯣꯏꯅ ꯀꯦꯟꯗꯜꯁꯤꯒꯤ ꯕꯣꯗꯤ ꯍꯥꯏꯅ ꯂꯥꯛꯇꯣꯏꯅꯦꯕ ꯀꯣ꯫ ꯑꯗꯨꯒ ꯑꯃꯨꯛ ꯁꯤꯗꯗꯤ ꯂꯣꯏꯁꯤꯜꯂꯀꯥꯟꯗ ꯃꯊꯛꯇ ꯀꯥꯈꯠꯂꯨꯏ ꯅꯠꯇ꯭ꯔꯥ? ꯁꯤꯒꯤ ꯃꯊꯛ ꯂꯣꯝꯗ ꯀꯥꯈꯠꯂꯨꯕꯁꯤꯅ ꯑꯩꯈꯣꯏꯅ ꯁꯤꯅ ꯑꯞꯄꯔ ꯁꯦꯗꯣ ꯍꯥꯏꯅ ꯁꯨꯃꯥꯏꯅ ꯌꯥꯎꯔꯛꯇꯣꯏꯅꯦꯕ ꯀꯣ꯫ ꯑꯗꯨ ꯑꯣꯏꯇꯥꯔꯗꯤ ꯑꯩꯈꯣꯏꯅ ꯈꯪꯉꯤꯁꯦ ꯀꯩꯅꯣ? ꯀꯦꯟꯗꯜ ꯑꯃ ꯍꯥꯏꯁꯦ ꯑꯩꯈꯣꯏꯒꯤ ꯇꯥꯏꯝ ꯐ꯭ꯔꯦꯝ ꯑꯃꯒꯤ ꯃꯅꯨꯡꯗ, ꯑꯀꯛꯅꯕ ꯇꯥꯏꯝ ꯄꯦꯔꯤꯌꯗ ꯑꯃꯒꯤ ꯃꯅꯨꯡꯗ ꯉꯁꯥꯏꯒꯤ ꯃꯥꯔꯀꯦꯠꯀꯤ ꯄ꯭ꯔꯥꯏꯁꯀꯤ ꯑꯦꯛꯁꯟ ꯃꯌꯥꯝꯁꯤꯅ ꯃꯥꯔꯀꯦꯠꯀꯤ ꯃꯥꯒꯤ ꯃꯨꯞꯃꯦꯟꯁꯦ ꯄꯨꯔꯒ ꯆꯠꯂꯤꯕ ꯃꯥꯏꯀꯩ ꯃꯥꯏꯀꯩꯗꯣ, ꯑꯗꯨꯒꯤ ꯄꯨꯂꯞ, ꯍꯥꯏꯗꯤ 5 ꯃꯤꯅꯠꯁꯇꯨꯗ ꯃꯥꯒꯤ ꯍꯥꯏꯗ ꯀꯗꯥꯏ ꯌꯧꯔꯨꯕ, ꯂꯣꯗ ꯀꯗꯥꯏꯐꯥꯎ ꯆꯠꯂꯨꯕ, ꯀꯣ, ꯑꯣꯄꯟ ꯀꯗꯥꯏꯗ ꯇꯧꯕ, ꯑꯗꯨꯒ ꯀ꯭ꯂꯣꯖꯤꯡꯅ ꯀꯗꯥꯏꯗ ꯄꯤꯕ ꯍꯥꯏꯕ ꯃꯌꯥꯝꯗꯣ, ꯁꯤ ꯄꯨꯂꯞꯁꯦ ꯉꯁꯥꯏꯒꯤ 5 ꯃꯤꯅꯠꯁꯀꯤ ꯃꯥꯒꯤ ꯇꯥꯏꯝ ꯐ꯭ꯔꯦꯝꯁꯤꯒꯤ ꯃꯇꯨꯡ ꯏꯟꯅ ꯀꯦꯟꯗꯜꯁꯤꯅ ꯁꯣ ꯇꯧꯕꯅꯦꯕ, ꯔꯤꯄ꯭ꯔꯖꯦꯟ ꯇꯧꯕꯅꯦꯕ ꯀꯣ꯫ ꯑꯗꯣ ꯉꯁꯥꯏ ꯁꯤꯁꯦ 5 ꯃꯤꯅꯠꯁꯀꯤ ꯑꯣꯏꯕ ꯌꯥꯏ, 15 ꯃꯤꯅꯠꯁꯀꯤ ꯑꯣꯏꯕ ꯌꯥꯏ, 20 ꯃꯤꯅꯠꯁꯀꯤ ꯑꯣꯏꯕ ꯌꯥꯏ, 30 ꯃꯤꯅꯠꯁꯀꯤ ꯑꯣꯏꯕ ꯌꯥꯏꯀꯣ꯫ ꯑꯣꯏꯅꯤꯡꯕ ꯑꯣꯏꯁꯅꯨ, ꯃꯥꯒꯤ ꯑꯗꯨꯒꯤ ꯇꯥꯏꯝ ꯐ꯭ꯔꯦꯝꯗꯨꯒꯤ ꯃꯇꯨꯡ ꯏꯟꯅ ꯂꯥꯛꯏꯕ ꯃꯥꯔꯀꯦꯠꯀꯤ ꯃꯨꯞꯃꯦꯟꯗꯣ, ꯑꯗꯨꯒꯤ ꯀꯩꯅꯣꯁꯤꯗ ꯌꯦꯡꯉꯀꯥꯟꯗ ꯑꯩꯈꯣꯏꯅ ꯀꯦꯟꯗꯜ ꯑꯃꯃꯝ ꯑꯃꯃꯝ ꯐꯣꯝ ꯇꯧꯔꯛꯇꯣꯏꯅꯤꯀꯣ꯫ ꯑꯗꯣ ꯉꯁꯥꯏ ꯑꯩꯈꯣꯏꯅ ꯇꯥꯏꯝ ꯐ꯭ꯔꯦꯝ, ꯇꯥꯏꯝ ꯐ꯭ꯔꯦꯝ ꯍꯥꯏ ꯀꯥꯟꯗ ꯉꯁꯥꯏꯒꯤ ꯁꯤꯗ ꯑꯩꯈꯣꯏꯒꯤ ꯂꯥꯛꯏꯁꯦ ꯑꯩꯒꯤ ꯇꯥꯏꯝ ꯀꯣ, ꯁꯤ ꯑꯩ 5 ꯃꯤꯅꯠ ꯁꯦꯂꯦꯛ ꯇꯧꯔꯦ, ꯑꯩ ꯀꯦꯟꯗꯜꯒꯤ ꯐꯣꯝ ꯁꯤꯅꯦꯕ ꯂꯥꯛꯏꯁꯦ꯫ ꯁꯤꯒꯤ ꯀꯦꯟꯗꯜ ꯑꯃꯃꯝꯁꯦ ꯐꯣꯝ ꯇꯧꯕ ꯃꯇꯝꯗ ꯃꯤꯅꯤꯠ 5, ꯃꯤꯅꯤꯠ 5, 5, 5, 5 ꯆꯪꯉꯦ ꯍꯥꯏꯕꯅꯦꯕ꯫ ꯃꯤꯅꯤꯠ 5, 5ꯗ ꯀꯦꯟꯗꯜ ꯑꯃꯃꯝꯁꯦ ꯐꯣꯝ ꯇꯧꯔꯀꯥꯟꯗ ꯑꯩꯒꯤ ꯍꯧꯖꯤꯛ ꯍꯧꯖꯤꯛꯀꯤ ꯂꯩꯔꯤꯕ ꯉꯁꯤꯒꯤ ꯗꯦꯠ 5ꯀꯤ ꯃꯥꯔꯀꯦꯠꯀꯤ ꯀꯩꯅꯣꯁꯦ, ꯃꯥꯔꯀꯦꯠꯀꯤ ꯃꯥꯒꯤ ꯆꯠꯂꯤꯕ ꯃꯨꯞꯃꯦꯟꯁꯦ ꯀꯦꯟꯗꯜ ꯁ꯭ꯇꯤꯛꯀꯤ ꯆꯥꯔꯠ ꯄꯦꯇꯔꯟꯁꯤꯅ ꯑꯩꯈꯣꯏꯗ ꯁꯣ ꯇꯧꯕꯤꯔꯤꯅꯦꯕ꯫ ꯃꯥꯔꯀꯦꯠꯁꯦ ꯃꯊꯛꯇ ꯀꯥꯈꯠꯂꯤ, ꯃꯈꯥꯗ ꯍꯥꯏꯊꯔꯛꯏ, ꯀꯣ, ꯁꯥꯏꯠꯋꯦꯁꯇ ꯂꯩꯔꯤ, ꯈꯔ ꯀꯥꯈꯠꯂꯤ ꯍꯥꯏꯕ ꯁꯤꯒꯨꯝꯕ ꯃꯌꯥꯝ ꯑꯃ ꯁꯤꯗ ꯂꯥꯛꯑꯦꯕꯀꯣ꯫ ꯑꯣꯀꯦ, ꯁꯤꯗ ꯑꯩꯈꯣꯏꯅ ꯃꯥꯔꯀꯦꯠꯁꯦ ꯃꯊꯛꯇ ꯀꯥꯈꯠꯂꯤ, ꯃꯈꯥꯗ ꯍꯥꯏꯒꯠꯂꯤ, ꯁꯥꯏꯠꯋꯦꯁꯇ ꯂꯥꯛꯏ ꯍꯥꯏꯔꯤꯁꯤꯅ ꯑꯃꯨꯛ ꯀꯔꯤꯅꯣ ꯍꯥꯏꯔꯒꯗꯤ ꯑꯩꯈꯣꯏꯅ ꯃꯥꯔꯀꯦꯠꯀꯤ ꯁ꯭ꯇ꯭ꯔꯛꯆꯔ ꯍꯥꯏꯔꯛꯄꯗꯣ ꯉꯁꯥꯏ ꯑꯩꯈꯣꯏꯒꯤ ꯀꯩꯅꯣꯗ, ꯃꯥꯔꯀꯦꯠꯀꯤ ꯇ꯭ꯔꯦꯟ ꯑꯣꯔ ꯁ꯭ꯇ꯭ꯔꯛꯆꯔ ꯍꯥꯏꯕ ꯑꯃꯁꯨ ꯂꯩꯔꯤꯕ ꯀꯣ꯫ ꯃꯥꯔꯀꯦꯠꯀꯤ ꯇ꯭ꯔꯦꯟ ꯑꯣꯔ ꯁ꯭ꯇ꯭ꯔꯛꯆꯔ, ꯃꯥꯔꯀꯦꯠꯀꯤ ꯇ꯭ꯔꯦꯟꯁꯦ ꯀꯩꯅꯣ? ꯑꯞ ꯇ꯭ꯔꯦꯟ ꯍꯥꯏꯕ ꯑꯃ ꯂꯩ ꯀꯣ ꯃꯌꯥꯝ, ꯑꯗꯨꯒ ꯗꯥꯎꯟ ꯇ꯭ꯔꯦꯟ ꯍꯥꯏꯕ ꯑꯃꯁꯨ ꯂꯩ꯫ ꯑꯅꯤꯃꯛꯁꯦ ꯑꯩꯈꯣꯏ ꯃꯥꯔꯀꯦꯠꯀꯤ ꯁ꯭ꯇ꯭ꯔꯛꯆꯔ ꯉꯥꯛꯇꯅꯤꯀꯣ꯫ ꯑꯍꯨꯝꯁꯨꯕ ꯃꯥꯔꯀꯦꯠꯀꯤ ꯁ꯭ꯇ꯭ꯔꯛꯆꯔꯁꯤꯅ ꯀꯩꯅꯣ ꯍꯥꯏꯀꯥꯟꯗ ꯁꯥꯏꯠꯋꯦꯁ ꯀꯣ, ꯃꯊꯛꯇꯁꯨ ꯌꯥꯝ ꯀꯟꯅ ꯀꯥꯗꯕ, ꯃꯈꯥꯗꯁꯨ ꯌꯥꯝ ꯀꯨꯝꯗꯕ ꯀꯣ, ꯁꯨꯃꯥꯏꯅ ꯆꯠꯂꯒ ꯁ꯭ꯋꯥꯏꯗ ꯁꯨꯝ ꯂꯩꯕꯁꯦ, ꯁꯤꯁꯤꯅ ꯑꯩꯈꯣꯏꯅ ꯁꯥꯏꯠꯋꯦꯁ ꯍꯥꯏꯅ ꯈꯪꯅꯩꯕ ꯀꯣ꯫ ꯍꯥꯏꯔꯤꯕ ꯃꯥꯔꯀꯦꯠꯀꯤ ꯇ꯭ꯔꯦꯟ ꯑꯍꯨꯝ, ꯍꯥꯏꯕꯗꯤ ꯃꯥꯔꯀꯦꯠꯀꯤ ꯁ꯭ꯇ꯭ꯔꯛꯆꯔ ꯑꯍꯨꯝꯁꯦ, ꯁꯤꯁꯤꯗ ꯃꯥꯔꯀꯦꯠꯁꯦ ꯃꯇꯝ ꯈꯨꯗꯤꯡꯃꯛꯇ ꯁ꯭ꯇ꯭ꯔꯛꯆꯔ ꯑꯍꯨꯝꯁꯤ ꯅꯠꯇꯕ ꯑꯇꯣꯞꯄꯗ ꯂꯩꯇꯦꯀꯣ꯫ ꯑꯣꯀꯦ, ꯃꯥꯔꯀꯦꯠꯀꯤ ꯑꯞ ꯇ꯭ꯔꯦꯟꯗ ꯂꯥꯛꯏꯁꯦ ꯀꯔꯤꯒꯤꯅꯣ? ꯃꯥꯔꯀꯦꯠꯁꯤꯅ ꯑꯞ ꯇ꯭ꯔꯦꯟꯗ ꯂꯥꯛꯏꯁꯤ ꯀꯔꯤꯒꯤꯅꯣ ꯍꯥꯏꯕ ꯀꯣꯏꯁꯟ ꯑꯃ ꯂꯥꯛꯑꯦ꯫ ꯁꯤꯗ ꯑꯞ ꯇ꯭ꯔꯦꯟꯗ ꯂꯥꯛꯏꯁꯤ ꯀꯔꯤꯒꯤꯅꯣ ꯀꯣꯏꯁꯟ ꯑꯃ ꯂꯥꯛꯑꯦ꯫ ꯑꯣꯀꯦ, ꯍꯥꯏꯔꯤꯕꯁꯤ ꯃꯥꯔꯀꯦꯠꯁꯤꯅ ꯑꯞ ꯇ꯭ꯔꯦꯟꯗ ꯂꯥꯛꯏꯁꯦ ꯀꯔꯤꯒꯤꯅꯣ ꯀꯣ ꯍꯥꯏꯔꯒꯗꯤ, ꯕꯌꯥꯔ ꯍꯥꯏꯇꯥꯔꯦꯅꯦ, ꯑꯩꯈꯣꯏꯒꯤ ꯕꯌꯥꯔꯁꯤꯡꯁꯦ, ꯕꯌꯥꯔꯒꯤ ꯄ꯭ꯔꯦꯁꯔꯁꯦ ꯌꯥꯝ ꯀꯜꯂꯛꯄꯒꯤ, ꯍꯥꯏꯗꯤ ꯗꯤꯃꯥꯟꯅ ꯍꯦꯟꯖꯤꯜꯂꯛꯄ, ꯂꯩꯒꯦ, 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 ꯂꯩꯒꯦ ꯍꯥꯏꯕ ꯃꯤꯅ ꯍꯦꯜꯂꯛꯄ, ꯌꯣꯟꯒꯦ ꯍꯥꯏꯕ ꯃꯤꯅ ꯋꯥꯠꯂꯛꯄ, ꯑꯗꯨꯒꯤ ꯃꯇꯝꯁꯤꯗ ꯃꯥꯔꯀꯦꯠꯁꯦ ꯃꯊꯛꯂꯣꯝꯗ ꯀꯥꯈꯠꯂꯛꯀꯅꯦꯕ ꯀꯣ꯫ ꯑꯗꯩꯗꯤ ꯗꯥꯎꯟ ꯇ꯭ꯔꯦꯟ, ꯃꯥꯔꯀꯦꯠꯅ ꯃꯈꯥꯗ ꯂꯥꯛꯏꯁꯦ ꯀꯩꯒꯤꯅꯣ? ꯁꯤꯅ ꯑꯃꯨꯛ ꯁꯦꯂꯔꯅ ꯍꯦꯟꯖꯤꯜꯂꯛꯄ, ꯌꯣꯟꯒꯦ ꯍꯥꯏꯕ ꯃꯤꯁꯤꯅ ꯑꯗꯨꯝ ꯍꯦꯟꯖꯤꯜꯂꯛꯄ, ꯂꯩꯒꯦ ꯍꯥꯏꯕ ꯃꯤꯁꯤꯅ ꯋꯥꯠꯂꯛꯄ꯫ ꯁꯦꯂꯔꯁꯤꯡꯁꯤꯅ ꯀꯩꯗꯧꯒꯦꯗ, ꯂꯩꯕꯤꯌꯨ, ꯂꯩꯕꯤꯌꯨ ꯍꯥꯏꯕꯗꯣ, ꯂꯩꯕꯤꯌꯨ ꯍꯥꯏꯕꯁꯤꯅ ꯌꯥꯝꯁꯤꯜꯂꯛꯑꯒꯗꯤ ꯃꯥꯔꯀꯦꯠꯁꯦ ꯃꯈꯥꯔꯣꯝꯗ ꯍꯥꯏꯊꯔꯛꯑꯦꯕꯀꯣ꯫ ꯌꯣꯟꯖꯒꯦ, ꯍꯥꯏꯗꯤ ꯑꯩꯈꯣꯏ ꯌꯣꯟꯕꯤꯔꯣ, ꯑꯩꯈꯣꯏ ꯂꯩꯖꯒꯦ ꯍꯥꯏꯕꯁꯤꯅ ꯌꯥꯝꯁꯤꯜꯂꯛꯑꯒꯅ ꯃꯥꯔꯀꯦꯠꯁꯦ ꯃꯊꯛꯇ ꯀꯥꯗꯣꯏꯅꯦꯕ꯫ ꯁꯥꯏꯠꯋꯦꯁꯤꯗꯅ ꯀꯩꯗꯧꯒꯦ ꯍꯥꯏ ꯀꯥꯟꯗ, ꯁꯦꯂꯔꯅꯁꯨ ꯉꯝꯗꯕ, ꯕꯌꯥꯔꯅꯁꯨ ꯉꯝꯗꯕ ꯀꯣ꯫ ꯁꯦꯂꯔꯅꯁꯨ ꯑꯃꯨꯛ ꯃꯈꯥꯗ ꯄꯨꯗꯕ, ꯕꯌꯥꯔꯅꯁꯨ ꯑꯃꯨꯛ ꯉꯝꯕ, ꯁꯦꯂꯔꯒ ꯕꯌꯥꯔꯒꯁꯦ ꯍꯥꯏꯗꯤ ꯆꯥꯎꯔꯥꯛꯄ ꯑꯃꯗ ꯁꯨꯝ ꯃꯥꯟꯅꯔꯞ ꯇꯧꯔꯒ ꯆꯠꯂꯒ ꯂꯩꯕꯁꯦ, ꯁꯤꯒꯨꯝꯕ ꯃꯇꯝꯁꯤꯗ ꯑꯩꯈꯣꯏꯅ ꯃꯥꯔꯀꯦꯠꯀꯤ ꯏꯁꯇ꯭ꯔꯛꯆꯔꯁꯦ, ꯃꯥꯔꯀꯦꯠꯁꯦ ꯑꯩꯈꯣꯏꯒꯤ ꯁꯥꯏꯠꯋꯦꯁ ꯊꯣꯛꯄ ꯍꯥꯏꯅ ꯑꯗꯨꯃꯥꯏꯅ ꯆꯠꯂꯤ꯫ ꯌꯥꯅꯤꯀꯣ? ꯑꯗꯨꯅ ꯑꯩꯈꯣꯏꯅ ꯃꯥꯔꯀꯦꯠꯁꯤꯅ ꯑꯞ ꯇ꯭ꯔꯦꯟꯗ ꯂꯥꯛꯑꯒꯗꯤ ꯀꯔꯤ ꯑꯣꯏꯔꯅꯤ? ꯗꯤꯃꯥꯟꯅ ꯍꯦꯜꯂꯦ, ꯁꯄ꯭ꯂꯥꯏ ꯋꯥꯠꯂꯦ ꯍꯥꯏꯅ ꯈꯪꯉꯅꯤ꯫ ꯗꯥꯎꯟꯂꯣꯝꯗ ꯂꯥꯛꯑꯒꯗꯤ ꯁꯄ꯭ꯂꯥꯏꯅ ꯍꯦꯜꯂꯦ, ꯗꯤꯃꯥꯟ ꯋꯥꯠꯂꯦ ꯍꯥꯏꯅ ꯈꯪꯉꯅꯤ ꯀꯣ꯫ ꯍꯥꯏꯔꯤꯕ ꯃꯥꯔꯀꯦꯠꯀꯤ ꯏꯁꯇ꯭ꯔꯛꯆꯔ ꯁꯨꯃꯥꯏꯅ ꯂꯩꯀꯣ, ꯃꯥꯔꯀꯦꯠꯀꯤ ꯇ꯭ꯔꯦꯟ ꯑꯣꯔ ꯏꯁꯇ꯭ꯔꯛꯆꯔꯁꯦ꯫ ꯑꯗꯨ ꯃꯥꯔꯀꯦꯠꯀꯤ ꯇ꯭ꯔꯦꯟ ꯑꯣꯔ ꯃꯥꯔꯀꯦꯠꯀꯤ ꯏꯁꯇ꯭ꯔꯛꯆꯔ ꯍꯥꯏꯔꯤꯁꯤꯡꯁꯦ ꯃꯊꯪ ꯃꯊꯪ ꯑꯩꯈꯣꯏ ꯅꯩꯅꯔꯛꯄꯒꯤ ꯃꯇꯨꯡꯁꯤꯗ ꯍꯧꯖꯤꯛ ꯑꯃꯨꯛ ꯂꯥꯛꯁꯤ ꯀꯦꯟꯗꯜꯗꯀꯣ꯫ ꯀꯦꯟꯗꯜꯁꯤꯗ ꯂꯥꯛꯁꯤ꯫ ꯀꯦꯟꯗꯜꯁꯤꯗ ꯑꯩꯈꯣꯏꯅ ꯁꯨꯃꯥꯏꯅ ꯆꯥꯎꯊꯣꯛꯑ ꯌꯦꯡꯉꯒꯗꯤ ꯑꯃꯃꯝ ꯎꯏꯕ ꯀꯣ꯫ ꯑꯗꯣ ꯀꯦꯟꯗꯜꯒꯤ ꯏꯁꯇ꯭ꯔꯛꯆꯔꯁ ꯃꯌꯥꯝ ꯑꯃꯁꯨ ꯂꯩꯔꯤ ꯁꯤꯗꯀꯣ꯫ ꯑꯗꯣ ꯀꯦꯟꯗꯜꯒꯤ ꯏꯁꯇ꯭ꯔꯛꯆꯔꯁꯤꯡꯁꯦ, ꯁꯤꯒꯤꯁꯨ ꯃꯥꯒꯤ ꯇꯣꯉꯥꯟ ꯇꯣꯉꯥꯟꯕ ꯃꯃꯤꯡꯁꯦ ꯂꯩꯔꯤꯕ ꯀꯣ꯫ ꯁꯄꯣꯁ ꯁꯤꯗ ꯌꯦꯡꯁꯤ, ꯁꯤꯗꯒꯤ ꯔꯦꯗ ꯀꯂꯔ ꯑꯃ ꯄꯤꯔꯤꯁꯦ ꯀꯩꯅꯣ? ꯁꯤ ꯀꯦꯟꯗꯜꯁꯦ ꯀꯣ, ꯑꯩꯈꯣꯏ ꯍꯥꯟꯅꯁꯨ ꯑꯗꯨꯝ ꯃꯌꯥꯝꯅꯁꯨ ꯍꯦꯟꯅ ꯈꯪꯅꯔꯦ ꯅꯠꯇ꯭ꯔꯥ? ꯁꯤꯗꯒꯤ ꯔꯦꯗꯁꯦ ꯑꯩꯈꯣꯏ ꯍꯦꯃꯔꯅꯦ ꯍꯥꯏꯔꯛꯀꯅꯤ꯫ ꯀꯂꯔ ꯔꯦꯗ ꯑꯣꯏꯌꯦ, ꯁꯥꯔ, ꯁꯤ ꯍꯦꯃꯔ ꯑꯣꯏꯒꯗ꯭ꯔꯥ? ꯀꯂꯔꯗ ꯗꯤꯄꯦꯟ ꯇꯧꯗꯦꯀꯣ꯫ ꯔꯦꯗ ꯑꯣꯏꯒꯦꯔꯥ, ꯒ꯭ꯔꯤꯟ ꯑꯣꯏꯒꯦꯔꯥ, ꯂꯋꯥꯔ ꯁꯦꯗꯣꯅ ꯁꯥꯡꯉꯒ ꯑꯞꯄꯔ ꯀꯩꯅꯣꯁꯤꯅ ꯑꯩꯈꯣꯏꯒꯤ ꯑꯄꯔ ꯁꯦꯗꯣꯁꯦ ꯌꯥꯎꯗꯕ ꯅꯠꯇ꯭ꯔꯒ ꯈꯤꯇꯪꯈꯛ ꯃꯃꯤꯡꯒꯤ ꯑꯣꯏꯅ ꯌꯥꯎꯔꯒ ꯕꯣꯗꯤ ꯁ꯭ꯋꯥꯏꯁꯤꯒꯤ ꯁꯦꯞꯇ ꯂꯩꯔꯤꯁꯦ꯫ ꯍꯥꯏꯗꯤ ꯕꯣꯗꯤꯁꯤꯒꯤ 2 ꯇꯥꯏꯝꯁ ꯀꯣ, ꯃꯣꯔ ꯗꯦꯟ 2 ꯇꯥꯏꯝꯁ ꯁꯥꯡꯕ ꯑꯣꯏꯒꯗꯕꯅꯦꯕ ꯍꯦꯃꯔꯒꯤ ꯃꯥꯒꯤ ꯀꯩꯅꯣꯁꯦ꯫ ꯀꯣ, ꯑꯩꯅ ꯍꯦꯃꯔ ꯍꯦꯛꯇ ꯍꯥꯏꯖꯤꯜꯂꯛꯑꯦ, ꯀꯅꯥꯒꯨꯝꯕ ꯈꯪꯗꯕꯅꯁꯨ ꯀꯔꯤꯅꯣ ꯑꯣꯖꯥꯅ ꯍꯥꯏꯁꯦ ꯈꯜꯂꯝꯕ ꯌꯥꯏꯀꯣ꯫ ꯑꯩꯈꯣꯏꯒꯤ ꯀꯦꯟꯗꯜ ꯁ꯭ꯇꯤꯛꯀꯤ ꯃꯥꯒꯤ ꯆꯥꯔꯠꯀꯤ ꯄꯦꯇꯔꯟ ꯅꯠꯇꯕ ꯀꯦꯟꯗꯜꯒꯤꯁꯨ ꯄꯦꯇꯔꯟ ꯂꯩꯔꯤꯕ ꯀꯣ꯫ ꯀꯦꯟꯗꯜꯒꯤ ꯄꯦꯇꯔꯟꯁꯤꯡꯁꯤꯒꯤ ꯃꯇꯨꯡ ꯏꯟꯅ ꯀꯦꯟꯗꯜꯁꯦ ꯃꯃꯤꯡ ꯇꯣꯉꯥꯟ ꯇꯣꯉꯥꯟꯕ ꯃꯌꯥꯝ ꯑꯃ ꯂꯩꯔꯤ꯫ ꯑꯗꯨꯒꯤ ꯃꯔꯛꯇ ꯁꯤꯗ ꯍꯦꯃꯔ ꯍꯥꯏꯕ ꯑꯃ ꯌꯥꯎꯔꯤꯕ꯫ ꯑꯩꯅ ꯍꯦꯃꯔ ꯍꯥꯏꯅ ꯑꯃꯨꯛ ꯄꯟꯁꯤꯜꯂꯛꯏꯁꯦ ꯀꯩꯒꯤꯅꯣ ꯍꯥꯏꯀꯥꯟꯗ, ꯁꯤꯒꯨꯝꯕ ꯍꯦꯃꯔꯒꯨꯝꯕ ꯀꯩꯅꯣꯁꯤꯡꯁꯦ ꯀꯔꯝꯕ ꯃꯐꯝꯗ ꯃꯥꯁꯦ ꯐꯣꯝ ꯇꯧꯔꯀꯥꯟꯗ ꯑꯩꯈꯣꯏꯗ ꯍꯦꯟꯅ ꯏꯝꯄꯣꯔꯇꯦꯟ ꯑꯣꯏꯒꯦ ꯍꯥꯏꯕ ꯑꯃꯁꯨ ꯌꯥꯎꯔꯤꯕꯀꯣ꯫ ꯑꯣꯀꯦ, ꯑꯗꯣ ꯃꯥꯅ ꯐꯣꯝ ꯇꯧꯕ ꯃꯐꯝꯁꯦ ꯀꯔꯝꯕ ꯃꯐꯝꯗ ꯐꯣꯝ ꯇꯧꯔꯀꯥꯟꯗ ꯍꯦꯟꯅ ꯏꯝꯄꯣꯔꯇꯦꯟ ꯑꯣꯏꯒꯦ ꯍꯥꯏ ꯀꯥꯟꯗꯁꯦ, ꯁꯄꯣꯁ ꯑꯩ ꯁꯤ ꯑꯃꯨꯛꯇꯪ ꯃꯨꯊꯠꯀꯦ ꯍꯥꯟꯅꯀꯣ꯫ ꯁꯤꯗ ꯑꯩꯈꯣꯏ ꯖꯣꯟ ꯍꯥꯏꯕ ꯑꯃ ꯂꯥꯛꯑꯦꯕ꯫ ꯖꯣꯟ, ꯀꯔꯝꯕ ꯖꯣꯟ? ꯁꯄ꯭ꯂꯥꯏ ꯖꯣꯟ ꯑꯗꯨꯒ ꯗꯤꯃꯥꯟ ꯖꯣꯟ꯫ ꯁꯄ꯭ꯂꯥꯏ ꯖꯣꯟ ꯍꯥꯏꯔꯤꯕ ꯑꯗꯨꯒ ꯗꯤꯃꯥꯟ ꯖꯣꯟ ꯍꯥꯏꯔꯤꯕ ꯑꯅꯤꯁꯦ ꯌꯥꯝꯅ ꯏꯝꯄꯣꯔꯇꯦꯟ ꯑꯣꯏꯀꯣ꯫ ꯑꯩꯈꯣꯏꯅ ꯉꯁꯥꯏꯒꯤ ꯇ꯭ꯔꯦꯠ ꯇꯧꯒꯦ ꯍꯥꯏꯅ ꯂꯥꯛꯑꯒꯗꯤ ꯁꯄ꯭ꯂꯥꯏ ꯖꯣꯟ, ꯗꯤꯃꯥꯟ ꯖꯣꯟꯁꯦ ꯐꯖꯅ ꯑꯥꯏꯗꯦꯟꯇꯤꯐꯥꯏ ꯇꯧꯕ ꯑꯃ ꯃꯊꯧ ꯇꯥꯏ, ꯈꯪꯅꯕꯀꯣ꯫ ꯌꯥꯝꯅ ꯂꯨꯕ ꯀꯩꯁꯨ ꯅꯠꯇꯦꯀꯣ꯫ ꯁꯄ꯭ꯂꯥꯏ ꯖꯣꯟ, ꯗꯤꯃꯥꯟ ꯖꯣꯟ ꯈꯪꯗꯕ ꯌꯥꯗ꯭ꯔꯕ ꯄꯣꯠꯁꯛꯅꯦ꯫ ꯑꯩꯈꯣꯏꯅ ꯇ꯭ꯔꯦꯠ ꯇꯧꯕ ꯃꯇꯝꯗ ꯃꯌꯥꯝ ꯍꯧꯖꯤꯛꯁꯦ ꯀꯩꯗꯧꯏ? ꯃꯥꯔꯀꯦꯠꯁꯦ ꯗꯥꯎꯟ ꯆꯠꯂꯨꯕꯗꯒꯤ ꯍꯥꯏꯒꯠꯂꯛꯏ꯫ ꯑꯩꯉꯣꯟꯗ ꯀꯣꯏꯁꯟ ꯃꯌꯥꯝ ꯑꯃꯁꯨ ꯂꯥꯛꯏꯀꯣ ꯃꯌꯥꯝꯗꯒꯤ, ꯍꯥꯏꯗꯤ "ꯁꯥꯔ, ꯃꯥꯔꯀꯦꯠꯁꯦ ꯌꯥꯝ ꯀꯟꯅ ꯗꯥꯎꯟ ꯆꯠꯂꯤꯁꯤꯕꯨ ꯍꯥꯏꯒꯠꯂꯛꯈꯤꯒꯗ꯭ꯔꯥ?" ꯍꯥꯏꯕ ꯀꯣꯏꯁꯟ ꯀꯣ꯫ ꯍꯥꯏꯒꯠꯂꯛꯈꯤꯅꯤ, ꯀꯩꯗꯧꯕꯩ ꯍꯥꯏꯒꯠꯂꯣꯏꯗꯣꯏꯅꯣ? ꯀꯣ, ꯍꯥꯏꯒꯠꯂꯛꯈꯤꯅꯤ꯫ ꯀꯔꯤꯒꯤꯅꯣ? ꯑꯩꯈꯣꯏ ꯌꯦꯡꯁꯤ, ꯂꯥꯁ ꯑꯥꯗꯒꯤ ꯃꯃꯥꯡꯒꯤ ꯃꯃꯥꯡꯒꯤ ꯍꯤꯁꯇ꯭ꯔꯤ, ꯑꯩꯈꯣꯏꯒꯤ ꯂꯩꯈ꯭ꯔꯤꯕ, ꯑꯩꯈꯣꯏꯒꯤ ꯃꯥꯔꯀꯦꯠ ꯀ꯭ꯔꯥꯁ ꯇꯧꯈꯤꯕ, ꯃꯥꯔꯀꯦꯠꯇ ꯐ꯭ꯂꯣꯠ ꯇꯧꯈꯤꯕ, ꯆꯤꯠ ꯇꯧꯈꯤꯕ ꯋꯥꯔꯤ ꯃꯌꯥꯝ ꯑꯃ, ꯍꯥꯏꯗꯤ ꯁ꯭ꯇꯣꯛ ꯃꯥꯔꯀꯦꯠꯇ ꯂꯩꯈ꯭ꯔꯦꯀꯣ꯫ ꯁ꯭ꯀꯦꯝ ꯃꯈꯜ ꯃꯈꯜ ꯃꯌꯥꯝ ꯑꯃꯁꯨ ꯂꯩꯈ꯭ꯔꯦ꯫ ꯋꯥꯔꯜꯒꯤ ꯀ꯭ꯔꯥꯏꯁꯤꯁ ꯂꯥꯛꯄꯗꯒꯤ ꯃꯥꯔꯀꯦꯠꯁꯦ ꯐꯖꯅ ꯗꯥꯎꯟ ꯆꯠꯈꯤꯕ ꯃꯌꯥꯝ ꯑꯃꯁꯨ ꯂꯩꯈ꯭ꯔꯦ꯫ ꯏꯁꯝ ꯁꯝꯅ ꯍꯥꯏꯔꯀꯥꯟꯗ ꯍꯟꯗꯛ ꯌꯥꯝ ꯅꯛꯅ ꯀꯣꯔꯣꯅꯥ ꯃꯇꯝꯗ ꯃꯥꯔꯀꯦꯠꯁꯦ ꯀꯗꯥꯏꯐꯥꯎ ꯗꯥꯎꯟ ꯇꯧꯔꯨꯕꯅꯣ? ꯑꯦꯔꯥꯎꯟ 40%, 50%ꯗꯤ ꯌꯧꯈꯤꯗꯕ ꯃꯥꯜꯂꯦ꯫ ꯑꯗꯨꯋꯥꯏ ꯆꯥꯡꯁꯤ ꯗꯥꯎꯟ ꯆꯠꯂꯤ ꯃꯥꯔꯀꯦꯠꯁꯦ, ꯆꯠꯂꯤꯀꯣ꯫ ꯑꯦꯄ꯭ꯔꯤꯜ ꯊꯥꯗꯒꯤ ꯍꯧꯔꯒ ꯑꯃꯨꯛ ꯇꯞꯅ ꯇꯞꯅ ꯆꯤꯡꯈꯠꯂꯛꯄꯗꯨꯅ ꯉꯁꯥꯏ ꯃꯥꯅ ꯗꯥꯎꯟ ꯆꯠꯈꯤꯕ ꯃꯐꯝꯗꯨꯗꯒꯤ ꯍꯦꯟꯒꯠꯂꯒ ꯆꯤꯡꯈꯠꯈꯤꯕ ꯌꯥꯏꯀꯣ꯫ ꯑꯗꯨꯗꯤ ꯑꯩꯈꯣꯏꯅ ꯁꯤꯗ ꯂꯥꯛꯀꯗꯧꯔꯤꯁꯤ ꯀꯩꯅꯣ ꯍꯥꯏ ꯀꯥꯟꯗ, ꯃꯥꯔꯀꯦꯠꯁꯤꯗ ꯗꯥꯎꯟ ꯆꯠꯀꯅꯤ ꯅꯠꯇ꯭ꯔꯒ ꯑꯞ ꯆꯠꯀꯅꯤ ꯍꯥꯏꯕꯒꯤ ꯀꯩꯅꯣꯁꯦ, ꯋꯥꯈꯜꯁꯦ ꯀꯣ, ꯂꯩꯗꯤ ꯂꯩꯒꯗꯕꯅꯤ꯫ ꯑꯗꯨꯕꯨ ꯑꯩꯅ ꯂꯣꯡ ꯇꯥꯔꯝꯒꯨꯝꯕ CNCꯒꯨꯝꯕꯗ ꯇ꯭ꯔꯦꯗꯁꯦ ꯂꯧꯕ ꯑꯣꯏꯔꯒꯗꯤ ꯀꯣ, ꯗꯥꯎꯟ ꯆꯠꯁꯅꯨ, ꯑꯞ ꯆꯠꯁꯅꯨ, ꯀꯩꯁꯨ ꯀꯥꯏꯗꯦ, ꯑꯗꯨꯝ ꯊꯝꯕꯤꯌꯨꯀꯣ꯫ ꯅꯣꯡꯃꯗꯤ ꯑꯗꯨꯝ ꯑꯞ ꯂꯥꯛꯑꯗꯨꯝ ꯀꯣ꯫ ꯀꯩꯒꯤꯅꯣ ꯍꯥꯏꯔꯒꯗꯤ, ꯁꯦ ꯁꯄꯣꯁ ꯑꯩꯅ ꯍꯧꯖꯤꯛ ꯂꯩꯔꯤꯁꯦ ꯀꯩꯅꯣ, ICICIꯅꯤ ꯅꯠꯇ꯭ꯔꯥ? ICICIꯗ ꯍꯦꯛꯇ ꯌꯦꯡꯁꯤꯕ꯫ ꯗꯦꯂꯤ ꯃꯥꯔꯀꯦꯠꯇ ꯅꯠꯇ꯭ꯔ ꯃꯟꯊꯂꯤꯗ, ꯑꯩꯒꯤ ꯇꯥꯏꯝ ꯐ꯭ꯔꯦꯝꯁꯦ ꯃꯟꯊꯂꯤ ꯁꯦꯂꯦꯛ ꯇꯧꯒꯦ, ꯌꯦꯡꯁꯤꯀꯣ꯫ ꯑꯣꯀꯦ꯫ ꯃꯟꯊꯂꯤꯗ ꯍꯦꯛꯇ ꯌꯦꯡꯁꯤ꯫ ꯃꯥꯒꯤ ꯃꯥꯔꯀꯦꯠꯀꯤ ꯇ꯭ꯔꯦꯟꯁꯤ ꯌꯦꯡꯁꯤꯕ, ICICI ꯕꯦꯡꯛꯀꯤ꯫ ꯁꯤ ꯌꯦꯡꯁꯤꯀꯣ ꯃꯌꯥꯝ꯫ ꯌꯥꯝ ꯆꯨꯝꯅꯒ ꯆꯠꯂꯒ ꯂꯩꯕ꯭ꯔꯕ ꯁꯤꯗ? ꯌꯦꯡꯕꯤꯌꯨ ꯃꯌꯥꯝ꯫ ꯀꯣ, ꯆꯨꯝꯅ ꯆꯠꯇꯦꯀꯣ ꯃꯥꯁꯦ꯫ 2000 ꯁ꯭ꯋꯥꯏꯗꯒꯤ ꯍꯧꯔꯛꯑꯦ, ꯍꯥꯏꯒꯠꯂꯨꯔꯦ, ꯑꯃꯨꯛꯀ ꯑꯃꯨꯛ ꯇꯥꯔꯛꯑꯦ, ꯌꯥꯝ ꯊꯤꯅ ꯇꯥꯔꯦꯀꯣ꯫ ꯍꯥꯏꯗꯤ ꯁ꯭ꯋꯥꯏꯗ ꯌꯧꯔꯒ ꯂꯨꯄꯥ 100 ꯌꯧꯔꯀꯥꯟꯗ ꯑꯃꯨꯛ ꯍꯥꯏꯊꯔꯒ ꯂꯨꯄꯥ 12ꯗꯨꯁꯨ, 12 ꯐꯥꯎ ꯍꯥꯏꯊꯔꯦ꯫ ꯄꯥꯔꯁꯦꯟꯇꯦꯖ ꯀꯌꯥꯅꯣ ꯃꯥꯅ ꯗꯥꯎꯟ ꯇꯧꯈ꯭ꯔꯤꯁꯤ ꯌꯦꯡꯁꯤ꯫ 100ꯗꯒꯤꯅ 12 ꯐꯥꯎ, ꯑꯗꯨꯗꯤ 88%ꯒꯨꯝꯕ ꯗꯥꯎꯟ ꯑꯃꯨꯛ ꯆꯠꯂꯦ ꯅꯠꯇ꯭ꯔꯥ? ꯑꯃꯨꯛ ꯍꯥꯏꯒꯠꯂꯦ, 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 ꯀꯗꯥꯏꯐꯥꯎ ꯍꯥꯏꯒꯠꯂꯦ? ꯍꯥꯏꯗꯤ ꯁꯤꯗ ꯑꯩꯅ ꯍꯥꯏꯅꯤꯡꯉꯤꯁꯤ, ꯁꯤꯗꯒꯤ 100ꯇꯒꯤ ꯃꯥ ꯗꯥꯎꯟ ꯆꯠꯂꯨꯕꯁꯦ, ꯅꯣꯡꯃ ꯑꯃꯨꯛꯀ ꯑꯃꯨꯛ ꯃꯊꯪ ꯍꯥꯏꯒꯠꯂꯛꯄꯗꯗꯤ 261 ꯐꯥꯎ ꯑꯃꯨꯛ ꯍꯥꯏꯒꯠꯂꯤ ꯀꯣ꯫ 261ꯗꯒꯤ ꯑꯃꯨꯛꯀ ꯑꯃꯨꯛ ꯗꯥꯎꯟ ꯂꯥꯛꯄ ꯃꯇꯝꯗ 44 ꯔꯨꯄꯤꯁ ꯐꯥꯎ ꯑꯃꯨꯛ ꯗꯥꯎꯟ ꯆꯠꯂꯦꯕ ꯀꯣ꯫ ꯑꯗꯨꯗꯤ ꯌꯦꯡꯉꯣ, ꯁꯤꯗ ꯆꯠꯂꯤꯕ ꯃꯌꯥꯝꯁꯦ꯫ ꯑꯩꯅ ꯁꯤꯗ ꯂꯨꯄꯥ 12ꯗ ꯂꯧꯔꯦ ꯈꯜꯂꯁꯤ꯫ ꯈꯔ ꯂꯩꯔꯀꯥꯟꯗ 232 ꯌꯧꯔꯦ꯫ ꯑꯃꯨꯛ ꯇꯥꯔꯛꯑꯦ, ꯂꯨꯄꯥ 44ꯗ ꯉꯥꯏꯔꯦ꯫ ꯑꯃꯨꯛꯀ ꯑꯃꯨꯛ ꯍꯥꯏꯒꯠꯂꯦ, ꯃꯊꯪ, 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 ꯃꯊꯪ ꯍꯥꯏꯒꯠꯂꯒ ꯁꯨꯝ ꯂꯥꯛꯄꯁꯤꯅ ꯑꯃꯨꯛ ꯀꯥꯕ, ꯑꯃꯨꯛ ꯀꯨꯝꯕ꯫ ꯍꯥꯏꯗꯤ ꯑꯩꯅ ꯍꯥꯏꯅꯤꯡꯉꯤꯁꯦ, ꯃꯥꯔꯀꯦꯠ ꯍꯥꯏꯁꯦ ꯑꯞ ꯑꯦꯟ ꯗꯥꯎꯟꯅꯦꯕ꯫ ꯑꯩꯈꯣꯏꯒꯤ ꯃꯤꯑꯣꯏꯕꯒꯤ ꯂꯥꯏꯐꯀ ꯆꯞ ꯃꯥꯟꯅꯩꯀꯣ꯫ ꯃꯤꯑꯣꯏꯕꯒꯤ ꯂꯥꯏꯐꯀꯤꯁꯨ ꯑꯋꯥ ꯅꯨꯡꯉꯥꯏ ꯄꯨꯜꯂꯒ ꯁꯦꯝꯕꯅꯤ ꯀꯣ꯫ ꯃꯤ ꯈꯨꯗꯤꯡꯃꯛ ꯄꯨꯔꯥ ꯑꯩꯈꯣꯏꯒꯤ ꯄꯥꯔꯐꯦꯛ ꯑꯣꯏꯔꯦ ꯍꯥꯏꯕ ꯏꯃꯨꯡ, ꯐꯦꯃꯤꯂꯤꯁꯦ ꯑꯩꯅ ꯈꯟꯕꯗ ꯂꯩꯔꯝꯃꯣꯏ ꯍꯥꯏꯅ ꯈꯜꯂꯤ꯫ ꯄꯩꯁꯥ ꯌꯥꯝ ꯄꯥꯏꯕ ꯏꯃꯨꯡꯒꯤꯁꯨ ꯑꯋꯥꯠꯄ ꯑꯃ ꯑꯗꯨꯝ ꯂꯩꯔꯝꯒꯅꯤ, ꯂꯥꯏꯔꯕ ꯏꯃꯨꯡꯒꯤꯁꯨ ꯀꯣ, ꯃꯥꯒꯤꯁꯨ ꯅꯨꯡꯉꯥꯏꯕ ꯑꯃ ꯑꯗꯨꯝ ꯀꯩꯅꯣ ꯌꯥꯎꯔꯝꯒꯅꯤ꯫ ꯑꯗꯨꯃꯥꯏꯅ ꯇꯧꯔꯒ ꯃꯥꯔꯀꯦꯠꯇꯁꯨ ꯑꯞ ꯑꯦꯟ ꯗꯥꯎꯟꯁꯤꯗꯤ ꯁꯨꯝ ꯇꯧꯔꯒ ꯆꯠꯀꯅꯦꯕ ꯀꯣ꯫ ꯑꯗꯨꯅ ꯍꯧꯖꯤꯛ ꯍꯧꯖꯤꯛ ꯆꯠꯂꯤꯕ ꯃꯥꯔꯀꯦꯠꯁꯤꯗꯁꯨ ꯗꯥꯎꯟ ꯆꯠꯂꯦ, ꯍꯥꯏꯒꯠꯂꯛꯈꯤꯒꯗ꯭ꯔꯥ ꯍꯥꯏꯕꯒꯤ ꯋꯥꯈꯜ ꯊꯣꯏꯗꯣꯛꯅ ꯈꯜꯂꯨꯒꯅꯨ꯫ ꯑꯩꯅ ꯂꯣꯡ ꯇꯥꯔꯝꯗ ꯊꯝꯕ ꯑꯣꯏꯔꯒꯗꯤ ꯂꯣꯡ ꯇꯥꯔꯝꯗꯗꯤ ꯅꯣꯡꯃꯗꯤ ꯁꯣꯏꯗꯅ ꯍꯥꯏꯒꯠꯂꯛꯈꯤꯅꯤ꯫ ꯁꯣꯔꯠ ꯇꯥꯔꯝꯗ ꯑꯣꯏꯔꯒꯗꯤ ꯈꯤꯇꯪꯈꯛ ꯋꯥꯈꯜ ꯈꯟꯕ ꯌꯥꯏ ꯀꯣ꯫ ꯑꯗꯣ ꯍꯥꯏꯔꯤꯕ ꯑꯩꯒꯤ ꯁꯤ ꯋꯥꯔꯤꯁꯤ ꯂꯥꯛꯏꯁꯤꯁꯨ ꯃꯥꯔꯀꯦꯠꯀꯤ ꯇ꯭ꯔꯦꯟꯗꯅꯦꯕ꯫ ꯃꯥꯔꯀꯦꯠꯀꯤ ꯇ꯭ꯔꯦꯟꯁꯦ ꯀꯣ, ꯀꯗꯥꯏꯗꯅꯣ ꯂꯥꯛꯏꯁꯦ? ꯑꯩꯈꯣꯏ ꯁꯤꯗ, ꯁꯤꯗꯒꯤꯅ ꯁꯤꯐꯥꯎꯁꯤ ꯑꯞ ꯇ꯭ꯔꯦꯟꯅꯤ, ꯗꯥꯎꯟ ꯇ꯭ꯔꯦꯟ ꯑꯃꯨꯛ ꯆꯠꯂꯦ, ꯑꯞ ꯑꯃꯨꯛ ꯆꯠꯂꯦ, ꯗꯥꯎꯟ ꯑꯃꯨꯛ ꯆꯠꯂꯦ, ꯅꯠꯇ꯭ꯔꯥ? ꯑꯞ ꯑꯃꯨꯛ ꯆꯠꯂꯦ, ꯗꯥꯎꯟ ꯑꯃꯨꯛ ꯆꯠꯂꯦ ꯀꯣ, ꯌꯥꯏꯀꯣ? ꯁꯤꯗꯒꯤ ꯗꯥꯎꯟ ꯑꯃꯨꯛ ꯂꯥꯛꯑꯦ, ꯑꯞ ꯑꯃꯨꯛ ꯆꯠꯂꯦ, ꯗꯥꯎꯟ ꯑꯃꯨꯛ ꯂꯥꯛꯑꯦ, ꯑꯞ ꯑꯃꯨꯛ ꯆꯠꯂꯦ꯫ Up down, up down, up down ꯆꯠꯂꯒ ꯆꯠꯄ ꯃꯥꯔꯀꯦꯠꯅꯤ꯫ ꯁꯤꯒꯤ ꯑꯞ ꯗꯥꯎꯟ, ꯑꯞ ꯗꯥꯎꯟꯁꯦ ꯀꯅꯥꯅ ꯇꯧꯔꯛꯏꯅꯣꯕ? ꯄ꯭ꯔꯥꯏꯁꯀꯤ ꯑꯦꯛꯁꯟ ꯃꯌꯥꯝꯁꯤꯅ ꯇꯧꯔꯛꯏꯅꯤꯀꯣ ꯃꯌꯥꯝ꯫ ꯄ꯭ꯔꯥꯏꯁꯀꯤ ꯑꯦꯛꯁꯟ ꯍꯥꯏꯕꯗꯤ ꯕꯌꯥꯔꯁꯤꯡꯁꯤꯅ ꯂꯩꯕ, ꯁꯦꯂꯔꯁꯤꯡꯁꯤꯅ ꯌꯣꯟꯕ, ꯂꯩꯕ ꯌꯣꯟꯕ ꯑꯅꯤꯒꯤ ꯃꯔꯛꯇ ꯍꯣꯡꯅ ꯌꯣꯜꯂꯛꯄ, ꯍꯣꯡꯅ ꯂꯩꯒꯦ ꯍꯥꯏꯕ, ꯇꯥꯡꯅ ꯌꯣꯜꯂꯛꯄ, ꯇꯥꯡꯅ ꯂꯩꯒꯦ ꯍꯥꯏꯕ꯫ ꯃꯥꯔꯀꯦꯠꯇꯁꯨ ꯑꯩꯈꯣꯏꯒꯤ ꯍꯧꯖꯤꯛ ꯍꯧꯖꯤꯛ ꯑꯩꯈꯣꯏꯒꯤ ꯆꯦꯡꯒꯤ ꯃꯃꯜ ꯅꯠꯇ꯭ꯔꯒꯅ ꯍꯧꯖꯤꯛ ꯍꯧꯖꯤꯛ ꯑꯩꯈꯣꯏꯒꯤ ꯍꯥꯔꯒꯤ ꯃꯃꯜ ꯀꯣ, ꯅꯠꯇ꯭ꯔꯒꯅ ꯁꯦ ꯂꯩꯔꯤꯕ ꯑꯦꯅꯤ ꯁꯦ ꯊꯥꯎꯒꯤ ꯃꯃꯜ ꯍꯥꯏꯔꯣꯀꯣ, ꯑꯞ ꯑꯦꯟ ꯗꯥꯎꯟ ꯆꯠꯂꯤꯕ ꯃꯌꯥꯝꯁꯦ, ꯍꯥꯏꯗꯤ ꯀꯅꯥꯅ ꯀꯃꯥꯏꯅ ꯇꯧꯋꯤꯅꯣ? ꯗꯤꯃꯥꯟꯅ ꯌꯥꯝꯃꯛꯄ, ꯁꯄ꯭ꯂꯥꯏꯅ ꯋꯥꯠꯂꯛꯑꯒꯅ ꯀꯣ, ꯂꯩꯒꯦ ꯍꯥꯏꯕ ꯃꯤꯅ ꯌꯥꯝꯃꯒ ꯌꯣꯟꯒꯦ ꯍꯥꯏꯕ ꯃꯤꯅ ꯃꯁꯤꯡ ꯍꯟꯊꯔꯒꯗꯤ ꯃꯥꯔꯀꯦꯠꯁꯦ ꯑꯞꯅꯦ, ꯑꯗꯨꯒ ꯌꯣꯟꯒꯦ ꯍꯥꯏꯕ ꯃꯤꯅ ꯌꯥꯝꯃꯒꯅ ꯗꯥꯎꯟꯅꯦ ꯀꯣ꯫ ꯁꯤ ꯃꯥꯔꯀꯦꯠꯀꯤ ꯏꯁꯇ꯭ꯔꯛꯆꯔꯅꯤ꯫ ꯍꯥꯏꯔꯤꯕ ꯑꯩꯈꯣꯏꯒꯤ ꯕꯌꯔ ꯑꯦꯟ the ꯁꯦꯂꯔꯒꯤ ꯃꯔꯛꯇ ꯂꯩꯕ ꯌꯣꯟꯕ ꯇꯧꯅꯔꯤꯕ ꯃꯌꯥꯝꯁꯦ, ꯁꯤꯁꯤꯅ ꯄ꯭ꯔꯥꯏꯁ ꯑꯦꯛꯁꯟꯅꯦꯕ꯫ ꯍꯥꯏꯔꯤꯕ ꯄ꯭ꯔꯥꯏꯁ ꯑꯦꯛꯁꯟꯁꯦ, ꯁꯤꯁꯤꯅ ꯑꯩꯈꯣꯏꯒꯤ ꯄ꯭ꯔꯥꯏꯁꯀꯤ ꯃꯨꯞꯃꯦꯟꯁꯦ ꯆꯠꯍꯟꯕꯅꯦꯕ ꯃꯥꯔꯀꯦꯠꯇ ꯀꯣ, ꯄ꯭ꯔꯥꯏꯁꯁꯦ ꯃꯨꯞ ꯇꯧꯍꯟꯕꯅꯦꯕ꯫ ꯑꯗꯣ ꯄ꯭ꯔꯥꯏꯁꯀꯤ ꯃꯨꯞꯁꯦ ꯑꯩꯈꯣꯏꯅ ꯀꯃꯥꯏꯅ ꯇꯧꯔꯒ ꯈꯪꯗꯣꯏꯅꯣ ꯍꯥꯏꯔꯒꯗꯤ, ꯆꯥꯔꯠꯁꯤꯒꯤ ꯃꯇꯦꯡꯅ ꯑꯩꯈꯣꯏ ꯈꯪꯗꯣꯏꯅꯦꯕ꯫ ꯆꯥꯔꯠꯁꯤꯗ ꯃꯌꯥꯝꯅ ꯈ꯭ꯋꯥꯏꯗꯒꯤ ꯍꯦꯟꯅ ꯄꯥꯝꯅ ꯁꯤꯖꯤꯟꯅꯔꯤꯕ ꯆꯥꯔꯠꯁꯤꯅ ꯀꯔꯤꯅꯣ ꯍꯥꯏꯔꯒꯗꯤ, ꯀꯦꯟꯗꯜ ꯁ꯭ꯇꯤꯛ ꯆꯥꯔꯠꯁꯤꯅꯦꯕꯀꯣ꯫ ꯀꯦꯟꯗꯜ ꯁ꯭ꯇꯤꯛ ꯆꯥꯔꯠꯁꯦ ꯑꯩꯈꯣꯏꯅ ꯐꯖꯅ ꯈꯪꯒꯦ ꯍꯥꯏꯔꯒꯗꯤ, ꯉꯁꯥꯏꯒꯤ ꯁꯤꯒꯤ ꯃꯅꯨꯡꯗ ꯌꯥꯎꯔꯤꯕ ꯀꯦꯟꯗꯜꯁꯤꯡꯁꯦ ꯑꯩꯈꯣꯏ ꯔꯤꯗ ꯇꯧꯕ ꯍꯩꯕ ꯃꯊꯧ ꯇꯥꯏ꯫ ꯌꯥꯏꯀꯣ ꯃꯌꯥꯝ? ꯑꯗꯨꯅ ꯀꯦꯟꯗꯜꯁꯦ ꯑꯩꯈꯣꯏ ꯔꯤꯗ ꯇꯧꯕ ꯍꯩꯕ ꯃꯊꯧ ꯇꯥꯏ꯫ ꯑꯗꯨꯅ ꯉꯁꯥꯏꯒꯤ ꯑꯩꯈꯣꯏꯅ ꯁꯤꯗ ꯀꯩꯅꯣꯗ ꯂꯥꯛꯈꯤꯕꯗꯣ, ꯑꯩꯅ 5 ꯃꯤꯅꯠꯁꯇ ꯊꯝꯃꯀꯥꯟꯗ ꯑꯃ ꯑꯩꯈꯣꯏꯒꯤ ꯁꯤꯗ ꯂꯩꯔꯤꯕ ꯀꯦꯟꯗꯜꯁꯤ ꯍꯦꯃꯔ ꯀꯧꯏ ꯍꯥꯏꯅ ꯍꯥꯏꯐꯦꯠ ꯑꯩꯅ ꯑꯃ ꯄꯟꯕ ꯑꯃ ꯌꯥꯎꯈꯤꯀꯣ, ꯃꯌꯥꯝ ꯅꯤꯡꯁꯤꯡꯉꯝꯒꯅꯤ꯫ ꯁꯤꯗ ꯂꯩꯔꯦ, ꯒ꯭ꯔꯤꯟ ꯀꯣꯏꯁꯤꯜꯂ ꯂꯩꯔꯤꯁꯦ ꯀꯣ꯫ ꯑꯗꯣ ꯁꯤꯗ ꯂꯩꯔꯤꯕ ꯀꯦꯟꯗꯜꯁꯦ ꯍꯦꯃꯔ ꯀꯧꯋꯦ꯫ ꯑꯗꯣ ꯁꯤꯒꯤ ꯍꯥꯏꯔꯤꯕ ꯍꯦꯃꯔꯁꯦ, ꯑꯩꯅ ꯃꯥꯁꯤ ꯍꯦꯃꯔ ꯀꯧꯏ ꯍꯥꯏꯔꯛꯏꯁꯦ, ꯃꯁꯤꯒꯤ ꯍꯦꯃꯔ ꯑꯣꯏꯕꯒꯤ ꯃꯔꯝꯁꯦ, ꯍꯥꯏꯗꯤ ꯑꯩꯈꯣꯏꯗ ꯀꯔꯤ ꯀꯥꯟꯅꯕ ꯄꯤꯕꯅꯣ ꯑꯣꯔ ꯀꯥꯟꯅꯗꯕ ꯀꯔꯤ ꯄꯤꯕꯅꯣ ꯍꯥꯏꯕꯗꯣ ꯑꯩꯈꯣꯏ ꯌꯦꯡꯁꯤꯕ ꯀꯣ꯫ ꯁꯤꯒꯨꯝꯕ ꯀꯦꯟꯗꯜꯁꯦ ꯃꯌꯥꯝ ꯑꯃ ꯂꯩꯔꯤ ꯑꯩꯈꯣꯏꯒꯤꯗꯀꯣ꯫ ꯍꯥꯏꯔꯤꯕ ꯀꯦꯟꯗꯜꯁꯤꯡꯁꯦ ꯑꯩ ꯆꯥꯎꯔꯥꯛꯄ ꯑꯃ ꯀꯣ, ꯃꯌꯥꯝꯗ ꯀꯩꯅꯣꯗ ꯌꯦꯡꯍꯜꯂꯝꯒꯦ ꯀꯣ꯫ ꯀꯦꯟꯗꯜꯁꯤꯡꯁꯤꯒꯤ ꯑꯩꯈꯣꯏꯗ ꯂꯩꯔꯤꯕ ꯃꯌꯥꯝꯁꯦ ꯑꯩꯅ ꯀꯗꯥꯏꯗ ꯊꯝꯈꯤꯕꯅꯣ? ꯑꯣꯀꯦ꯫ ꯁꯤꯗ ꯑꯩꯈꯣꯏꯒꯤ ꯆꯥꯔꯠ ꯄꯦꯇꯔꯟ ꯉꯥꯛꯇꯅꯤ꯫ ꯍꯌꯦꯡ ꯑꯩꯈꯣꯏ ꯁꯤꯒꯤ ꯆꯥꯔꯠ ꯄꯦꯇꯔꯟ ꯃꯌꯥꯝꯁꯦ ꯂꯣꯏꯅ ꯅꯩꯅꯔꯛꯀꯅꯤꯀꯣ꯫ ꯁꯤꯒꯨꯝꯕ ꯆꯥꯔꯠ ꯄꯦꯇꯔꯟ ꯀꯟꯇꯤꯅ꯭ꯌꯨꯌꯦꯁꯟ ꯀꯣ, ꯍꯥꯏꯗꯤ ꯕꯤꯌꯥꯔꯤꯁ, ꯐꯤꯕ ꯚꯦꯂꯦ ꯅꯨꯡ ꯁꯨꯃꯥꯏꯅ ꯃꯌꯥꯝ ꯑꯃ, ꯆꯥꯔꯠ ꯄꯦꯇꯔꯟ ꯃꯌꯥꯝ ꯑꯃ ꯑꯩꯈꯣꯏꯗ ꯂꯩꯔꯤꯀꯣ꯫ ꯆꯥꯔꯠ ꯄꯦꯇꯔꯟꯁꯤꯡꯁꯦ ꯑꯩꯈꯣꯏ ꯂꯣꯏꯅ ꯅꯩꯅꯔꯛꯀꯅꯤ꯫ ꯁꯤ ꯅꯠꯇꯕ ꯑꯩꯈꯣꯏꯒꯤ ꯀꯦꯟꯗꯜꯒꯤꯅꯦ, ꯀꯦꯟꯗꯜꯒꯤ ꯐꯣꯝ ꯀꯣ, ꯀꯦꯟꯗꯜꯁꯦ ꯀꯃꯥꯏꯅ ꯐꯣꯝ ꯇꯧꯔꯛꯈꯤꯅꯣ ꯍꯥꯏꯕ ꯀꯣ, ꯑꯗꯣ ꯑꯩ ꯄꯨꯟꯅ ꯊꯝꯈꯤꯕꯅꯤꯀꯣ, ꯑꯩ ꯍꯣꯔꯦꯟ ꯊꯤꯔꯒꯦ꯫ ꯑꯗꯣ ꯍꯥꯏꯔꯤꯕ ꯀꯦꯟꯗꯜꯒꯤ ꯏꯁꯇ꯭ꯔꯛꯆꯔ, ꯀꯦꯟꯗꯜꯒꯤ ꯐꯣꯝꯁꯤꯡꯒꯤ ꯃꯔꯛꯇ ꯁꯤ ꯌꯥꯎꯔꯤ꯫ ꯁꯤ ꯀꯦꯟꯗꯜꯁꯦ ꯀꯔꯝꯕ ꯃꯐꯝꯗ ꯐꯣꯝ ꯇꯧꯔꯒꯅ ꯍꯦꯟꯅ ꯏꯝꯄꯣꯔꯇꯦꯟ ꯑꯣꯏꯒꯦ ꯍꯥꯏꯕ ꯇꯣꯄꯤꯛꯅꯦꯕ ꯑꯩꯅ, ꯍꯥꯏꯗꯤ ꯄꯣꯏꯟꯗꯨꯅꯦꯕ ꯑꯩꯅ ꯄꯨꯔꯛꯅꯕ ꯍꯣꯠꯅꯔꯛꯏꯁꯦꯀꯣ꯫ ꯍꯥꯏꯔꯤꯕ ꯁꯤꯒꯤ ꯄꯣꯏꯟꯁꯦ ꯄꯨꯔꯛꯅꯕ ꯍꯣꯠꯅꯔꯛꯄ ꯃꯇꯝꯗ ꯃꯥꯔꯀꯦꯠꯀꯤ ꯃꯨꯞꯃꯦꯟꯁꯦ ꯑꯩꯈꯣꯏ ꯌꯦꯡꯁꯦꯕ ꯀꯣ꯫ ꯃꯥꯔꯀꯦꯠꯀꯤ ꯃꯨꯞꯃꯦꯟꯁꯦ ꯁꯨꯃꯥꯏꯅ ꯇꯧꯔꯒ ꯃꯊꯛꯂꯣꯝꯗ ꯀꯥꯈꯠꯂꯛꯑꯦ ꯈꯜꯂꯁꯤꯀꯣ꯫ ꯀꯥꯈꯠꯂꯛꯑꯦ, ꯁꯤ ꯌꯧꯔꯨꯔꯦ, ꯑꯃꯨꯛ ꯇꯥꯔꯦ꯫ ꯁꯤ ꯌꯧꯔꯀꯥꯟꯗ ꯑꯃꯨꯛꯁꯨ ꯍꯥꯏꯒꯠꯂꯦꯕ, ꯁꯤ ꯌꯧꯔꯨꯔꯦ, ꯑꯃꯨꯛꯁꯨ ꯇꯥꯔꯦꯕ꯫ ꯁꯨꯃꯥꯏꯅ ꯆꯠꯄ ꯌꯥꯎꯋꯦꯕ ꯃꯥꯔꯀꯦꯠꯁꯤꯗ, ꯌꯥꯎꯏꯀꯣ꯫ ꯑꯗꯣ ꯁꯤꯒꯤ ꯃꯐꯝꯁꯤ, ꯁꯤ ꯃꯄꯥꯁꯤ ꯌꯧꯁꯤꯜꯂꯀꯥꯟꯗ ꯃꯥꯔꯀꯦꯠꯁꯦ ꯍꯥꯏꯊꯔꯛꯏ꯫ ꯁꯤꯗꯒꯤ ꯍꯥꯏꯒꯠꯂꯛꯄ ꯍꯧꯔꯛꯈꯤꯕ ꯃꯥꯔꯀꯦꯠꯀꯤ ꯃꯄꯥꯁꯤ ꯌꯧꯔꯀꯥꯟꯗ ꯑꯃꯨꯛꯁꯨ ꯍꯥꯏꯒꯠꯈꯤ꯫ ꯁꯤ ꯃꯌꯥꯝꯁꯤ ꯀꯔꯤꯒꯤꯅꯣ ꯁꯤꯅꯤ ꯀꯣ꯫ ꯁꯤ ꯃꯌꯥꯝꯁꯤ ꯀꯔꯤ ꯅꯠꯇꯦ, ꯖꯦꯛꯁꯟ ꯗ꯭ꯔꯣ ꯇꯧꯕꯁꯨ ꯅꯠꯇꯦ꯫ ꯁꯤꯗꯁꯨ ꯌꯦꯡꯁꯤꯕ ꯀꯣ, ꯑꯩꯈꯣꯏꯅ ICICIꯒꯤ ꯍꯧꯖꯤꯛ ꯍꯧꯖꯤꯛ ꯍꯥꯡꯉꯤꯕ ꯆꯥꯔꯠꯁꯦ ꯁꯤꯗꯁꯨ ꯌꯦꯡꯁꯤ꯫ ꯃꯥꯔꯀꯦꯠꯁꯦ ꯀꯗꯥꯏꯗꯒꯤ ꯀꯣ, ꯃꯥꯔꯀꯦꯠꯁꯦ ꯑꯁꯤꯗ ꯂꯩꯔꯤꯕ ꯃꯑꯣꯡꯁꯤꯗ ꯀꯣ, ꯁꯤꯗꯒꯤ ꯇꯥꯔꯛꯑꯦ ꯀꯣ, ꯁ꯭ꯋꯥꯏꯗꯒꯤ ꯑꯃꯨꯛ ꯍꯥꯏꯒꯠꯈꯤ, ꯁꯤꯐꯥꯎ ꯑꯃꯨꯛ ꯍꯥꯏꯒꯠꯂꯨꯔꯦ ꯅꯠꯇ꯭ꯔꯥ? ꯁꯤꯗ ꯑꯃꯨꯛ ꯇꯥꯔꯛꯑꯦ, ꯁ꯭ꯋꯥꯏꯗꯒꯤ ꯑꯃꯨꯛ ꯍꯥꯏꯒꯠꯈꯤ, ꯁꯤꯐꯥꯎ ꯑꯃꯨꯛ ꯌꯧꯔꯨꯔꯦ, ꯍꯥꯏꯐꯦꯠ ꯇꯥꯒꯦ ꯇꯧꯔꯝꯃꯤ, ꯀꯥꯈꯠꯈ꯭ꯔꯦ ꯀꯣ, ꯀꯥꯈꯠꯈ꯭ꯔꯦ, ꯀꯥꯈꯠꯈ꯭ꯔꯒ ꯑꯃꯨꯛꯀ ꯑꯃꯨꯛ ꯇꯥꯔꯛꯑꯦ, ꯁꯤꯐꯥꯎ ꯌꯧꯔꯝꯃꯤ, ꯑꯃꯨꯛꯀ ꯑꯃꯨꯛ ꯍꯥꯏꯒꯠꯈꯤ꯫ ꯑꯗꯨꯗꯤ ꯁꯤꯒꯤ ꯂꯩꯔꯤꯕ ꯖꯒꯥꯁꯦ, ꯑꯩꯅ ꯒ꯭ꯔꯤꯟ ꯂꯥꯏꯟ ꯆꯤꯡꯉꯤꯕ ꯖꯒꯥꯗ ꯀꯩꯒꯨꯝꯕ ꯈꯔ ꯂꯩꯇ꯭ꯔꯣ? ꯂꯩꯀꯣ꯫ ꯍꯥꯏꯔꯤꯕꯁꯤꯒꯤ ꯖꯒꯥꯁꯤꯅꯦꯕ ꯑꯩꯈꯣꯏꯅ ꯗꯤꯃꯥꯟ ꯖꯣꯟ ꯍꯥꯏꯅ ꯍꯥꯏꯔꯛꯇꯣꯏꯁꯦ꯫ ꯕꯌꯔꯁꯤꯡꯅ ꯂꯩꯒꯦ ꯍꯥꯏꯕ ꯃꯐꯝꯗꯨꯅꯦꯕ ꯁꯤꯗ ꯑꯣꯏꯔꯛꯇꯣꯏꯁꯦ, ꯗꯤꯃꯥꯟ ꯖꯣꯟ ꯀꯣ꯫ ꯑꯣꯀꯦ, ꯁꯤ ꯗꯤꯃꯥꯟ ꯖꯣꯟꯅꯤ꯫ ꯁꯤ ꯑꯩꯈꯣꯏ ꯗꯤꯃꯥꯟ ꯖꯣꯟꯅꯤ ꯍꯥꯏꯁꯦ ꯀꯃꯥꯏꯅ ꯈꯪꯗꯣꯏꯅꯣ? ꯃꯥꯔꯀꯦꯠꯁꯤꯅ ꯁꯤꯗ ꯇꯥꯔꯛꯄ ꯃꯇꯝꯗ ꯁꯤꯗꯒꯤ ꯍꯥꯏꯒꯠꯂꯛꯄ ꯌꯥꯏ ꯍꯥꯏꯁꯦ ꯑꯩꯈꯣꯏ ꯀꯃꯥꯏꯅ ꯎꯗꯣꯏꯅꯣ? ꯁꯤ ꯀꯃꯥꯏꯅ ꯎꯗꯣꯏꯅꯣ ꯍꯥꯏ ꯀꯥꯟꯗ, ꯁꯣꯝ ꯂꯦꯐ ꯁꯥꯏꯗꯇ ꯌꯦꯡꯕꯤꯔꯛꯑꯣ꯫ ꯁꯣꯝ ꯂꯦꯐ ꯁꯥꯏꯗꯇ ꯂꯩꯔꯤꯕ ꯀꯩꯅꯣꯁꯤꯡꯁꯦ, ꯍꯥꯏꯗꯤ ꯆꯥꯔꯠꯀꯤ ꯏꯁꯇ꯭ꯔꯛꯆꯔꯁꯤꯡꯁꯦ ꯀꯔꯝꯕ ꯃꯑꯣꯡꯗ ꯂꯩꯒꯦ ꯌꯦꯡꯉꯣ ꯀꯣ꯫ ꯁꯤꯒꯤ ꯖꯒꯥ ꯈꯔꯁꯤꯗ ꯃꯣꯏꯅ ꯁꯨꯔꯨ ꯁꯨꯔꯨ ꯅꯩꯁꯤꯜꯂꯒ ꯂꯩꯔꯤꯁꯦ, ꯁ꯭ꯋꯥꯏꯁꯤꯗ ꯁꯝꯊꯤꯡ ꯀꯩꯒꯨꯝꯕ ꯈꯔ ꯂꯩꯌꯦꯕ꯫ ꯑꯗꯨꯅ ꯑꯩꯈꯣꯏꯅ ꯃꯥꯔꯀꯦꯠꯁꯦ ꯇꯥꯔꯛꯄ ꯃꯇꯝꯗ ꯁꯤꯗꯒꯤ ꯍꯦꯟꯅ ꯇꯥꯕ ꯉꯝꯗꯧ ꯃꯥꯟꯗꯦ꯫ ꯁꯤ ꯊꯨꯒꯥꯏꯔꯒꯗꯤ ꯃꯈꯥꯗ ꯀꯨꯝꯈꯤꯕ ꯌꯥꯏ, ꯊꯨꯒꯥꯏꯗ꯭ꯔꯒꯗꯤ ꯁꯣꯝꯗ ꯍꯥꯏꯒꯠꯂꯛꯄ ꯌꯥꯏꯒ ꯍꯥꯏꯕ ꯀꯟꯁꯦꯞꯁꯤꯅꯦꯕ ꯑꯩꯈꯣꯏꯅ ꯌꯦꯡꯉꯛꯇꯣꯏꯁꯦꯀꯣ꯫ ꯑꯗꯨꯅ ꯏꯁꯝ ꯁꯝꯅ ꯑꯩꯈꯣꯏꯅ ꯃꯥꯔꯀꯦꯠꯁꯤꯅ ꯃꯈꯥꯔꯣꯝꯗ ꯂꯥꯛꯑꯒ ꯃꯥꯒꯤ ꯔꯤꯚꯔꯁ ꯇꯧꯔꯛꯐꯝ ꯃꯐꯝ ꯑꯃ ꯑꯩꯈꯣꯏꯅ ꯐꯪꯉꯒꯗꯤ, ꯍꯥꯏꯔꯤꯕ ꯃꯐꯝꯁꯦ ꯁꯤꯅꯤ ꯑꯩꯈꯣꯏꯅ ꯗꯤꯃꯥꯟ ꯖꯣꯟ ꯍꯥꯏꯗꯣꯏꯁꯦꯀꯣ꯫ ꯌꯥꯏꯀꯣ ꯃꯌꯥꯝ? ꯑꯗꯩꯗꯤ ꯑꯇꯣꯞꯄ ꯑꯃꯅ, ꯃꯥꯔꯀꯦꯠꯁꯦ ꯁꯤꯗꯒꯤꯁꯨ ꯀꯥꯈꯠꯂꯨꯔꯦ ꯀꯣ꯫ ꯑꯩꯒꯤ ꯀꯩꯅꯣ ꯃꯌꯥꯝꯁꯦ ꯑꯗꯨꯝ ꯃꯨꯊꯠꯀꯦꯀꯣ, ꯄꯨꯂꯞ ꯍꯦꯟꯅ ꯀ꯭ꯂꯤꯟ ꯑꯣꯏꯍꯟꯁꯦꯕ꯫ ꯌꯦꯡꯁꯤ꯫ ꯃꯥꯔꯀꯦꯠꯁꯦ ꯁꯤꯗꯒꯤ ꯀꯥꯈꯠꯂꯛꯑꯦ, ꯀꯥꯈꯠꯂꯨꯔꯦ, ꯁꯤꯐꯥꯎ ꯀꯥꯔꯨꯔꯦ, ꯅꯠꯇ꯭ꯔꯥ? ꯑꯗꯨꯒ ꯑꯃꯨꯛꯁꯨ ꯀꯨꯝꯃꯦ, ꯅꯠꯇ꯭ꯔꯥ? ꯑꯃꯨꯛꯁꯨ ꯀꯥꯔꯛꯑꯦ꯫ ꯀꯥꯔꯛꯄ ꯃꯇꯝꯗ ꯁꯤꯒꯤ ꯖꯒꯥꯁꯤꯐꯥꯎ ꯀꯥꯔꯨꯔꯦ, ꯑꯃꯨꯛꯁꯨ ꯇꯥꯔꯛꯑꯦ ꯀꯣ꯫ ꯑꯃꯨꯛꯁꯨ ꯀꯥꯈꯠꯂꯦ ꯀꯣ, ꯁꯤꯒꯤ ꯖꯒꯥꯁꯤꯐꯥꯎ ꯀꯥꯔꯨꯔꯦ, ꯑꯃꯨꯛꯁꯨ ꯇꯥꯔꯛꯑꯦ꯫ ꯁꯤꯗꯩꯁꯨ ꯑꯃꯨꯛ ꯀꯥꯈ꯭ꯔꯦ ꯀꯣ꯫ ꯌꯦꯡꯁꯤꯀꯣ꯫ ꯁꯤꯒꯤ ꯀꯟꯗꯤꯁꯟꯁꯤꯗ ꯍꯧꯖꯤꯛ ꯑꯩꯈꯣꯏꯅ ꯎꯕ ꯐꯪꯉꯤꯁꯦ ꯀꯩꯅꯣ? ꯃꯥꯔꯀꯦꯠꯁꯦ ꯁꯤꯗꯩ ꯀꯥꯈꯠꯂꯒ ꯁꯤꯗꯒꯤ ꯇꯥꯔꯛꯈꯤꯕꯅꯦꯕ꯫ ꯑꯒꯦꯟ ꯂꯥꯛꯄ ꯃꯇꯝꯗꯁꯨ ꯑꯩꯈꯣꯏꯅ ꯌꯦꯡꯕ ꯌꯥꯏꯁꯦ, ꯁꯤꯗ ꯃꯃꯥꯡꯗ ꯖꯣꯟ ꯑꯃ ꯂꯩꯈꯤ ꯀꯣ꯫ ꯍꯥꯏꯔꯤꯕ ꯖꯣꯟꯁꯤꯗ ꯃꯥ ꯊꯨꯒꯥꯏꯔꯒ ꯆꯠꯈꯤꯕ ꯌꯥꯏ, ꯅꯠꯇ꯭ꯔꯒꯅ ꯊꯨꯒꯥꯏꯕ ꯉꯝꯗꯅ ꯃꯈꯥꯔꯣꯝꯗ ꯀꯨꯝꯊꯔꯛꯄ ꯌꯥꯏ ꯍꯥꯏꯕꯁꯤꯁꯨ ꯑꯩꯈꯣꯏ ꯈꯟꯅꯕ ꯌꯥꯏ ꯀꯣ꯫ ꯊꯨꯒꯥꯏꯕ ꯉꯝꯗꯅ ꯃꯈꯥꯔꯣꯝꯗ ꯀꯨꯝꯊꯔꯗꯤ ꯀꯩꯗꯧꯗꯣꯏꯅꯣ? ꯑꯩꯈꯣꯏ ꯁꯦꯂꯔ ꯑꯣꯏꯅ ꯑꯦꯟꯇ꯭ꯔꯤ ꯂꯧꯗꯣꯏꯅꯤ꯫ ꯊꯨꯒꯥꯏꯔꯒ ꯃꯊꯛꯇ ꯀꯥꯔꯒꯅ ꯑꯩꯈꯣꯏ ꯕꯌꯥꯔ ꯑꯣꯏꯅ ꯑꯦꯟꯇ꯭ꯔꯤ ꯂꯧꯗꯣꯏꯅꯤ꯫ ꯑꯗꯨꯕꯨ ꯍꯥꯏꯔꯤꯕ ꯁꯤꯒꯤ ꯖꯒꯥꯁꯦ, ꯁꯤꯗꯒꯤ ꯃꯥꯔꯀꯦꯠꯁꯦ ꯃꯈꯥꯔꯣꯝꯗ ꯏꯟꯊꯔꯛꯄ ꯍꯥꯏꯁꯦ ꯀꯅꯥꯅ ꯍꯦꯟꯅ ꯏꯁꯇ꯭ꯔꯣꯡ ꯑꯣꯏꯔꯛꯄꯒꯤꯅꯣ? ꯁꯦꯂꯔꯅ ꯍꯦꯟꯅ ꯏꯁꯇ꯭ꯔꯣꯡ ꯑꯣꯏꯔꯛꯄꯅꯦꯕ꯫ ꯁꯦꯂꯔ ꯍꯥꯏꯕꯗꯤ ꯁꯄ꯭ꯂꯥꯏ ꯇꯧꯔꯤꯕ ꯃꯤꯁꯤꯡꯗꯨꯅꯦꯕꯀꯣ꯫ ꯑꯗꯨꯅ ꯑꯩꯈꯣꯏꯅ ꯁꯤꯒꯤ ꯖꯒꯥꯁꯦ, ꯁꯤꯁꯦ ꯑꯩꯈꯣꯏꯅ ꯁꯄ꯭ꯂꯥꯏ ꯖꯣꯟ ꯍꯥꯏꯔ ꯈꯪꯅꯩꯕ꯫ ꯁꯤꯗꯀꯣ꯫ ꯁꯤꯒꯤ ꯂꯩꯔꯤꯕ ꯁꯄ꯭ꯂꯥꯏ ꯖꯣꯟꯁꯦ ꯅꯦꯛꯁꯇ ꯁꯤꯗ ꯑꯃꯨꯛ ꯊꯨꯒꯥꯏꯒꯦ ꯍꯥꯏꯅ ꯍꯣꯠꯅꯩ꯫ ꯊꯨꯒꯥꯏꯕ ꯉꯝꯗꯗꯅ ꯑꯃꯨꯛ ꯇꯥꯔꯛꯑꯦꯀꯣ꯫ ꯑꯒꯦꯟ ꯑꯃꯨꯛꯀ ꯑꯃꯨꯛ ꯂꯥꯛꯑꯒ ꯁꯤꯗ ꯑꯃꯨꯛ ꯊꯨꯒꯥꯏꯒꯦ ꯇꯧꯕꯗ ꯃꯥꯁꯦ ꯑꯌꯥꯝꯕ ꯁꯔꯨꯛꯇꯤ ꯊꯨꯒꯥꯏꯔꯒ ꯃꯥꯁꯦ ꯃꯊꯛꯇ ꯀꯥꯈꯠꯂꯨꯔꯦ꯫ ꯌꯥꯏꯀꯣ? ꯁꯤꯗꯒꯤ ꯑꯃꯨꯛ ꯉꯝꯗꯗꯅ ꯃꯈꯥꯗ ꯑꯃꯨꯛ ꯇꯥꯔꯦ꯫ ꯑꯗꯨꯒꯤ ꯅꯦꯛꯁꯇꯗꯤ ꯍꯥꯏꯔꯤꯕ ꯖꯣꯟꯁꯦ ꯊꯨꯒꯥꯏꯔꯒ ꯃꯊꯛꯇ ꯀꯥꯈꯠꯈ꯭ꯔꯦ꯫ ꯀꯣ? ꯍꯌꯦꯡ ꯑꯩꯈꯣꯏꯅ ꯁꯄ꯭ꯂꯥꯏ ꯖꯣꯟ ꯑꯦꯟ ꯗꯤꯃꯥꯟ ꯖꯣꯟꯒꯤ ꯀ꯭ꯋꯥꯂꯤꯇꯤ, ꯀꯣ, ꯀ꯭ꯋꯥꯂꯤꯇꯤ ꯆꯦꯛ ꯍꯥꯏꯕ ꯑꯃꯁꯨ ꯂꯩꯔꯤ ꯅꯠꯇ꯭ꯔꯥ? ꯃꯥꯁꯤ ꯀ꯭ꯋꯥꯂꯤꯇꯤ ꯀꯌꯥꯝ ꯐꯕꯅꯣ ꯑꯣꯔ ꯐꯠꯇꯕꯅꯣ ꯍꯥꯏꯕ꯫ ꯍꯥꯏꯕꯗꯤ ꯐꯥꯔꯁ ꯇꯥꯏꯝ ꯚꯤꯖꯤꯠ ꯇꯧꯔꯨꯕ ꯑꯩꯈꯣꯏꯒꯤ ꯖꯣꯟꯁꯦ ꯁꯤꯗꯗꯤ ꯃꯥ ꯃꯈꯥꯔꯣꯝꯗ ꯑꯗꯨꯝ ꯍꯥꯏꯗꯔꯛꯑꯦ꯫ ꯁꯦꯀꯦꯟ ꯇꯥꯏꯝꯗ ꯃꯥꯁꯦ ꯁꯤꯗ ꯈꯔ ꯋꯥꯔꯦ꯫ ꯊꯥꯔꯠ ꯇꯥꯏꯝꯗ ꯑꯃꯨꯛ ꯈꯤꯇꯪ ꯊꯨꯒꯥꯏꯒꯦ ꯇꯧꯔꯝꯃꯦ, ꯉꯝꯗꯔꯦ, ꯀꯨꯝꯊꯔꯦ꯫ ꯐꯣꯔꯠ ꯇꯥꯏꯝꯗꯗꯤ ꯃꯥ ꯊꯨꯒꯥꯏꯔ ꯀꯥꯈ꯭ꯔꯦ꯫ ꯀꯣ꯫ ꯍꯥꯏꯔꯤꯕꯁꯤꯒꯤ ꯀ꯭ꯋꯥꯂꯤꯇꯤ ꯆꯦꯛ ꯇꯧꯕꯩꯁꯤꯁꯨ ꯑꯩꯈꯣꯏ ꯃꯈꯥ ꯇꯥꯕ ꯀ꯭ꯂꯥꯁꯁꯤꯡꯗ ꯅꯩꯅꯔꯛꯈꯤꯅꯤꯀꯣ꯫ ꯑꯗꯣ ꯍꯧꯖꯤꯛꯀꯤ ꯑꯣꯏꯅꯗꯤ ꯑꯩꯈꯣꯏꯅ ꯈꯪꯕ ꯌꯥꯏꯁꯦ ꯀꯔꯤꯅꯣ ꯍꯥꯏꯔꯒꯗꯤ, demand zone and supply zone ꯑꯅꯤꯁꯤꯗ ꯑꯩꯈꯣꯏꯅ ꯌꯦꯡꯒꯗꯧꯔꯤꯁꯦ, ꯗꯤꯃꯥꯟ ꯖꯣꯟ ꯍꯥꯏꯔꯒꯗꯤ, ꯀꯣ, ꯃꯥꯔꯀꯦꯠꯁꯦ ꯃꯈꯥꯔꯣꯝꯗ ꯍꯦꯛ ꯂꯥꯛꯄ ꯃꯇꯝꯗ ꯃꯊꯛꯂꯣꯝꯗ ꯄꯨꯈꯠꯂꯤꯕ ꯁꯤꯒꯤ ꯃꯐꯝꯁꯦ, ꯁꯤꯁꯦ ꯑꯩꯈꯣꯏ ꯗꯤꯃꯥꯟ ꯖꯣꯟꯅꯤ꯫ ꯀꯣ꯫ ꯁꯄ꯭ꯂꯥꯏ ꯖꯣꯟ ꯍꯥꯏꯔꯒꯅ ꯃꯊꯛꯇ ꯀꯥꯔꯨꯔꯀꯥꯟꯗ, ꯃꯥꯔꯀꯦꯠꯁꯤꯅ ꯃꯊꯛꯇ ꯀꯥꯔꯨꯔꯀꯥꯟꯗ ꯀꯩꯒꯨꯝꯕ ꯃꯐꯝ ꯑꯃ ꯍꯦꯛ ꯌꯧꯔꯒ ꯍꯦꯛ ꯇꯥꯔꯛꯄ, ꯁꯤꯒꯤ ꯃꯐꯝꯁꯤꯅ ꯑꯩꯈꯣꯏꯅ ꯁꯄ꯭ꯂꯥꯏ ꯖꯣꯟ ꯍꯥꯏꯔ ꯈꯪꯅꯩ꯫ ꯃꯌꯥꯝ ꯌꯥꯔꯤꯀꯣ? Okay. Good morning, kid. ꯒꯤꯠ, ꯅꯪꯒꯤ ꯀꯩꯅꯣꯗꯣ, ꯍꯦꯗꯖꯤꯡꯒꯤ ꯑꯃ ꯍꯥꯏꯔꯛꯄꯗꯣ ꯍꯣꯔꯦꯟ ꯑꯩꯉꯣꯟꯗ ꯀꯩꯅꯣꯝꯇ ꯇꯧꯕꯤꯔꯛꯑꯣ, ꯋꯥꯆꯦꯞꯇ ꯇꯦꯛꯁ ꯑꯝꯇ ꯇꯧꯕꯤꯔꯛꯑꯣ ꯀꯣ, ꯑꯗꯨꯒ ꯑꯩ ꯀꯣꯜ ꯇꯧꯔꯛꯀꯦ, ꯑꯗꯨꯒ ꯋꯥꯔꯤ ꯁꯥꯁꯤ ꯀꯣ꯫ ꯑꯣꯀꯦ, ꯁꯨꯃꯥꯏꯅ ꯑꯩꯈꯣꯏꯅ demand zone and the supply zone ꯁꯤ ꯆꯥꯎꯔꯥꯛꯄ ꯑꯃꯗꯤ ꯑꯩꯈꯣꯏ ꯈꯪꯉꯦꯕ ꯀꯣ꯫ ꯑꯗꯣ ꯗꯤꯃꯥꯟ ꯖꯣꯟ, ꯁꯄ꯭ꯂꯥꯏ ꯖꯣꯟꯁꯦ ꯑꯩꯈꯣꯏ ꯆꯥꯎꯔꯥꯛꯄ ꯑꯃꯗꯤ ꯈꯪꯉꯦ, ꯑꯗꯨꯕꯨ ꯑꯩꯈꯣꯏꯅ ꯁꯤꯒꯤ ꯃꯐꯝꯁꯦ, ꯍꯥꯏꯔꯤꯕ ꯃꯐꯝꯁꯦ ꯗꯤꯃꯥꯟ ꯖꯣꯟꯅꯤ, ꯍꯥꯏꯔꯤꯕ ꯃꯐꯝꯁꯤꯅ ꯁꯄ꯭ꯂꯥꯏ ꯖꯣꯟꯅꯤ ꯍꯥꯏꯕꯁꯤꯗꯤ ꯑꯩꯈꯣꯏ ꯀꯃꯥꯏꯅ ꯇꯧꯔꯒ ꯑꯥꯏꯗꯦꯟꯇꯤꯐꯥꯏ ꯇꯧꯗꯣꯏꯅꯣ ꯍꯥꯏꯕꯗꯨꯅꯦꯕ ꯀꯣꯏꯁꯟꯁꯦ ꯂꯥꯛꯏꯁꯦ꯫ ꯌꯥꯏꯀꯣ? ꯑꯗꯨꯗꯤ ꯑꯩ ꯀꯩꯅꯣꯗ ꯑꯃꯨꯛ ꯂꯥꯛꯀꯦ ꯀꯣ, ꯐꯨꯜ ꯁ꯭ꯀ꯭ꯔꯤꯟ ꯑꯣꯏꯍꯜꯂꯛꯀꯦ, ꯑꯗꯨꯒ ꯈꯤꯇꯪ ꯆꯥꯎꯊꯣꯛꯍꯜꯂꯛꯀꯦ ꯀꯣ꯫ ꯌꯥꯝ ꯅꯨꯡꯉꯥꯏꯇꯦ ꯃꯣꯏ ꯀꯩꯅꯣꯁꯤꯁꯨꯀꯣ, ꯌꯥꯝ ꯗꯤꯁꯇꯔꯕ ꯌꯥꯝ ꯇꯧꯋꯦꯕ꯫ ꯂꯦꯠ ꯁꯄꯣꯁ ꯃꯥꯔꯀꯦꯠꯁꯦ ꯁꯤꯗ ꯀꯣ, ꯑꯩꯈꯣꯏ ꯑꯞ ꯆꯠꯂꯨꯔꯒ ꯇꯥꯔꯛꯑꯦꯕ ꯃꯈꯥꯗ꯫ ꯁꯤꯗ ꯀꯥꯈꯠꯂꯨꯔꯒ ꯃꯥꯁꯦ ꯁꯤꯗꯒꯤ ꯇꯥꯔꯛꯈ꯭ꯔꯦ꯫ ꯅꯦꯛꯁ ꯑꯃꯨꯛ ꯀꯥꯔꯛꯄ ꯃꯇꯝꯗ ꯑꯩꯈꯣꯏꯅ ꯌꯦꯡꯗꯣꯏꯁꯤ ꯀꯩꯅꯣ? ꯃꯥꯁꯦ ꯀꯗꯥꯏꯐꯥꯎ ꯀꯥꯔꯛꯄ ꯌꯥꯒꯦ ꯍꯥꯏꯕꯗꯨꯅꯦꯕ ꯌꯦꯡꯗꯣꯏꯁꯤ꯫ ꯀꯗꯥꯏꯐꯥꯎ ꯀꯥꯔꯛꯄ ꯌꯥꯒꯦ ꯍꯥꯏꯅ ꯌꯦꯡꯉꯛꯄ ꯃꯇꯝꯁꯤꯗꯅꯦ, ꯁꯤꯗ ꯃꯥꯅ ꯐꯥꯔꯁꯀꯤ ꯇꯆ ꯇꯧꯔꯝꯃꯤꯕ ꯃꯐꯝꯁꯦ, ꯁꯤ ꯑꯩꯈꯣꯏꯅ ꯁꯄ꯭ꯂꯥꯏ ꯖꯣꯟ ꯍꯥꯏꯅ ꯂꯧꯗꯣꯏꯅꯦꯕ꯫ ꯑꯗꯨꯅ ꯃꯥꯔꯀꯦꯠꯁꯤꯅ ꯀꯥꯈꯠꯂꯛꯄ ꯃꯇꯝꯗ ꯁꯤꯒꯤ ꯃꯥꯅ ꯇꯦꯁ ꯇꯧꯔꯝꯃꯤꯕ ꯃꯐꯝꯁꯦ, ꯁꯤ ꯌꯧꯔꯛꯑꯒꯗꯤ ꯃꯥꯔꯀꯦꯠꯁꯦ ꯀꯣ, ꯃꯈꯥꯔꯣꯝꯗ ꯍꯥꯏꯊꯔꯛꯄ ꯌꯥꯏ, ꯅꯠꯇ꯭ꯔꯒ ꯁꯤ ꯊꯨꯒꯥꯏꯅꯕ ꯍꯣꯠꯅꯔꯛꯄ ꯌꯥꯏ ꯍꯥꯏꯕꯁꯤꯅꯦꯕ ꯑꯩꯈꯣꯏꯅ ꯂꯩꯔꯤ ꯀꯟꯁꯦꯞꯁꯦ꯫ ꯑꯗꯨ ꯑꯣꯏꯇꯥꯔꯗꯤ ꯑꯩꯈꯣꯏꯅ ꯁꯄ꯭ꯂꯥꯏ ꯖꯣꯟ ꯑꯃ ꯂꯩ ꯍꯥꯏꯁꯦ ꯀꯃꯥꯏꯅ ꯈꯪꯉꯤ? ꯁꯄ꯭ꯂꯥꯏ ꯖꯣꯟ ꯑꯃ ꯂꯩ ꯍꯥꯏꯁꯦ ꯑꯩꯈꯣꯏꯅ ꯃꯥꯔꯀꯦꯠꯅ ꯃꯨꯚ ꯇꯧꯔꯛꯏꯁꯦ, ꯁꯤꯒꯤ ꯃꯇꯨꯡ ꯏꯟꯅ ꯅꯪꯒꯤ ꯂꯦꯐ ꯁꯥꯏꯠꯇ ꯌꯦꯡꯉꯨꯕ꯫ ꯂꯦꯐ ꯁꯥꯏꯠꯇ ꯂꯩꯔꯤꯕ ꯅꯪꯒꯤ ꯆꯥꯔꯠ ꯍꯤꯁꯇ꯭ꯔꯤꯗꯣ, ꯑꯗꯨꯗ ꯅꯩꯅꯔꯀꯥꯟꯗ ꯅꯪꯅ ꯁꯤꯒꯤ ꯑꯦꯔꯤꯌꯥꯁꯤꯗ ꯁꯄ꯭ꯂꯥꯏ ꯖꯣꯟ ꯂꯥꯛꯄ ꯌꯥꯏ, ꯑꯗꯨꯒ ꯍꯥꯏꯊꯔꯛꯑꯀꯥꯟꯗꯅ ꯁꯤꯒꯤ ꯑꯦꯔꯤꯌꯥꯁꯤꯗ ꯑꯩꯈꯣꯏ ꯗꯤꯃꯥꯟ ꯖꯣꯟ ꯂꯥꯛꯄ ꯌꯥꯏ ꯍꯥꯏꯁꯦ ꯈꯪꯕ ꯉꯝꯒꯅꯤꯕ ꯀꯣ꯫ ꯗꯤꯃꯥꯟ ꯖꯣꯟ ꯑꯣꯏꯕ ꯌꯥꯏ, ꯁꯄ꯭ꯂꯥꯏ ꯖꯣꯟ ꯑꯣꯏꯕ ꯌꯥꯏ ꯍꯥꯏꯁꯦ ꯀꯃꯥꯏꯅ ꯈꯪꯕ ꯉꯝꯃꯅꯤ? ꯅꯪꯒꯤ ꯂꯦꯐ ꯁꯥꯏꯠꯇ ꯂꯩꯕ ꯅꯪꯒꯤ ꯆꯥꯔꯠꯀꯤ ꯍꯤꯁꯇ꯭ꯔꯤꯗꯨꯒꯤ ꯃꯇꯨꯡ ꯏꯟꯅ꯫ ꯌꯥꯏꯀꯣ ꯃꯌꯥꯝ? ꯁꯨꯃꯥꯏꯅ ꯇꯧꯔꯒ ꯑꯩꯈꯣꯏꯅ ꯗꯤꯃꯥꯟ ꯑꯦꯟ the supply ꯖꯣꯟꯁꯦ ꯑꯩꯈꯣꯏ ꯈꯪꯕ ꯉꯝꯒꯅꯤꯀꯣ꯫ ꯑꯗꯨꯗꯤ ꯃꯌꯥꯝ, ꯑꯩ ꯁꯤꯒꯤ ICICI ꯕꯦꯡꯒꯤ ꯀꯩꯅꯣꯁꯦ ꯈꯤꯇꯪꯈꯛ ꯀꯩꯅꯣ ꯇꯧꯁꯦ꯫ ꯁꯦ ꯈꯔ ꯆꯤꯡꯁꯤꯜꯂꯛꯀꯦ꯫ ꯅꯠꯇ꯭ꯔꯒ ꯑꯇꯣꯞꯄ ꯀꯩꯅꯣꯝꯃ ꯍꯥꯡꯁꯤꯗ ꯑꯣꯄꯟ꯫ ꯍꯥꯏꯐꯦꯠ ꯌꯦꯡꯁꯦꯕ, ꯑꯩꯈꯣꯏ ꯗꯤꯃꯥꯟ ꯖꯣꯟ, ꯁꯄ꯭ꯂꯥꯏ ꯖꯣꯟ ꯀꯗꯥꯏꯗ ꯂꯩꯒꯦ ꯍꯥꯏꯅ ꯀꯣ꯫ ꯁꯦ, ꯀꯔꯤ ꯍꯥꯡꯁꯤꯕ? SBI, SBIN꯫ SBI chart ꯂꯩꯔꯦꯀꯣ ꯁꯤꯗ, 5 ꯃꯤꯅꯠꯁꯀꯤ꯫ ꯍꯥꯏꯔꯤꯕꯁꯤꯗ ꯌꯦꯡꯁꯤ, ꯁꯄ꯭ꯂꯥꯏ ꯖꯣꯟ꯫ ꯑꯣꯀꯦ, ꯁꯄ꯭ꯂꯥꯏ ꯖꯣꯟ ꯐꯖꯕ ꯑꯃ ꯎꯕ ꯑꯗꯨꯝ ꯐꯪꯉꯤ꯫ ꯌꯦꯡꯉꯣ, ꯃꯥꯔꯀꯦꯠꯁꯦ ꯑꯩꯈꯣꯏꯅ ꯀꯗꯥꯏꯗꯒꯤ, ꯁꯤꯗꯒꯤ ꯁꯨꯃꯥꯏꯅ ꯀꯨꯝꯃꯛꯄꯅꯤ꯫ ꯑꯃꯨꯛ ꯀꯥꯈꯠꯂꯛꯄ ꯃꯇꯝꯗ ꯀꯗꯥꯏ ꯌꯧꯔꯛꯄ ꯌꯥꯏ ꯍꯥꯏꯕꯁꯦ ꯑꯩꯈꯣꯏꯅ ꯆꯥꯎꯔꯥꯛꯄ ꯑꯃ ꯌꯦꯡꯕ ꯌꯥꯏꯁꯦ ꯀꯗꯥꯏꯗꯅꯣ ꯍꯥꯏ ꯀꯥꯟꯗ ꯀꯣ, ꯁꯤꯒꯤ ꯃꯥꯒꯤ ꯍꯥꯏꯁꯦ ꯁꯤꯗ ꯑꯩꯈꯣꯏ ꯗ꯭ꯔꯣ ꯑꯃ ꯁꯨꯃꯥꯏꯅ ꯇꯧ ꯊꯝꯃꯝꯕ ꯌꯥꯏ꯫ ꯃꯊꯪ ꯃꯥꯔꯀꯦꯠꯁꯤꯅ ꯁꯨꯃꯥꯏꯅ ꯀꯥꯔꯛꯄ ꯃꯇꯝꯗ, ꯑꯣꯀꯦ, ꯑꯗꯨꯗꯤ ꯁꯤꯒꯤ ꯂꯥꯏꯟꯁꯤꯗ ꯑꯩꯈꯣꯏ ꯁ꯭ꯋꯥꯏ ꯖꯒꯥꯁꯤꯗ, ꯂꯥꯏꯟꯁꯤꯃꯛꯇꯗꯤ ꯆꯞ ꯆꯥꯕ ꯍꯥꯏꯕ ꯂꯩꯇꯦꯀꯣ, ꯁ꯭ꯋꯥꯏ ꯖꯒꯥꯁꯤ ꯌꯧꯔꯛꯑꯒꯗꯤ ꯁꯤꯁꯤꯗ ꯑꯩꯈꯣꯏꯒꯤ ꯁꯄ꯭ꯂꯥꯏ ꯖꯣꯟ ꯑꯃ ꯂꯥꯛꯄ ꯌꯥꯏ, ꯂꯩꯕ ꯌꯥꯏ ꯍꯥꯏꯕ ꯑꯩꯈꯣꯏ ꯌꯦꯡꯕ ꯌꯥꯏ ꯀꯣ꯫ ꯁꯤꯗ ꯃꯥꯔꯀꯦꯠꯁꯦ ꯀꯥꯈꯠꯂꯛꯑꯦ, ꯍꯥꯏꯔꯤꯕ ꯁꯄ꯭ꯂꯥꯏ ꯖꯣꯟꯒꯤ ꯃꯅꯥꯛꯁꯦ ꯌꯧꯁꯤꯜꯂꯒ ꯃꯁꯤ ꯇꯥꯔꯛꯄ ꯌꯥꯏ ꯍꯥꯏꯕꯗꯨꯅꯤ ꯑꯩꯈꯣꯏ ꯌꯦꯡꯗꯣꯏꯁꯦ ꯀꯣ꯫ ꯃꯈꯥꯗ ꯑꯃꯨꯛ ꯗꯤꯃꯥꯟ ꯖꯣꯟ ꯑꯃꯨꯛ ꯌꯦꯡꯉꯣ ꯀꯣ꯫ ꯗꯤꯃꯥꯟ ꯖꯣꯟ꯫ ꯑꯣꯀꯦ, ꯗꯤꯃꯥꯟ ꯖꯣꯟꯁꯤꯗ ꯑꯩꯈꯣꯏꯅ ꯁꯤꯗ ꯑꯃꯨꯛ ꯌꯦꯡꯕ ꯌꯥꯏꯁꯦ ꯀꯩꯅꯣ ꯍꯥꯏꯔꯒꯗꯤ, ꯃꯥꯔꯀꯦꯠꯁꯦ ꯁꯤꯗ ꯇꯥꯔꯛꯏꯕ, ꯇꯥꯔꯛꯄꯁꯤ ꯃꯥꯁꯦ ꯀꯗꯥꯏꯐꯥꯎ ꯇꯥꯔꯛꯄ ꯌꯥꯒꯦ ꯍꯥꯏꯕꯗꯨꯅꯦ꯫ ꯇꯥꯔꯛꯄꯁꯤꯗ ꯑꯩꯈꯣꯏꯅ ꯃꯥꯁꯦ ꯀꯗꯥꯏꯐꯥꯎ ꯇꯥꯔꯛꯄ ꯌꯥꯒꯦ ꯍꯥꯏꯔꯀꯥꯟꯗ ꯑꯩꯈꯣꯏꯅ ꯌꯦꯡꯗꯣꯏꯁꯦ, ꯃꯃꯥꯡꯗ ꯃꯥꯔꯀꯦꯠꯁꯤꯅ ꯀꯥꯔꯛꯄ ꯃꯇꯝꯗ ꯁ꯭ꯋꯥꯏꯁꯤꯗ ꯕꯦꯔꯥ ꯈꯔ ꯀꯥꯈꯤꯕ ꯀꯣ, ꯁ꯭ꯋꯥꯏꯗ ꯌꯥꯏꯀꯣ꯫ ꯃꯃꯥꯡꯗ ꯃꯥꯔꯀꯦꯠꯁꯤꯅ ꯀꯥꯈꯠꯂꯛꯄ ꯃꯇꯝꯗ ꯁ꯭ꯋꯥꯏꯗ ꯕꯦꯔꯥ ꯈꯔ ꯀꯥꯈꯤ, ꯖꯤꯛꯖꯛ ꯖꯤꯛꯖꯛ ꯈꯔ ꯂꯩꯈꯤ꯫ ꯍꯥꯏꯔꯤꯕ ꯃꯐꯝꯁꯦ ꯕꯌꯥꯔꯒ ꯁꯦꯂꯔꯒ ꯃꯨꯛꯅꯈꯤꯕ ꯃꯐꯝꯅꯦꯕ꯫ ꯁꯤꯒꯤ ꯕꯌꯥꯔꯒ ꯁꯦꯂꯔꯒ ꯃꯨꯛꯅꯈꯤꯕ ꯃꯐꯝ, ꯍꯥꯏꯗꯤ ꯃꯥꯔꯀꯦꯠꯁꯦ ꯏꯁꯇ꯭ꯔꯦꯠꯇ ꯀꯥꯔꯒ ꯔꯤꯇ꯭ꯔꯦꯁꯃꯦꯟ ꯉꯥꯏꯍꯥꯛꯇꯪ ꯂꯧꯈꯤꯕ ꯃꯐꯝꯁꯦ, ꯁꯤꯁꯤꯗ ꯑꯩꯈꯣꯏ ꯖꯣꯟ ꯑꯃ ꯂꯥꯛꯄ ꯌꯥꯏꯑꯕ꯫ ꯍꯥꯏꯔꯤꯕ ꯖꯣꯟꯁꯦ ꯑꯩꯈꯣꯏ ꯀꯔꯝꯕ ꯖꯣꯟ ꯑꯣꯏꯅ ꯂꯧꯗꯣꯏꯅꯣ? ꯃꯈꯥꯔꯣꯝꯗ ꯀꯨꯝꯃꯛꯄ ꯑꯣꯏꯔꯒꯅ ꯃꯥꯁꯦ ꯗꯤꯃꯥꯟ ꯖꯣꯟ ꯑꯣꯏꯗꯣꯏꯅꯦꯕ꯫ ꯍꯧꯖꯤꯛꯁꯦ ꯃꯥꯔꯀꯦꯠꯁꯦ ꯁꯤꯗ ꯍꯥꯏꯊꯔꯛꯄ ꯃꯇꯝꯗ ꯁꯤꯒꯤ ꯖꯣꯟꯁꯦ ꯑꯩꯈꯣꯏꯅ ꯗꯤꯃꯥꯟ ꯖꯣꯟ ꯑꯃ ꯁꯤꯗ ꯂꯩꯔꯤ, ꯁꯤꯗꯒꯤ ꯃꯥꯁꯦ ꯃꯊꯛꯂꯣꯝꯗ ꯀꯥꯈꯤꯕ ꯌꯥꯏ ꯍꯥꯏꯕꯗꯨꯅꯦꯕ ꯌꯦꯡꯗꯣꯏꯁꯦꯀꯣ꯫ ꯑꯣꯀꯦ, ꯑꯩ ꯁꯤꯗ ꯅꯤꯐꯇꯤ 50ꯗꯣ ꯑꯩ ꯉꯁꯥꯏ ꯍꯥꯡꯉꯝꯕ ꯌꯥꯗꯩꯗꯣ ꯀꯩꯒꯤꯅꯣ? ꯑꯝꯇꯪꯒ ꯌꯦꯡꯁꯤꯀꯣ꯫ ꯑꯁ, ꯁ꯭ꯇꯣꯛꯇ ꯂꯩꯔꯦ ꯑꯗꯨꯅꯅꯦ꯫ ꯁꯤ ꯂꯩꯔꯦ ꯅꯤꯐꯇꯤ 50ꯀꯣ꯫ ꯅꯤꯐꯇꯤ 50꯫ ꯅꯤꯐꯇꯤ 50ꯒꯤ ꯇꯥꯏꯝ ꯐ꯭ꯔꯦꯝ ꯑꯩ ꯑꯣꯟꯊꯣꯔꯛꯀꯦꯀꯣ꯫ ꯗꯦꯂꯤ ꯇꯥꯏꯝ ꯐ꯭ꯔꯦꯝꯗ ꯑꯣꯟꯊꯣꯔꯛꯀꯦ꯫ ꯀꯩꯒꯨꯝꯕ ꯑꯃ ꯌꯦꯡꯍꯟꯒꯦꯕ ꯃꯌꯥꯝꯗ꯫ ꯑꯣꯀꯦ꯫ ꯅꯤꯐꯇꯤ 50 ꯌꯦꯡꯁꯤ ꯃꯌꯥꯝ꯫ ꯍꯣꯏ, ꯁ꯭ꯀ꯭ꯔꯤꯟꯁꯦ ꯐꯨꯜ ꯁ꯭ꯀ꯭ꯔꯤꯟ ꯑꯣꯏꯍꯜꯂꯛꯀꯦ, ꯈꯔ ꯍꯦꯟꯅ ꯅꯨꯡꯉꯥꯏꯅꯕ꯫ ꯗꯤꯃꯥꯟ ꯑꯦꯟ ꯁꯄ꯭ꯂꯥꯏ ꯖꯣꯟꯁꯦ ꯑꯩꯈꯣꯏ ꯈꯪꯅꯕ ꯍꯣꯠꯅꯁꯦꯕꯀꯣ꯫ ꯅꯤꯐꯇꯤ 50ꯁꯦ ꯑꯩꯈꯣꯏꯒꯤ 2021ꯒꯤ ꯖꯨꯟ, ꯖꯨꯂꯥꯏ, ꯑꯥꯒꯁ ꯍꯥꯏꯔꯤꯕ ꯊꯥꯁꯤꯡꯁꯤꯗ ꯀꯩꯗꯧꯒꯦ ꯍꯥꯏ ꯀꯥꯟꯗ, ꯃꯥꯁꯦ ꯁꯤꯒꯤ ꯃꯐꯝꯁꯦ ꯁꯤꯗ ꯁꯥꯏꯠꯋꯦꯁꯇ ꯆꯠꯂꯒ ꯂꯩꯌꯦꯕ꯫ ꯀꯗꯥꯏꯗꯅꯣ? ꯁꯤꯒꯤ ꯃꯐꯝꯁꯤꯗ ꯃꯥꯁꯦ ꯁꯥꯏꯠꯋꯦꯁ ꯆꯠꯂꯒ ꯂꯩꯈꯤꯕ ꯃꯐꯝꯅꯦꯕ꯫ ꯌꯥꯏꯀꯣ? ꯁꯤꯗ ꯊꯥ 2-3 ꯁꯥꯏꯠꯋꯦꯁ ꯆꯠꯈꯤꯕ ꯅꯤꯐꯇꯤ 50ꯁꯦ꯫ ꯑꯗꯨꯒꯤ ꯃꯇꯨꯡꯗ ꯃꯥꯔꯀꯦꯠꯁꯦ ꯀꯗꯣꯝꯗꯒꯤ ꯀꯗꯣꯝꯗ ꯆꯠꯈ꯭ꯔꯦ ꯀꯣ? ꯃꯥꯔꯀꯦꯠꯁꯦ ꯁꯤꯗꯒꯤ ꯑꯗꯨꯝ ꯗꯥꯏꯔꯦꯛ ꯁꯤ ꯊꯨꯒꯥꯏꯔꯒ ꯃꯊꯛꯇ ꯀꯥꯈꯠꯈ꯭ꯔꯦ, ꯑꯞ ꯇ꯭ꯔꯦꯟ꯫ ꯌꯥꯏꯀꯣ? ꯃꯊꯪꯗ ꯑꯃꯨꯛ ꯁꯤꯗ ꯍꯥꯏ ꯊꯝꯃꯦ ꯗꯥꯎꯟꯗ ꯀꯣ꯫ ꯑꯗꯩꯗꯤ ꯑꯃꯨꯛ ꯑꯒꯦꯟ ꯁꯤꯗꯒꯤ ꯑꯃꯨꯛ ꯍꯥꯏꯒꯠꯈ꯭ꯔꯦ ꯀꯣ꯫ ꯑꯗꯩꯗꯤ ꯃꯊꯪ ꯑꯃꯨꯛꯀ ꯑꯃꯨꯛ ꯍꯥꯏꯊꯔꯦ꯫ ꯃꯊꯪ ꯍꯥꯏꯊꯔꯛꯄ ꯃꯇꯝꯁꯤꯗ ꯑꯩꯈꯣꯏꯅ ꯌꯦꯡꯉꯤꯁꯦ ꯀꯩꯒꯤꯅꯣ? ꯃꯥꯔꯀꯦꯠꯁꯦ ꯁꯤꯁꯤꯗ ꯗꯤꯃꯥꯟ ꯖꯣꯟ ꯑꯃꯗꯤ ꯂꯩꯔꯦ꯫ ꯍꯥꯏꯔꯤꯕ ꯗꯤꯃꯥꯟ ꯖꯣꯟꯁꯦ ꯊꯨꯒꯥꯏꯔꯒꯗꯤ ꯑꯥꯗꯒꯤ ꯂꯩꯔꯤꯕ ꯗꯤꯃꯥꯟ ꯖꯣꯟ ꯑꯆꯧꯕꯁꯦ ꯁꯤ ꯌꯧꯔꯛꯄ ꯌꯥꯏ ꯍꯥꯏꯕꯁꯤꯅꯦ ꯈꯟꯅꯈ꯭ꯔꯤꯁꯦ ꯃꯇꯝꯗꯨꯗꯀꯣ꯫ ꯑꯩꯈꯣꯏꯒꯤ ꯁꯤꯗ ꯚꯤꯗꯤꯑꯣ ꯔꯦꯀꯣꯔꯗꯤꯡꯁꯨ ꯂꯩꯔꯝꯒꯅꯤ, ꯑꯩꯈꯣꯏ ꯃꯌꯥꯝ ꯗꯤꯁꯀꯁꯟ ꯇꯧꯈꯤꯕꯒꯤꯀꯣ꯫ ꯑꯗꯨꯗꯤ ꯃꯥꯁꯦ ꯁꯤꯒꯤ ꯃꯐꯝꯁꯦ ꯉꯁꯥꯏ ꯁꯤꯗ ꯃꯥꯔꯀꯦꯠꯁꯤꯅ ꯀꯥꯈꯠꯂꯛꯄ ꯃꯇꯝꯗ ꯁꯤꯗ ꯌꯥꯝꯅ ꯕꯌꯔꯒ ꯁꯦꯂꯔꯒ ꯃꯨꯛꯅꯈꯤꯕ ꯃꯐꯝ ꯀꯣ, ꯍꯥꯏꯔꯤꯕ ꯃꯐꯝꯁꯦ ꯉꯁꯤꯗꯤ ꯀꯔꯤ ꯑꯣꯏꯔꯦ? ꯃꯥꯔꯀꯦꯠꯁꯤꯅ ꯂꯥꯛꯑꯀꯥꯟꯗ ꯍꯥꯏꯔꯤꯕ ꯖꯣꯟꯁꯦ ꯗꯤꯃꯥꯟ ꯖꯣꯟ ꯑꯣꯏꯔꯛꯑꯦꯕ ꯀꯣ, ꯗꯤꯃꯥꯟ ꯖꯣꯟ ꯑꯣꯏꯔꯦ꯫ ꯃꯥ ꯗꯤꯃꯥꯟ ꯖꯣꯟꯁꯦ ꯍꯦꯛ ꯌꯧꯁꯤꯜꯂꯛꯄꯒ ꯃꯥꯔꯀꯦꯠꯁꯦ ꯀꯩꯗꯧꯒꯦ ꯍꯥꯏ ꯀꯥꯟꯗ ꯃꯥꯁꯦ ꯑꯩꯈꯣꯏꯒꯤ ꯆꯪꯁꯤꯜꯂꯨꯕꯒ ꯃꯊꯛꯇ ꯀꯥꯈꯠꯂꯛꯄꯅꯦ꯫ ꯁꯤ ꯍꯦꯛ ꯌꯧꯁꯤꯜꯂꯨꯕ ꯀꯥꯈꯠꯂꯛꯏꯁꯤꯅ ꯀꯔꯤꯒꯤꯅꯣ? ꯁꯤꯒꯤ ꯃꯐꯝꯁꯦ ꯁ꯭ꯋꯥꯏꯁꯤꯗ ꯄ꯭ꯔꯤ ꯑꯣꯔꯗꯔ ꯃꯌꯥꯝ ꯂꯩꯔꯤꯕ, ꯕꯥꯏ ꯇꯧꯒꯦ ꯍꯥꯏꯕꯒꯤ꯫ ꯃꯌꯥꯝꯒꯤ ꯁꯥꯏꯀꯣꯂꯣꯖꯤꯅ ꯆꯠꯄꯅꯤ ꯑꯩꯈꯣꯏ ꯃꯥꯔꯀꯦꯠꯁꯦ ꯀꯣ꯫ ꯃꯌꯥꯝꯒꯤ ꯑꯩꯈꯣꯏꯒꯤ ꯁꯦ ꯏꯃꯣꯁꯟ ꯀꯣ, ꯑꯩꯈꯣꯏꯅ ꯏꯃꯣꯁꯟ ꯀꯟꯇ꯭ꯔꯣꯜ ꯇꯧꯕ ꯉꯝꯕ ꯉꯝꯗꯕ ꯍꯥꯏꯕ ꯃꯌꯥꯝꯗꯣ꯫ ꯃꯥꯔꯀꯦꯠꯁꯦ ꯂꯥꯛꯑꯀꯥꯟꯗ ꯁꯤꯒꯤ ꯃꯐꯝꯁꯤꯗ ꯑꯩꯈꯣꯏ ꯗꯤꯃꯥꯟ ꯖꯣꯟ ꯂꯩꯔꯦ, ꯑꯗꯨꯗꯤ ꯗꯤꯃꯥꯟ ꯖꯣꯟꯁꯦ ꯌꯧꯔꯒꯗꯤ ꯃꯥꯔꯀꯦꯠꯁꯦ ꯃꯊꯛꯂꯣꯝꯗ ꯍꯥꯏꯒꯠꯈꯤꯕ ꯌꯥꯏ ꯍꯥꯏꯕꯁꯤꯅꯦꯕ ꯑꯩꯈꯣꯏꯅ ꯈꯟꯅꯔꯛꯏꯁꯦ꯫ ꯌꯥꯏ ꯍꯥꯏꯕꯁꯦ ꯈꯟꯅꯔꯛꯄꯁꯤꯗ ꯑꯩꯈꯣꯏꯒꯤ ꯑꯆꯧ ꯑꯆꯧꯕ ꯏꯟꯚꯦꯁꯇꯔ ꯃꯌꯥꯝ ꯑꯃ, FII, DII, ꯑꯗꯩꯗꯤ ꯂꯩꯔꯤꯕ ꯏꯟꯗꯤꯕꯤꯖꯨꯋꯦꯜ ꯏꯟꯚꯦꯁꯇꯔꯗꯁꯨ ꯑꯆꯧ ꯑꯆꯧꯕ ꯂꯩꯀꯣ, ꯔꯥꯀꯦꯁ ꯖꯨꯟꯖꯨꯟꯋꯥꯂꯥꯒꯨꯝꯕ꯫ ꯍꯥꯏꯔꯤꯕ ꯏꯟꯚꯦꯁꯇꯔ ꯑꯆꯧ ꯑꯆꯧꯕꯁꯤꯡꯁꯦ ꯁꯤꯁꯤ ꯁ꯭ꯋꯥꯏ ꯖꯒꯥꯁꯤꯗ ꯄ꯭ꯔꯤ ꯑꯣꯔꯗꯔ ꯊꯝꯖꯤꯜꯂꯛꯑꯦꯕ, ꯕꯥꯏꯒꯤ ꯀꯣ꯫ ꯁꯤꯒꯤ ꯃꯐꯝꯁꯦ ꯌꯧꯔꯛꯄꯗ ꯂꯥꯛ 10ꯒꯤ ꯑꯣꯔꯗꯔ, 20ꯒꯤ ꯑꯣꯔꯗꯔ, ꯁꯤꯒꯤ ꯑꯣꯔꯗꯔ ꯍꯥꯏꯅ ꯆꯥꯎꯅ ꯆꯥꯎꯅ ꯑꯣꯔꯗꯔ ꯇꯧꯁꯤꯜꯂꯛꯄꯁꯦ, ꯁꯤꯅ ꯃꯥꯔꯀꯦꯠꯁꯦ ꯁꯦꯠ ꯂꯥꯛꯄꯒ ꯉꯁꯥꯏꯒꯤ ꯂꯩꯒꯦ ꯍꯥꯏꯕ ꯁꯤꯗ ꯃꯥꯔꯀꯦꯠꯁꯦ ꯇꯞꯅ ꯇꯞꯅ ꯀꯨꯝꯖꯔꯛꯑꯝꯕꯗꯣ, ꯂꯩꯒꯦ ꯍꯥꯏꯕ ꯃꯌꯥꯝ ꯂꯩꯔꯕꯅꯤꯅ, ꯗꯤꯃꯥꯟ ꯃꯌꯥꯝ ꯂꯩꯔꯕꯅꯤꯅ, ꯍꯥꯏꯔꯤꯕ ꯗꯤꯃꯥꯟꯁꯤꯅ ꯃꯁꯤꯡ ꯌꯥꯝꯕꯅꯤꯅ ꯖꯔ ꯀꯥꯈꯠꯄꯅꯦꯕ ꯂꯩꯔꯦ ꯀꯣ꯫ ꯑꯗꯨꯃꯥꯏꯅ ꯇꯧꯔꯒ ꯄꯣꯏꯟꯁꯦ ꯃꯌꯥꯝ ꯑꯩꯅ ꯂꯥꯛꯅꯤꯡꯉꯤꯁꯦ ꯉꯁꯥꯏ ꯁꯤꯗ ꯀꯟꯁꯣꯂꯤꯗꯦꯠ ꯑꯣꯏꯈꯤꯕ, ꯁꯥꯏꯠꯋꯦꯁ ꯑꯣꯏꯔꯒ ꯂꯩꯈꯤꯕ ꯃꯐꯝꯁꯦ, ꯅꯦꯛꯁ ꯇꯥꯏꯝ ꯃꯥꯔꯀꯦꯠꯁꯤꯅ ꯂꯥꯛꯑꯒ ꯃꯥꯒꯤ ꯃꯐꯝꯁꯤ ꯌꯧꯔꯛꯄ ꯃꯇꯝꯗ ꯁꯤ ꯖꯣꯟ ꯑꯃ, ꯗꯤꯃꯥꯟ ꯖꯣꯟ ꯑꯣꯏꯊꯣꯛꯈ꯭ꯔꯦ ꯀꯣ꯫ ꯗꯤꯃꯥꯟ ꯖꯣꯟ ꯍꯥꯏꯔꯤꯕꯁꯤꯒꯤ ꯗꯤꯃꯥꯟ ꯖꯣꯟꯁꯤꯗ ꯇꯆ ꯇꯧꯔꯒ ꯑꯃꯨꯛ ꯀꯥꯔꯨꯔꯦ ꯀꯣ꯫ ꯀꯥꯔꯨꯔ ꯃꯇꯨꯡꯗ ꯃꯥꯔꯀꯦꯠꯁꯦ ꯑꯃꯨꯛ ꯑꯒꯦꯟ ꯂꯥꯛꯑꯦ꯫ ꯑꯃꯨꯛꯀꯁꯨ ꯂꯥꯛꯑꯀꯥꯟꯗ ꯁꯤꯒꯤ ꯗꯤꯃꯥꯟ ꯖꯣꯟꯁꯦ ꯑꯃꯨꯛ ꯊꯦꯡꯉꯀꯥꯟꯗ ꯑꯃꯨꯛꯀꯁꯨ ꯍꯥꯏꯒꯠꯈ꯭ꯔꯦꯕ ꯃꯊꯛꯇ ꯑꯃꯨꯛꯁꯨ ꯀꯣ꯫ ꯑꯗꯨꯗꯤ ꯌꯥꯝ ꯋꯥꯡ ꯍꯥꯏꯒꯠꯄ ꯉꯝꯗ꯭ꯔꯦ꯫ ꯕꯌꯔꯒꯤ, ꯁꯦꯂꯔꯒꯤ ꯄ꯭ꯔꯦꯁꯔꯅ ꯍꯦꯜꯂꯦꯅ ꯁꯤ ꯂꯧꯋꯦꯕ ꯑꯩꯈꯣꯏꯅ ꯀꯣ꯫ ꯑꯗꯨꯗꯩꯗꯤ ꯑꯃꯨꯛ ꯁꯦꯂꯔꯅ ꯑꯃꯨꯛ ꯅꯝꯊꯔꯛꯑꯦ꯫ ꯅꯝꯊꯔꯒ ꯉꯁꯥꯏꯒꯤ ꯁꯤꯒꯤ ꯂꯩꯔꯤꯕ ꯖꯣꯟꯁꯦ, ꯔꯦꯗ ꯖꯣꯟꯁꯦ ꯊꯨꯒꯥꯏꯒꯦ ꯍꯥꯏꯅ ꯍꯣꯠꯅꯔꯛꯄ ꯃꯇꯝꯗ ꯃꯆꯦꯠ ꯑꯃ ꯊꯨꯒꯥꯏꯔꯨꯔꯒ ꯑꯃꯨꯛꯀ ꯑꯃꯨꯛ ꯃꯥꯁꯦ ꯃꯊꯛꯇ ꯀꯥꯈꯠꯈ꯭ꯔꯦ ꯀꯣ꯫ ꯃꯊꯛꯇ ꯀꯥꯈꯠꯈ꯭ꯔꯦ꯫ ꯍꯧꯖꯤꯛꯁꯦ ꯁꯤꯅꯤ ꯂꯥꯛꯏꯁꯦꯀꯣ ꯃꯥꯔꯀꯦꯠꯁꯦ꯫ ꯑꯣꯀꯦ, ꯃꯥꯅ ꯁꯤꯗ ꯊꯨꯒꯥꯏꯔꯨꯔꯒ ꯑꯃꯨꯛ ꯁꯤꯗꯒꯤ ꯍꯦꯟꯅ ꯇꯥꯕ ꯉꯝꯃꯛꯇ꯭ꯔꯤꯁꯤꯅ ꯀꯔꯤꯒꯤꯅꯣ ꯌꯦꯡꯁꯤ ꯀꯣ꯫ ꯁꯤꯗꯒꯤ ꯍꯦꯟꯅ ꯑꯃꯨꯛ ꯇꯥꯕ ꯉꯝꯃꯛꯇ꯭ꯔꯤꯁꯤꯒꯤ ꯃꯔꯝꯗꯤ ꯁꯣꯝ ꯅꯥꯀꯟꯗ ꯂꯩꯔꯤꯕ ꯖꯣꯟꯁꯤ ꯌꯦꯡꯕꯤꯌꯨ꯫ ꯁꯤꯗ ꯂꯩꯔꯤꯕ ꯖꯣꯟꯁꯦ ꯑꯗꯨꯛꯀꯤ ꯃꯇꯤꯛ ꯆꯥꯎꯈ꯭ꯔꯦ꯫ ꯁꯤꯗꯒꯤꯁꯦ ꯀꯣ, ꯁꯤꯒꯤ ꯃꯐꯝꯁꯤꯗ ꯆꯪꯁꯤꯜꯂꯨꯕꯗꯗꯤ ꯇꯆ ꯇꯧꯔꯒ ꯑꯃꯨꯛ ꯀꯥꯈꯤꯕꯅꯦꯕ꯫ ꯑꯗꯨꯅ ꯍꯥꯏꯔꯤꯕ ꯁꯤꯒꯤ ꯑꯅꯤꯁꯤꯅ ꯄꯨꯜꯂꯀꯥꯟꯗ ꯁꯤꯒꯤ ꯖꯒꯥꯁꯦ ꯑꯩꯈꯣꯏꯅ ꯌꯥꯝꯅ ꯏꯁꯇ꯭ꯔꯣꯡ ꯑꯣꯏꯕ ꯑꯩꯈꯣꯏꯒꯤ ꯗꯤꯃꯥꯟ ꯖꯣꯟꯅꯦ ꯍꯥꯏꯅ ꯂꯧꯕ ꯌꯥꯏꯀꯣ꯫ ꯀꯩꯒꯨꯝꯕ ꯍꯌꯦꯡ ꯑꯁꯤꯅ ꯃꯥꯔꯀꯦꯠꯁꯦ ꯁꯤꯒꯤ ꯖꯣꯟ ꯑꯅꯤꯁꯦ ꯊꯨꯒꯥꯏꯔꯒ ꯃꯈꯥꯗ ꯀꯨꯝꯈ꯭ꯔꯒꯗꯤ ꯃꯊꯛꯇ ꯀꯥꯈꯠꯂꯛꯄ ꯃꯇꯝꯗ ꯑꯃꯨꯛꯁꯨ ꯉꯥꯛꯇꯣꯏꯅꯦꯕ ꯃꯥꯔꯀꯦꯠꯁꯦ ꯇꯧꯔꯤꯁꯦꯀꯣ꯫ ꯑꯗꯨꯅ ꯃꯥꯔꯀꯦꯠꯁꯦ ꯃꯌꯥꯝ ꯑꯩꯈꯣꯏꯒꯤ ꯁꯥꯏꯀꯣꯂꯣꯖꯤ ꯌꯥꯝ ꯏꯝꯄꯣꯔꯇꯦꯟ ꯑꯣꯏ꯫ ꯃꯤ ꯑꯃꯃꯝꯒꯤ ꯁꯥꯏꯀꯣꯁꯦ ꯁꯤꯒꯤ ꯃꯇꯨꯡ ꯏꯟꯅꯁꯨ ꯃꯥꯔꯀꯦꯠꯁꯦ ꯃꯨꯚ ꯇꯧꯏꯁꯨ ꯍꯥꯏꯕ ꯌꯥꯏꯀꯣ꯫ ꯑꯗꯣ ꯃꯥꯔꯀꯦꯠꯁꯤꯗ ꯃꯤ ꯑꯃꯒꯤ ꯁꯥꯏꯀꯣꯅ ꯃꯥꯔꯀꯦꯠ ꯃꯨꯚ ꯇꯧꯕ ꯍꯥꯏꯁꯦ ꯀꯔꯤꯅꯣ? ꯃꯥꯔꯀꯦꯠꯁꯦ ꯁ꯭ꯋꯥꯏ ꯖꯒꯥꯁꯤꯗ ꯌꯧꯔꯗꯤ ꯂꯩꯕ ꯌꯥꯔꯦ, ꯁ꯭ꯋꯥꯏ ꯌꯧꯔꯒꯗꯤ ꯌꯣꯟꯕ ꯌꯥꯔꯦ ꯍꯥꯏꯕ ꯑꯩꯒꯤ ꯋꯥꯈꯜꯂꯣꯟꯗꯣ, ꯑꯗꯨꯒꯤ ꯃꯇꯨꯡ ꯏꯟꯅ ꯑꯩꯒꯤ ꯂꯩꯕ ꯑꯣꯔ ꯌꯣꯟꯕꯁꯦ ꯂꯥꯛꯇꯣꯏꯅꯦꯕ꯫ ꯑꯩꯒꯤ ꯂꯩꯕ ꯑꯣꯔ ꯌꯣꯟꯕ ꯇꯧꯔꯛꯄ ꯃꯇꯝꯗ ꯂꯥꯛꯏꯕ ꯄ꯭ꯔꯥꯏꯁꯀꯤ ꯑꯦꯛꯁꯟ ꯃꯌꯥꯝꯗꯣ, ꯂꯩꯕ ꯍꯥꯏꯁꯤꯁꯨ ꯄ꯭ꯔꯥꯏꯁ ꯑꯦꯛꯁꯟꯅꯤ, ꯌꯣꯟꯕ ꯍꯥꯏꯁꯤꯁꯨ ꯄ꯭ꯔꯥꯏꯁ ꯑꯦꯛꯁꯟꯅꯤ꯫ ꯍꯥꯏꯔꯤꯕ ꯁꯤꯒꯤ ꯂꯩꯕ ꯌꯣꯟꯕ ꯃꯌꯥꯝꯁꯦ ꯁꯤꯁꯤꯅ ꯃꯥꯔꯀꯦꯠꯀꯤ ꯃꯨꯚꯁꯦ ꯑꯞ ꯑꯦꯟ ꯗꯥꯎꯟ ꯆꯠꯍꯜꯂꯛꯄꯅꯦꯕꯀꯣ꯫ ꯑꯗꯣ ꯉꯁꯥꯏꯒꯤ ꯐꯥꯔꯁꯀꯤ ꯑꯍꯥꯟꯕꯒꯤ ꯗꯤꯃꯥꯟ ꯖꯣꯟ ꯁꯤꯗ ꯇꯨ ꯇꯥꯏꯝꯁ ꯃꯥ ꯇ꯭ꯔꯥꯏ ꯇꯧꯔꯝꯃꯒ ꯑꯍꯨꯝꯁꯨꯕꯗ ꯊꯨꯒꯥꯏꯔꯒ ꯃꯈꯥꯒꯤ ꯗꯤꯃꯥꯟ ꯖꯣꯟꯁꯤ ꯇꯦꯁ ꯇꯧꯔꯨꯔꯕ ꯃꯇꯨꯡꯗ ꯍꯥꯏꯒꯠꯂꯛꯄꯅꯦꯕ ꯍꯧꯖꯤꯛ ꯂꯩꯔꯤꯕ ꯃꯥꯔꯀꯦꯠꯁꯦ ꯀꯣ꯫ ꯑꯗꯣ ꯍꯧꯖꯤꯛꯁꯦ ꯍꯧꯖꯤꯛꯁꯨ ꯃꯥꯅ ꯂꯩꯔꯤꯕ ꯃꯐꯝꯁꯦ ꯀꯔꯤꯒꯤꯅꯣ ꯁꯤꯗ ꯃꯥ ꯀꯦꯟꯗꯜꯁꯦ ꯑꯅꯤꯔꯛ ꯑꯍꯨꯝꯂꯛ ꯅꯩꯁꯤꯜꯂꯀꯥꯟꯗ ꯂꯩꯈ꯭ꯔꯤꯁꯦ? ꯁꯤ ꯃꯨꯊꯠꯂꯒꯦꯀꯣ꯫ ꯁꯤ ꯐꯥꯎ ꯀꯥꯈꯤꯕ ꯌꯥꯗꯕ꯭ꯔꯥ ꯁꯤꯗ? ꯁꯤ ꯁꯠ ꯀꯥꯈꯤꯕ ꯌꯥꯗꯕ꯭ꯔꯥ ꯍꯥꯏꯕ? ꯀꯣ, ꯃꯥ ꯁ꯭ꯋꯥꯏꯗ ꯅꯩꯁꯤꯜꯂꯒ ꯀꯦꯟꯗꯜ ꯃꯔꯤ ꯃꯉꯥꯃꯨꯛꯁꯦ ꯅꯩꯔꯒ ꯂꯩꯔꯤꯁꯦ ꯀꯔꯤꯒꯤꯅꯣ? ꯁꯨꯃꯥꯏꯅ ꯐꯟ ꯐꯟ ꯆꯣꯡ ꯆꯠꯈꯤ ꯌꯥꯗ꯭ꯔꯥ? ꯌꯥꯗꯦꯀꯣ꯫ ꯀꯩꯒꯤꯅꯣ ꯍꯥꯏꯔꯒꯗꯤ ꯁꯣꯝ ꯁꯥꯏꯗꯇ ꯑꯃꯨꯛꯀ ꯑꯃꯨꯛ ꯉꯁꯥꯏꯒꯤ ꯁꯤꯗ ꯈꯔ ꯑꯃꯁꯨ ꯑꯃꯨꯛ ꯂꯩꯔꯝꯃꯦꯕ ꯁꯤꯗ꯫ ꯑꯣꯀꯦ, ꯑꯩꯁꯦ ꯑꯣꯟꯇꯩꯅꯤ ꯂꯧꯈ꯭ꯔꯦꯀꯣ, ꯗ꯭ꯔꯣꯌꯤꯡ ꯇꯨꯜ꯫ ꯁꯤꯗ ꯂꯩ꯫ ꯁꯤꯅꯦꯕ꯫ ꯁꯤꯒꯤ ꯖꯒꯥꯁꯤꯅꯦꯕ ꯃꯥꯅ ꯁꯤꯗ ꯑꯃꯨꯛ ꯄꯟꯁꯤꯜꯂꯛꯏꯁꯦ꯫ ꯌꯥꯏꯀꯣ? ꯑꯗꯩꯗꯤ ꯑꯇꯣꯞꯄ ꯑꯃꯁꯨ ꯂꯩ꯫ ꯁꯤꯒꯤ ꯖꯒꯥꯁꯤꯁꯨ ꯌꯦꯡꯁꯤ꯫ ꯁꯤ ꯖꯒꯥꯁꯤ, ꯁꯤ ꯖꯒꯥꯁꯤ ꯁꯣꯝꯗ ꯑꯃꯨꯛ ꯄꯜꯂꯛꯏꯁꯦ꯫ ꯑꯗ ꯁꯤꯗ ꯂꯥꯛꯑꯝꯃꯒ ꯁꯤꯗ ꯀꯥꯈꯠꯂꯒ ꯇꯥꯈꯤꯕ ꯃꯐꯝꯁꯦ, ꯁꯤꯁꯦ ꯃꯥ ꯑꯃꯨꯛ ꯂꯥꯛꯑꯀꯥꯟꯗ ꯁꯤꯗ ꯇꯥꯒꯦ ꯇꯧꯋꯦꯕ ꯀꯣ꯫ ꯑꯗꯨꯕꯨ ꯕꯌꯥꯔꯒꯤ ꯄ꯭ꯔꯦꯁꯔꯅ ꯍꯦꯟꯕꯗꯒꯤ ꯆꯣꯡꯈꯠꯈꯤꯕꯅꯦꯕ ꯀꯣ꯫ ꯁꯨꯃꯥꯏꯅ ꯑꯩꯈꯣꯏꯅ ꯃꯥꯔꯀꯦꯠꯀꯤ ꯑꯅꯦꯝ ꯑꯋꯥꯡ, ꯗꯤꯃꯥꯟ ꯑꯦꯟ ꯁꯄ꯭ꯂꯥꯏ ꯖꯣꯟ ꯀꯣ, ꯍꯥꯏꯔꯤꯕ ꯃꯌꯥꯝꯁꯦ ꯑꯩꯈꯣꯏ ꯄꯨꯟꯅ ꯈꯪꯃꯤꯟꯅꯁꯤ꯫ ꯑꯩꯅ ꯁꯤꯗ ꯗꯤꯃꯥꯟ ꯖꯣꯟ ꯂꯩꯔꯦ, ꯁꯤꯗ ꯁꯄ꯭ꯂꯥꯏ ꯖꯣꯟ ꯂꯩꯔꯦ ꯍꯥꯏꯁꯦ ꯀꯃꯥꯏꯅ ꯈꯪꯗꯣꯏꯅꯣ ꯍꯥꯏꯔꯒꯗꯤ, ꯑꯩꯒꯤ ꯂꯦꯐ ꯁꯥꯏꯗꯇ ꯂꯩꯔꯤꯕ ꯆꯥꯔꯠꯇꯨꯗꯒꯤ ꯈꯪꯒꯅꯤ ꯀꯣ꯫ ꯉꯁꯥꯏꯒꯤ ꯑꯩꯅ ꯁꯤꯗ, ꯑꯩ ꯑꯃꯨꯛꯀ ꯔꯤꯄꯤꯠ ꯇꯧꯔꯝꯒꯦ ꯆꯥꯎꯔꯥꯛꯄ ꯑꯃꯀꯣ꯫ ꯉꯁꯥꯏꯒꯤ ꯑꯩꯅ ꯁꯤꯗ ꯅꯤꯐꯇꯤ 50ꯗ ꯃꯥꯔꯀꯦꯠꯁꯦ ꯁꯤꯗ ꯍꯥꯏꯊꯔꯀꯥꯟꯗ ꯁꯤꯗ ꯗꯤꯃꯥꯟ ꯖꯣꯟ ꯂꯩ ꯍꯥꯏꯁꯦ ꯀꯗꯥꯏꯗ ꯈꯪꯉꯤꯅꯣ? ꯑꯥꯗꯒꯤ ꯂꯦꯐ ꯁꯥꯏꯗꯇꯒꯤꯁꯦ ꯈꯪꯉꯤꯅꯤ꯫ ꯁꯤ ꯌꯦꯡꯀꯥꯟꯗ ꯁꯤꯗ ꯗꯤꯃꯥꯟ ꯖꯣꯟ ꯂꯩ ꯍꯥꯏꯅ ꯈꯪꯉꯤꯅꯤ꯫ ꯅꯦꯛꯁꯇ ꯑꯃꯨꯛ ꯃꯥꯔꯀꯦꯠꯁꯦ ꯀꯨꯝꯊꯔꯛꯑꯦ꯫ ꯁꯤꯗ ꯗꯤꯃꯥꯟ ꯖꯣꯟ ꯂꯩ ꯍꯥꯏꯁꯦ ꯀꯗꯥꯏ ꯈꯪꯉꯤꯅꯣ? ꯁꯤꯒꯤ ꯂꯦꯐ ꯁꯥꯏꯗꯇ ꯂꯩꯔꯤꯁꯤ ꯌꯦꯡꯀꯥꯟꯗ ꯗꯤꯃꯥꯟ ꯖꯣꯟ ꯂꯩ ꯍꯥꯏꯅ ꯈꯪꯉꯤꯅꯤ꯫ ꯃꯊꯪ ꯑꯃꯨꯛ ꯀꯨꯝꯃꯛꯄꯗꯗꯤ ꯃꯥꯁꯦ ꯊꯨꯒꯥꯏꯕ ꯌꯥꯏ ꯍꯥꯏꯅ ꯈꯪꯉꯤꯁꯦ ꯀꯔꯤꯒꯤꯅꯣ? ꯃꯥꯅ ꯁꯤ ꯇ꯭ꯔꯥꯏ ꯇꯧꯔꯛꯏꯁꯦ, ꯍꯟꯖꯤꯟ ꯍꯟꯖꯤꯟ ꯇ꯭ꯔꯥꯏ ꯇꯧꯁꯤꯜꯂꯛꯏꯁꯦ, ꯑꯅꯤꯔꯛ ꯇꯧꯁꯤꯜꯂꯛꯑꯕꯅꯦꯕ ꯀꯣ꯫ ꯑꯍꯨꯝꯁꯨꯕꯗꯗꯤ ꯁꯤꯗꯒꯤ ꯈꯔ ꯍꯟꯊꯔꯒ ꯀꯨꯝꯈꯤꯕꯁꯨ ꯌꯥꯏ ꯍꯥꯏꯕꯁꯤꯅꯦꯕ ꯌꯦꯡꯉꯛꯏꯁꯦ ꯀꯣ꯫ ꯑꯗꯣ ꯑꯗꯨꯝ ꯀꯨꯝꯊꯔꯨꯔꯦ, ꯑꯃꯨꯛ ꯀꯥꯈꯠꯂꯛꯑꯦ, ꯅꯠꯇ꯭ꯔꯥ? ꯀꯥꯈꯠꯂꯛꯑꯀꯥꯟꯗ ꯉꯁꯥꯏꯒꯤ ꯑꯍꯥꯟꯕꯒꯤ ꯃꯥꯅ ꯀꯥꯈꯠꯂꯀꯥꯟꯗ ꯑꯍꯥꯟꯕ ꯁꯄ꯭ꯂꯥꯏ ꯖꯣꯟꯁꯤ ꯀꯗꯥꯏꯗꯅꯣ? ꯑꯩꯈꯣꯏꯒꯤ ꯀꯩꯅꯣꯁꯤꯒꯤ ꯃꯇꯨꯡ ꯏꯟꯅ ꯍꯥꯏꯒꯠꯂꯛꯄ ꯃꯇꯝꯗ ꯁꯄ꯭ꯂꯥꯏ ꯖꯣꯟ ꯐꯥꯔꯁ ꯑꯣꯏꯔꯤꯁꯤ ꯁꯤꯒꯤ ꯖꯣꯟꯁꯤꯅꯦꯕ ꯁꯄ꯭ꯂꯥꯏ ꯖꯣꯟ꯫ ꯁꯤ ꯃꯥ ꯊꯨꯒꯥꯏꯅꯕ ꯍꯣꯠꯅꯩ, ꯊꯨꯒꯥꯏꯔꯦ ꯅꯠꯇ꯭ꯔꯥ? ꯊꯨꯒꯥꯏꯔꯒ ꯀꯥꯈꯠꯈ꯭ꯔꯦ꯫ ꯁꯤ ꯅꯠꯇꯕꯗꯁꯨ ꯁ꯭ꯋꯥꯏꯗꯁꯨ ꯂꯩꯔꯤ꯫ ꯁꯤꯁꯦ ꯊꯨꯒꯥꯏꯔ ꯀꯥꯈ꯭ꯔꯦ꯫ ꯃꯊꯪꯗ ꯑꯃꯨꯛ ꯂꯥꯛꯏꯁꯦ ꯀꯗꯥꯏꯗꯅꯣ? ꯁꯤꯒꯤ ꯃꯐꯝꯁꯤꯅꯦꯕ ꯀꯣ꯫ ꯁꯤꯒꯤ ꯃꯐꯝꯁꯦ ꯑꯩꯈꯣꯏ ꯌꯦꯡꯕ ꯌꯥꯏꯀꯣ꯫ ꯁꯤ ꯃꯐꯝꯁꯦ ꯁꯤꯗꯁꯨ ꯂꯩ, ꯁꯤꯗꯁꯨ ꯂꯩ꯫ ꯃꯄꯥ ꯆꯥꯅ ꯆꯥꯅ ꯂꯩꯔꯝꯒꯅꯤ, ꯌꯦꯡꯉꯨꯀꯣ ꯃꯌꯥꯝ꯫ ꯑꯗꯨꯒ ꯍꯧꯖꯤꯛ ꯑꯃꯨꯛ ꯁꯤꯒꯤ ꯃꯄꯥꯁꯤꯅꯦꯕ ꯂꯥꯛꯏꯁꯦ ꯀꯣ꯫ ꯑꯗꯣ ꯁꯤꯗꯒꯤ ꯊꯨꯒꯥꯏꯔꯒ ꯑꯃꯨꯛ ꯀꯥꯔꯛꯑꯒꯗꯤ ꯑꯩꯈꯣꯏꯒꯤ ꯁꯄ꯭ꯂꯥꯏ ꯖꯣꯟꯁꯦ ꯀꯗꯥꯏꯗ ꯑꯣꯏꯗꯣꯏꯕ? ꯁꯤꯗꯤ ꯃꯌꯥꯝꯁꯨ ꯍꯦꯟꯅ ꯈꯪꯉꯝꯃꯅꯤꯀꯣ꯫ ꯁꯤꯗꯒꯤ ꯑꯃꯨꯛ ꯊꯨꯒꯥꯏꯔꯒ ꯀꯥꯔꯛꯑꯒꯗꯤ ꯑꯩꯈꯣꯏꯒꯤ ꯁꯄ꯭ꯂꯥꯏ ꯖꯣꯟꯁꯦ ꯀꯗꯥꯏꯗ ꯂꯩꯗꯣꯏꯅꯣ ꯍꯥꯏꯔꯀꯥꯟꯗ, ꯅꯦꯛꯁꯀꯤ ꯑꯩꯈꯣꯏ ꯁꯄ꯭ꯂꯥꯏ ꯖꯣꯟꯁꯦ ꯁꯤꯗꯅꯤ ꯑꯣꯏꯗꯣꯏꯁꯦ꯫ ꯁꯤꯒꯤ ꯃꯐꯝꯁꯦ ꯊꯨꯒꯥꯏꯔ ꯀꯥꯔꯒꯗꯤ, ꯑꯗꯨꯗꯤ ꯃꯨꯞꯁꯦ, ꯃꯥꯔꯀꯦꯠꯀꯤ ꯃꯨꯞꯁꯦ ꯁꯤꯐꯥꯎ ꯂꯥꯛꯄ ꯃꯇꯝꯗ 18,000ꯒꯤ ꯃꯌꯥ ꯐꯥꯎꯗꯤ ꯃꯥꯁꯦ ꯂꯥꯛꯀꯦ ꯍꯥꯏꯔꯤꯕ, ꯁꯤꯒꯤ ꯖꯣꯟꯁꯦ ꯊꯨꯒꯥꯏꯔꯛꯑꯒꯗꯤ꯫ 17,397 ꯀꯣ, 17,400 ꯍꯥꯏꯔꯁꯤ꯫ 17,400ꯁꯦ ꯃꯥꯔꯀꯦꯠꯁꯤꯅ ꯍꯦꯛ ꯕ꯭ꯔꯦꯛ ꯑꯥꯎꯠ ꯇꯧꯔꯒ ꯀꯥꯈꯠꯂꯛꯑꯒꯗꯤ ꯀꯣ, 18,000 ꯁꯤꯐꯥꯎꯁꯤ ꯃꯥꯁꯦ ꯂꯥꯛꯀꯦ ꯍꯥꯏꯔꯤꯕ ꯃꯥꯔꯀꯦꯠꯁꯦ꯫ ꯌꯥꯏꯀꯣ? ꯑꯩꯈꯣꯏ ꯇꯦꯛꯅꯤꯀꯦꯜ ꯑꯦꯅꯥꯂꯥꯏꯁꯤꯁ ꯍꯥꯏꯁꯦ ꯁꯤꯅꯤꯀꯣ ꯃꯌꯥꯝ꯫ Technical analysis with price action ꯍꯥꯏꯁꯦ ꯁꯤꯁꯤꯅꯦ꯫ ꯁꯤꯗ ꯂꯥꯛꯏꯁꯦ ꯀꯩꯅꯣ? ꯃꯥꯔꯀꯦꯠꯀꯤ ꯃꯨꯞꯃꯦꯟ, ꯃꯥꯁꯦ ꯂꯥꯛꯑꯗꯤ ꯀꯗꯥꯏꯐꯥꯎ ꯂꯥꯛꯄ ꯌꯥꯕ ꯀꯣ꯫ ꯑꯗꯣ ꯍꯥꯏꯔꯤꯕ ꯃꯥꯅ ꯂꯩꯔꯤꯕ ꯄꯣꯏꯟꯠꯁꯤꯗꯒꯤ ꯃꯊꯛꯂꯣꯝꯗ ꯀꯥꯕꯁꯨ ꯌꯥꯕ꯭ꯔꯥ, ꯃꯈꯥꯔꯣꯝꯗ ꯀꯨꯝꯕꯁꯨ ꯌꯥꯕ꯭ꯔꯥ, ꯁꯨꯝꯕ ꯂꯩꯔꯛꯏꯕ ꯃꯌꯥꯝꯁꯦ ꯁꯤꯅꯦꯕ ꯑꯩꯈꯣꯏꯅ ꯅꯩꯅꯔꯛꯀꯗꯣꯏꯁꯦꯀꯣ ꯃꯌꯥꯝ꯫ ꯑꯗꯣ ꯄꯨꯡꯁꯦ 9 ꯇꯥꯁꯤꯟꯈ꯭ꯔꯦ꯫ ꯀꯅꯥꯒꯨꯝꯕ ꯀꯣꯏꯁꯟ ꯀꯩꯀꯩ ꯂꯩꯕꯅꯣ ꯑꯩꯁꯨ ꯍꯥꯏꯐꯦꯠ ꯌꯦꯡꯒꯦꯀꯣ꯫ ꯑꯗꯣ ꯀ꯭ꯂꯥꯁꯁꯦ ꯀꯃꯥꯏꯅ ꯇꯧꯒꯦ ꯃꯌꯥꯝ? ꯀꯃꯦꯟ ꯁꯦꯛꯁꯟꯗꯁꯨ ꯀꯃꯦꯟ ꯈꯔ ꯇꯧꯕꯤꯔꯛꯑꯣꯀꯣ꯫ ꯍꯥꯏꯗꯤ ꯀ꯭ꯂꯥꯁꯁꯦ ꯑꯗꯨꯝ ꯇꯥꯕ ꯅꯨꯡꯉꯥꯏ ꯑꯣꯔ ꯅꯨꯡꯉꯥꯏꯇꯦ ꯍꯥꯏꯕ ꯑꯗꯨꯒꯨꯝꯕꯀꯣ, ꯑꯦꯅꯤ ꯀꯩꯅꯣꯗꯣ ꯀꯣ꯫ ꯐꯔꯦ, ꯑꯗꯨꯗꯤ ꯃꯌꯥꯝ ꯑꯩꯈꯣꯏꯁꯦ ꯂꯣꯏꯁꯤꯜꯂꯁꯤꯔꯥ ꯅꯠꯇ꯭ꯔꯒꯅ ꯉꯥꯏꯍꯥꯛꯇꯪꯒ ꯌꯦꯡꯁꯤꯔꯥ? ꯑꯩꯈꯣꯏ ꯀꯗꯥꯏꯐꯥꯎ ꯌꯧꯈ꯭ꯔꯦ? ꯗꯤꯃꯥꯟ ꯖꯣꯟ, ꯁꯄ꯭ꯂꯥꯏ ꯖꯣꯟ ꯆꯥꯎꯔꯥꯛꯄ ꯑꯃ ꯈꯪꯉꯦꯀꯣ꯫ ꯃꯥꯒꯤ check quality, retail area, wholesale area ꯍꯥꯏꯔꯤꯕꯁꯤꯡꯁꯤꯅ ꯑꯩꯈꯣꯏꯅ ꯍꯌꯦꯡ ꯑꯃꯨꯛ ꯇꯧꯁꯤ ꯀꯣ꯫ Retail price and wholesale price ꯀꯣ ꯍꯥꯏꯁꯦ ꯑꯩꯈꯣꯏꯅ ꯁꯨꯝ ꯍꯥꯏꯐꯦꯠ ꯄꯜꯂꯝꯒꯦ꯫ ꯔꯤꯇꯦꯜ ꯄ꯭ꯔꯥꯏꯁ ꯑꯦꯔꯤꯌꯥꯗ ꯑꯩꯈꯣꯏ ꯀꯩꯗꯧꯏ? ꯔꯤꯇꯦꯜ ꯄ꯭ꯔꯥꯏꯁ ꯍꯥꯏꯗꯤ ꯑꯩꯈꯣꯏꯅ ꯗꯨꯀꯥꯟꯗꯒꯤ ꯂꯩꯕ ꯄ꯭ꯔꯥꯏꯁꯇꯨꯅꯤ ꯀꯣ꯫ ꯑꯩꯈꯣꯏꯅ ꯄꯣꯠ ꯑꯃ ꯂꯩꯕ ꯃꯇꯝꯗ ꯗꯨꯀꯥꯟꯅ ꯌꯣꯜꯂꯤꯕ ꯃꯃꯜꯗꯨꯅꯦꯕ꯫ ꯗꯨꯀꯥꯟꯅ ꯌꯣꯟꯕ ꯍꯥꯏꯁꯦ ꯑꯥꯗꯒꯤ ꯍꯣꯜꯁꯦꯜꯗꯒꯤ ꯃꯤ ꯑꯃꯅ ꯑꯃꯨꯛ ꯄꯨꯔꯒ ꯃꯊꯪ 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 ꯄꯨꯔꯒ ꯑꯩꯈꯣꯏꯒꯤ ꯋꯥꯉꯨ ꯌꯧꯔꯛꯄꯗꯗꯤ ꯄꯣꯠꯀꯤ ꯃꯃꯜꯗꯣ ꯐꯅꯌꯥꯝ ꯗꯤꯐ꯭ꯔꯦꯟ ꯑꯣꯏꯔꯝꯒꯅꯦꯕ ꯏꯝꯐꯥꯜꯒꯤ ꯍꯣꯜꯁꯦꯜꯒꯤ ꯗꯨꯀꯥꯟꯗꯒꯤ ꯀꯣ꯫ ꯑꯗꯣ ꯑꯩꯈꯣꯏꯅ ꯄꯣꯠ ꯂꯩꯒꯦ ꯍꯥꯏꯔꯗꯤ ꯀꯗꯥꯏꯗ ꯂꯩꯕꯅ ꯐꯩ? ꯑꯗꯨꯗꯤ ꯄꯣꯠ ꯂꯩꯒꯦ ꯍꯥꯏꯔꯒꯗꯤ ꯍꯣꯜꯁꯦꯜꯗ ꯆꯠꯂꯒ ꯂꯩꯔꯨꯕꯅ ꯐꯩ꯫ ꯌꯣꯟꯒꯦ ꯍꯥꯏꯔꯒꯗꯤ ꯑꯗꯣ ꯑꯩꯒꯤ ꯗꯨꯀꯥꯟ ꯑꯃ ꯍꯥꯡꯖꯔꯒ ꯑꯩꯒꯤ ꯔꯤꯇꯦꯜ ꯄ꯭ꯔꯥꯏꯁꯇ ꯌꯣꯜꯂꯨꯕꯅ ꯍꯦꯟꯅ ꯐꯩꯕ꯫ ꯑꯗꯨꯃꯥꯏꯅ ꯇꯧꯔꯒ ꯑꯩꯈꯣꯏꯒꯤ ꯁꯤꯗꯁꯨ ꯁ꯭ꯇꯣꯛ ꯃꯥꯔꯀꯦꯠꯇꯁꯨ ꯍꯣꯜꯁꯦꯜ ꯄ꯭ꯔꯥꯏꯁ ꯑꯦꯔꯤꯌꯥ ꯑꯗꯨꯒ ꯔꯤꯇꯦꯜ ꯄ꯭ꯔꯥꯏꯁ ꯑꯦꯔꯤꯌꯥ ꯍꯥꯏꯕ ꯂꯩꯔꯤꯀꯣ꯫ ꯍꯥꯏꯔꯤꯕ ꯍꯣꯜꯁꯦꯜ ꯄ꯭ꯔꯥꯏꯁ ꯑꯦꯔꯤꯌꯥꯁꯦ ꯗꯤꯃꯥꯟ ꯖꯣꯟꯒꯤ ꯃꯅꯨꯡꯗ ꯑꯣꯏꯒꯅꯤ, ꯑꯗꯨꯒ ꯔꯤꯇꯦꯜ ꯄ꯭ꯔꯥꯏꯁ ꯑꯦꯔꯤꯌꯥꯁꯤꯅ ꯁꯄ꯭ꯂꯥꯏ ꯖꯣꯟꯒꯤ ꯃꯅꯨꯡꯗ ꯑꯣꯏꯒꯅꯤꯀꯣ ꯃꯌꯥꯝ꯫ ꯌꯥꯔꯦꯀꯣ? ꯑꯗꯨꯗꯤ ꯃꯌꯥꯝ, ꯉꯁꯤꯒꯤꯗꯤ ꯀ꯭ꯂꯥꯁꯁꯦ ꯁ꯭ꯋꯥꯏꯗ ꯂꯣꯏꯁꯤꯜꯂꯁꯤ ꯀꯣ꯫ ꯑꯩꯈꯣꯏ ꯍꯌꯦꯡ ꯁꯟꯗꯦꯅꯤ, ꯑꯗꯣ ꯃꯌꯥꯝ ꯊꯕꯛ ꯀꯩꯅꯣ ꯇꯧꯅꯔꯒꯗꯤ ꯍꯌꯦꯡꯁꯦ ꯑꯩ ꯀꯩꯅꯣ ꯑꯗꯨꯝ ꯇꯧꯔꯛꯀꯦ ꯀꯣ꯫ ꯃꯤꯀꯤ ꯊꯤ ꯂꯨꯋꯥꯡ, ꯑꯣꯖꯥꯒꯤ ꯀ꯭ꯂꯥꯁꯁꯦ ꯑꯗꯨꯝ ꯅꯨꯡꯉꯥꯏꯔꯤ꯫ ꯑꯣꯀꯦ꯫ Thank you, ꯂꯨꯋꯥꯡ ꯀꯣ꯫ ꯑꯗꯣ ꯀ꯭ꯂꯥꯁꯁꯦ ꯑꯩ ꯑꯗꯨꯝ, ꯍꯥꯏꯗꯤ, ꯃꯌꯥꯝꯒꯤ ꯏꯟꯇꯔꯦꯁꯇꯣ ꯌꯦꯡꯉꯒ ꯔꯤꯒꯨꯂꯔ ꯑꯣꯏꯅ ꯄꯤꯕ ꯉꯝꯅꯅꯕ ꯍꯣꯠꯅꯖꯒꯦ ꯀꯣ꯫ ꯑꯣꯖꯥ, ꯗꯦꯂꯤ ꯇꯥꯏꯝ ꯐ꯭ꯔꯦꯝꯗ ꯁꯄ꯭ꯂꯥꯏ ꯗꯤꯃꯥꯟ ꯌꯦꯡꯂꯒ 5ꯇ ꯏꯟꯇ꯭ꯔꯥꯗꯦ ꯇꯧꯗꯣꯏꯔꯣ? ꯗꯦꯂꯤ ꯇꯥꯏꯝ ꯐ꯭ꯔꯦꯝꯗ ꯑꯩꯈꯣꯏ ꯁꯄ꯭ꯂꯥꯏ ꯑꯦꯟ ꯗꯤꯃꯥꯟ ꯖꯣꯟ ꯌꯦꯡꯕ ꯌꯥꯏꯀꯣ꯫ ꯑꯗꯨ ꯌꯦꯡꯉꯝꯃꯒ ꯑꯩꯒꯤ ꯏꯟꯇ꯭ꯔꯥꯗꯦꯗ ꯆꯪꯁꯤꯜꯂꯒ ꯑꯩ ꯇꯥꯏꯝ ꯐ꯭ꯔꯦꯝ ꯆꯦꯟꯖ ꯇꯧꯔꯒ ꯋꯥꯛ ꯇꯧꯕ ꯌꯥꯏ ꯀꯣ꯫ ꯀꯩꯒꯤꯅꯣ ꯍꯥꯏꯔꯒꯗꯤ, ꯁꯦ ꯁꯄꯣꯁ ꯑꯦꯛꯖꯥꯝꯄꯜ ꯑꯣꯏꯅ ꯌꯦꯡꯁꯤ꯫ ꯃꯥꯏ ꯀꯣꯏꯁꯟꯁꯦ ꯑꯗꯨꯝ ꯐꯖꯩꯀꯣ꯫ ꯁꯦ ꯍꯧꯖꯤꯛ ꯍꯧꯖꯤꯛ ꯂꯩꯔꯤꯁꯦ, ꯃꯥꯒꯤꯁꯦ ꯑꯩꯈꯣꯏꯅ ꯅꯤꯐꯇꯤ 50ꯒꯤ ꯍꯧꯖꯤꯛ ꯂꯩꯔꯤꯕ ꯃꯐꯝꯁꯦ ꯀꯔꯤꯅꯦꯅ ꯂꯧꯁꯤꯕ? ꯁꯄ꯭ꯂꯥꯏ ꯖꯣꯟꯅꯦꯅ ꯂꯧꯔꯁꯤꯕ ꯀꯣ꯫ ꯁꯄ꯭ꯂꯥꯏ ꯖꯣꯟꯅꯦꯅ ꯂꯧꯔꯁꯤ꯫ ꯀꯩꯒꯨꯝꯕ ꯁꯤꯗꯒꯤ ꯂꯩꯔꯤꯕ ꯁꯄ꯭ꯂꯥꯏ ꯖꯣꯟꯁꯦ ꯀꯗꯥꯏꯐꯥꯎꯅꯣ? ꯑꯩꯒꯤ ꯍꯧꯖꯤꯛ ꯍꯧꯖꯤꯛ ꯂꯩꯔꯤꯁꯤꯗ ꯀꯣ, ꯑꯩ ꯁꯤꯗ ꯗ꯭ꯔꯣ ꯑꯃ ꯇꯧꯊꯣꯛꯀꯦ, ꯁꯤꯐꯥꯎ ꯇꯧꯔꯁꯤ꯫ ꯁꯤꯐꯥꯎ ꯂꯧꯔꯁꯤ꯫ ꯁꯤꯗꯒꯤ ꯊꯨꯒꯥꯏꯔꯒ ꯀꯥꯔꯛꯑꯒꯗꯤ ꯑꯩꯅ ꯄꯥꯝꯃꯤꯁꯦ ꯀꯗꯥꯏꯐꯥꯎ ꯌꯧꯔꯛꯄ ꯌꯥꯏ ꯀꯥꯏꯅ ꯈꯟꯒꯦ ꯀꯣ꯫ ꯑꯩꯅ ꯄꯥꯝꯃꯤꯁꯦ ꯃꯥꯁꯦ ꯁꯤꯗꯒꯤ ꯊꯨꯒꯥꯏꯔꯒ ꯀꯥꯔꯗꯤ ꯁꯤꯐꯥꯎ ꯌꯧꯔꯛꯄ ꯌꯥꯏ ꯀꯥꯏꯅ ꯈꯜꯂꯦ꯫ ꯗꯦꯂꯤ ꯇꯥꯏꯝ ꯐ꯭ꯔꯦꯝꯅꯤ ꯑꯩꯒꯤꯁꯦ, ꯅꯠꯇ꯭ꯔꯥ? ꯗꯦꯂꯤ ꯇꯥꯏꯝ ꯐ꯭ꯔꯦꯝꯗ ꯑꯩ ꯗ꯭ꯔꯣ ꯇꯧꯔꯝꯃꯦ꯫ ꯑꯗꯩꯗꯤ ꯑꯃꯨꯛꯀ ꯑꯃꯨꯛ ꯗꯦꯂꯤ ꯇꯥꯏꯝ ꯐ꯭ꯔꯦꯝ ꯌꯦꯡꯀꯥꯟꯗ ꯁꯤꯗꯒꯤ ꯀꯨꯝꯃꯛꯑꯒꯗꯤ ꯀꯗꯥꯏꯐꯥꯎ ꯀꯨꯝꯃꯛꯄ ꯌꯥꯏꯒ ꯍꯥꯏꯕꯀꯣ, ꯁꯤꯐꯥꯎ ꯀꯨꯝꯃꯛꯄ ꯌꯥꯏꯒ ꯍꯥꯏꯕ꯫ ꯁꯤ ꯃꯔꯛꯁꯦ ꯑꯩꯅ ꯇ꯭ꯔꯦꯗ ꯇꯧꯕꯗ ꯅꯨꯡꯉꯥꯏꯗꯣꯏꯁꯦ ꯁꯤꯒꯤ ꯃꯔꯛꯁꯤꯃ ꯅꯨꯡꯉꯥꯏꯔꯅꯤ, ꯁꯤ ꯃꯔꯛꯁꯤꯃ ꯅꯨꯡꯉꯥꯏꯔꯅꯤ꯫ ꯁꯤꯒꯤ ꯃꯌꯥꯏꯁꯤꯗ ꯂꯩꯔꯒꯗꯤ ꯁꯤ ꯇ꯭ꯔꯦꯗꯁꯦ ꯅꯨꯡꯉꯥꯏꯔꯔꯣꯏ ꯍꯥꯏꯁꯦ ꯑꯩ ꯈꯪꯉꯦꯕ ꯀꯣ꯫ ꯑꯗꯨ ꯑꯣꯏꯔꯒꯗꯤ ꯍꯥꯏꯔꯤꯁꯦ ꯑꯩꯅ ꯁꯨꯃꯥꯏꯅ ꯇꯧꯔꯒ ꯗ꯭ꯔꯣ ꯍꯥꯟꯅ ꯇꯧꯊꯣꯛꯑꯕ ꯃꯇꯨꯡꯗꯀꯣ, ꯃꯈꯥꯒꯤꯁꯤꯅ ꯒ꯭ꯔꯤꯟ ꯑꯣꯏꯍꯟꯒꯦ ꯈꯔ ꯍꯦꯟꯅ ꯅꯨꯡꯉꯥꯏꯅꯕꯀꯣ꯫ ꯁꯨꯃꯥꯏꯅ ꯂꯩꯔꯦ꯫ ꯗꯤꯃꯥꯟ ꯖꯣꯟ, ꯁꯄ꯭ꯂꯥꯏ ꯖꯣꯟ ꯀꯣ꯫ ꯗꯤꯃꯥꯟ ꯖꯣꯟ, ꯁꯄ꯭ꯂꯥꯏ ꯖꯣꯟ꯫ ꯍꯥꯏꯔꯤꯕ ꯗꯤꯃꯥꯟ ꯖꯣꯟ, ꯁꯄ꯭ꯂꯥꯏ ꯖꯣꯟꯁꯦ, ꯁꯤꯒꯤ ꯑꯁꯤꯅ ꯑꯩꯈꯣꯏꯅ ꯁꯦ ꯌꯦꯂꯣꯒꯨꯝꯕ ꯑꯣꯏꯍꯟꯒꯦ, ꯍꯥꯏꯗꯤ ꯃꯥꯁꯦ ꯀꯣ, ꯃꯊꯛꯇ ꯆꯠꯇꯣꯏꯔꯥ ꯃꯈꯥꯗ ꯆꯠꯇꯣꯏꯔꯥ, ꯍꯥꯏꯗꯤ ꯍꯣꯜ ꯇꯧꯔꯒ ꯂꯩꯔꯤꯕ ꯃꯐꯝꯅꯦꯕ꯫ ꯍꯥꯏꯔꯤꯕꯁꯤꯒꯤ ꯍꯣꯜ ꯇꯧꯔꯒ ꯂꯩꯔꯤꯕ ꯃꯐꯝꯁꯦ ꯁꯤ ꯂꯩꯔꯦ꯫ ꯑꯗꯣ ꯁꯤ ꯍꯥꯟꯅ ꯌꯦꯛꯊꯣꯛꯑꯕ ꯃꯇꯨꯡꯗ ꯑꯩꯈꯣꯏ ꯇꯥꯏꯝ ꯐ꯭ꯔꯦꯝ, ꯑꯩꯅ ꯄꯥꯝꯕ ꯇꯥꯏꯝ ꯐ꯭ꯔꯦꯝ 5 ꯃꯤꯅꯠꯁꯇ ꯑꯣꯟꯊꯣꯛꯑꯣ ꯀꯣ꯫ ꯂꯥꯛꯑꯦ꯫ ꯌꯥꯔꯦꯀꯣ ꯃꯌꯥꯝ? ꯑꯩꯈꯣꯏꯒꯤ ꯃꯥꯔꯀꯦꯠꯁꯦ ꯌꯦꯡꯁꯤ꯫ ꯉꯁꯥꯏ ꯑꯩꯈꯣꯏꯒꯤ ꯍꯣꯜ ꯑꯣꯏꯔꯤꯕ, ꯍꯣꯜ ꯇꯧꯔꯒ ꯂꯩꯔꯤꯕ ꯑꯦꯔꯤꯌꯥ, ꯍꯧꯖꯤꯛ ꯁꯥꯏꯠꯋꯦꯁꯀꯤ ꯃꯑꯣꯡꯗ ꯂꯩꯔꯤꯕ ꯑꯦꯔꯤꯌꯥꯁꯦ, ꯁꯤꯗꯒꯤ ꯊꯨꯒꯥꯏꯔꯒ ꯃꯊꯛꯇ ꯀꯥꯕ ꯅꯠꯇ꯭ꯔꯒ ꯃꯈꯥꯗ ꯀꯨꯝꯃꯀꯥꯟꯗ ꯑꯩꯈꯣꯏ ꯃꯥꯔꯀꯦꯠꯁꯦ ꯅꯨꯡꯉꯥꯏꯅꯤ ꯍꯥꯏꯗꯣꯏꯅꯤ ꯀꯣ꯫ ꯁꯤꯗ ꯁꯤ ꯊꯨꯒꯥꯏꯔꯒ ꯃꯊꯛꯇ ꯀꯥꯈꯠꯂꯒꯗꯤ 18,000ꯒꯤ ꯇꯥꯔꯒꯦꯠꯇ ꯑꯩꯈꯣꯏ ꯌꯧꯔꯛꯄ ꯌꯥꯏ ꯀꯣ꯫ ꯑꯗꯨꯅꯤ ꯋꯥꯈꯜꯁꯦꯀꯣ꯫ ꯃꯈꯥꯔꯣꯝꯗ ꯊꯨꯒꯥꯏꯔꯒ ꯀꯨꯝꯃꯒꯅ ꯃꯈꯥꯗꯅ ꯑꯩꯈꯣꯏ 16,700, 800 ꯁ꯭ꯋꯥꯏꯐꯥꯎ ꯂꯥꯛꯄ ꯌꯥꯏ ꯍꯥꯏꯕꯁꯤꯅꯤ ꯈꯟꯗꯣꯏꯁꯦ ꯀꯣ꯫ ꯁꯤꯁꯤꯅ ꯑꯩꯈꯣꯏꯒꯤ ꯗꯦꯂꯤ ꯇꯥꯏꯝ ꯐ꯭ꯔꯦꯝꯗ ꯂꯧꯔꯨꯕ ꯑꯩꯒꯤ ꯗꯤꯃꯥꯟ ꯑꯦꯟ ꯁꯄ꯭ꯂꯥꯏ ꯖꯣꯟꯗꯨꯅꯤ꯫ ꯑꯇꯣꯞꯄ ꯑꯃꯅ ꯑꯩꯅ ꯏꯟꯇ꯭ꯔꯥꯗꯦ ꯇꯧꯒꯗꯕꯅꯤꯅ ꯍꯥꯏꯔꯤꯕꯁꯤꯒꯤ ꯃꯅꯨꯡꯁꯦ ꯁꯤꯗꯁꯨ ꯑꯩꯈꯣꯏ ꯑꯃꯨꯛꯁꯨ ꯑꯩꯈꯣꯏꯒꯤ ꯇ꯭ꯔꯦꯗ ꯃꯆꯥ ꯃꯆꯥ ꯁ꯭ꯀꯥꯜꯄꯤꯡꯒꯨꯝꯕ ꯂꯧꯕ ꯌꯥꯕꯒꯤ ꯀꯣ, ꯀꯗꯥꯏ ꯀꯗꯥꯏꯗ ꯂꯩꯒꯦ ꯍꯥꯏꯁꯦ ꯁꯤꯁꯨ ꯑꯩꯈꯣꯏ ꯌꯦꯡꯕꯁꯨ ꯌꯥꯏꯕ ꯀꯣ꯫ ꯁꯤ ꯌꯦꯡꯁꯤ ꯀꯣ꯫ ꯑꯗꯣ ꯃꯌꯥꯝꯗ ꯑꯩꯅ ꯍꯥꯏꯅꯤꯡꯕ ꯑꯃꯁꯨ, ꯉꯁꯥꯏꯒꯤ ꯑꯩꯅ ꯁꯤꯗ ꯗ꯭ꯔꯣꯌꯤꯡ ꯇꯧꯔꯤꯕ ꯃꯌꯥꯝꯁꯦ, ꯗ꯭ꯔꯣꯌꯤꯡ ꯇꯧꯔꯤꯕ, ꯀꯂꯔ ꯆꯦꯟꯖ ꯇꯧꯔꯤꯕ ꯈꯣꯠꯂꯤꯕ ꯃꯌꯥꯝꯁꯦ ꯇ꯭ꯔꯦꯗꯤꯡ ꯚ꯭ꯌꯨꯗꯅꯤ꯫ ꯀꯃꯥꯏ ꯀꯃꯥꯏꯅ ꯇꯧꯒꯦ ꯁꯤꯁꯨ ꯑꯩꯈꯣꯏ ꯀ꯭ꯂꯥꯁ ꯃꯔꯛꯇꯁꯨ ꯍꯪꯕꯤꯔꯛꯑꯣ, ꯑꯗꯨꯒ ꯁꯤꯒꯤ ꯗꯤꯁꯀꯁꯟꯁꯨ ꯁꯨꯝ ꯑꯩꯈꯣꯏ ꯁꯨꯝ ꯇꯧꯃꯤꯟꯅꯁꯤꯀꯣ꯫ ꯍꯧꯖꯤꯛ ꯁꯤꯗ ꯂꯩꯔꯤꯕ ꯃꯥꯔꯀꯦꯠꯀꯤ ꯏꯁꯇ꯭ꯔꯛꯆꯔꯁꯤꯗ ꯑꯃꯨꯛ ꯌꯦꯡꯁꯤꯕ꯫ ꯃꯥꯔꯀꯦꯠꯁꯦ ꯀꯗꯥꯏꯗꯒꯤ ꯀꯗꯥꯏꯐꯥꯎ ꯆꯠꯂꯨꯕꯅꯣ, ꯀꯃꯥꯏꯅ ꯂꯩꯕꯅꯣ ꯍꯥꯏꯅꯀꯣ꯫ ꯃꯥꯔꯀꯦꯠꯁꯦ ꯀꯥꯈꯠꯂꯨꯔꯦꯕ ꯁꯤꯗ, ꯅꯠꯇ꯭ꯔꯥ? ꯀꯥꯈꯠꯂꯨꯔꯦ, ꯁꯤꯒꯤ ꯖꯣꯟꯁꯤꯗꯒꯤ ꯃꯥꯁꯦ ꯍꯟꯊꯔꯛꯑꯦꯕ ꯀꯣ, ꯀꯨꯝꯊꯔꯛꯑꯦ꯫ ꯁꯤꯒꯤ ꯖꯣꯟꯁꯤꯗꯒꯤ ꯑꯃꯨꯛ ꯃꯥꯁꯦ ꯍꯥꯏꯒꯠꯂꯦ, ꯑꯗꯨꯒ ꯉꯁꯥꯏꯒꯤ ꯃꯊꯛꯀꯤ ꯖꯣꯟꯁꯦ ꯑꯃꯨꯛ ꯌꯧꯁꯤꯜꯂꯛꯄꯗ ꯃꯥꯁꯦ ꯁꯥꯏꯠꯋꯦꯁꯅꯦꯕ ꯆꯠꯂꯛꯏꯁꯦ ꯀꯣ꯫ ꯏꯟꯈꯠꯅꯕ ꯍꯣꯠꯅꯕꯁꯤꯗ ꯁꯦꯂꯔꯁꯤꯡꯅꯁꯨ ꯏꯟꯊꯅꯕ ꯀꯟꯅ ꯍꯣꯠꯅꯔꯛꯏꯕ ꯀꯣ꯫ ꯑꯗꯨꯅ ꯁꯤꯗ ꯑꯩꯈꯣꯏꯅ ꯁꯦꯂꯔꯅ ꯉꯝꯈꯤꯕ ꯌꯥꯏ, ꯕꯌꯥꯔꯅ ꯉꯝꯈꯤꯕ ꯌꯥꯏ ꯀꯣ꯫ ꯑꯩꯈꯣꯏ ꯍꯧꯖꯤꯛ ꯈꯪꯗꯔꯤꯀꯣ, ꯈꯪꯗꯔꯤ꯫ ꯑꯗꯨꯕꯨ ꯁꯤꯗ ꯀꯩꯒꯨꯝꯕ ꯕꯌꯥꯔꯅ ꯉꯝꯃꯛꯑꯒꯗꯤ ꯀꯣ, ꯕꯌꯥꯔꯅ ꯉꯝꯃꯒꯅ ꯀꯩꯗꯧꯗꯣꯏꯅꯣ? ꯕꯌꯥꯔꯅ ꯉꯝꯃꯒꯅ ꯃꯥꯔꯀꯦꯠꯁꯦ ꯀꯣ, ꯑꯩꯈꯣꯏꯒꯤ ꯍꯧꯖꯤꯛ ꯃꯥꯅ ꯁꯤꯗ ꯖꯤꯛꯖꯥꯛ ꯖꯤꯛꯖꯥꯛ ꯇꯧꯔꯒ ꯁꯨꯝ ꯆꯠꯂꯒ ꯂꯩꯔꯤꯁꯦ ꯀꯣ, ꯁꯤ ꯕꯌꯥꯔꯅ ꯉꯝꯃꯒꯗꯤ ꯊꯨꯒꯥꯏꯔꯒ ꯆꯠꯈꯤꯗꯣꯏꯅꯦ꯫ ꯇꯥꯏꯀꯣ? ꯑꯗꯩꯗꯤ ꯑꯇꯣꯞꯄ ꯑꯃꯅ ꯀꯩꯒꯨꯝꯕ ꯁꯦꯂꯔꯅ ꯉꯝꯃꯛꯑꯒꯗꯤ, ꯍꯧꯖꯤꯛ ꯁꯦꯂꯔꯅ ꯀꯟꯅ ꯄꯨꯊꯅꯕ ꯍꯣꯠꯅꯔꯛꯏꯁꯤꯗ ꯈꯔ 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 ꯅꯝꯊꯔꯛꯏ, ꯈꯔ ꯈꯔ ꯅꯝꯊꯔꯛꯏ꯫ ꯁꯨꯃꯥꯏꯅ ꯈꯔ ꯈꯔ ꯁꯨꯝ ꯅꯝꯊꯔꯒ ꯁꯨꯝ ꯄꯨꯊꯔꯛꯑꯒꯗꯤ ꯀꯣ, ꯁꯤꯒꯤ ꯇꯥꯔꯒꯦꯠꯁꯦ ꯑꯃꯨꯛ ꯂꯥꯛꯄ ꯌꯥꯏ꯫ ꯑꯗꯩ ꯁꯤꯒꯤ ꯇꯥꯔꯒꯦꯠꯁꯤꯁꯨ ꯑꯃꯨꯛ ꯊꯨꯒꯥꯏꯈ꯭ꯔꯒꯗꯤ ꯀꯣ, ꯀꯗꯥꯏꯗ ꯂꯥꯛꯇꯣꯏꯅꯣꯗ, ꯃꯈꯥꯒꯤ ꯇꯥꯔꯒꯦꯠꯇꯨꯅꯤ ꯀꯣ꯫ ꯑꯩꯈꯣꯏꯒꯤ ꯉꯁꯥꯏ ꯑꯩꯈꯣꯏꯅ ꯗ꯭ꯔꯣꯌꯤꯡ ꯇꯧꯔꯒ ꯄꯨꯔꯛꯈꯤꯕ ꯁꯤꯒꯤ ꯇꯥꯔꯒꯦꯠꯁꯤꯗ ꯂꯥꯛꯀꯦ ꯍꯥꯏꯕꯅꯤ꯫ ꯁꯤꯅꯤꯀꯣ꯫ ꯑꯗꯨꯅ ꯁꯤ ꯂꯩꯔꯤꯕ ꯃꯌꯥꯝꯁꯦ ꯀꯩꯅꯣ? ꯗꯤꯃꯥꯟ ꯑꯦꯟ the supply zone ꯀꯣ꯫ ꯑꯗꯨꯅ ꯑꯩꯈꯣꯏꯅ ꯄ꯭ꯔꯥꯏꯁ ꯑꯦꯛꯁꯟꯁꯦ ꯌꯥꯝꯅ ꯏꯝꯄꯣꯔꯇꯦꯟ ꯑꯣꯏ ꯇ꯭ꯔꯦꯗꯤꯡ ꯇꯧꯕ ꯃꯇꯝꯗꯀꯣ꯫ ꯇ꯭ꯔꯦꯗꯤꯡ ꯇꯧꯕ ꯃꯇꯝꯗ ꯌꯥꯝꯅ ꯏꯝꯄꯣꯔꯇꯦꯟ ꯑꯣꯏ꯫ ꯑꯗꯨꯅ ꯑꯩꯈꯣꯏ ꯗꯤꯃꯥꯟ ꯑꯦꯟ the supply ꯖꯣꯟꯁꯦ ꯑꯩꯈꯣꯏ ꯐꯖꯅ ꯈꯪꯅꯅꯕ ꯍꯣꯠꯅꯁꯤ ꯀꯣ꯫ ꯗꯤꯃꯥꯟ ꯑꯦꯟ ꯁꯄ꯭ꯂꯥꯏ ꯖꯣꯟ ꯈꯪꯅꯕ ꯍꯣꯠꯅꯁꯤ꯫ ꯑꯗꯨꯒ ꯑꯩꯈꯣꯏꯒꯤ ꯇꯦꯛꯅꯤꯀꯦꯜ ꯑꯦꯅꯥꯂꯥꯏꯁꯤꯁ ꯌꯥꯝꯅ ꯏꯁꯇ꯭ꯔꯣꯡ ꯑꯣꯏꯍꯟꯁꯤ꯫ ꯃꯤꯉꯣꯟꯗ ꯗꯤꯄꯦꯟ ꯇꯧꯔꯣꯏꯁꯤ꯫ ꯇ꯭ꯔꯦꯗ ꯇꯧꯕꯗ ꯃꯤꯉꯣꯟꯗ ꯗꯤꯄꯦꯟ ꯇꯧꯕꯁꯦ ꯀꯩꯝ ꯀꯥꯟꯅꯗꯦ꯫ ꯑꯩꯈꯣꯏꯅ ꯃꯤꯗꯒꯤ ꯇꯤꯞꯁ ꯂꯧꯔꯒ, ꯃꯤꯉꯣꯟꯗꯒꯤ ꯁꯣꯐꯋꯦꯌꯔ ꯂꯧꯔꯒ ꯀꯣ, ꯇꯦꯂꯤꯒ꯭ꯔꯥꯝ ꯆꯦꯅꯦꯜ ꯑꯃꯗ ꯌꯥꯎꯁꯤꯜꯂꯒ ꯃꯣꯏꯅ ꯊꯥꯔꯛ ꯊꯥꯔꯛꯄꯗ ꯂꯧꯕꯁꯤꯁꯨ ꯇꯤꯞꯁ ꯀꯧꯋꯦ꯫ ꯍꯥꯏꯔꯤꯕꯁꯤꯡꯁꯦ ꯇꯧꯔꯀꯥꯟꯗ ꯇ꯭ꯔꯦꯗ ꯇꯧꯔꯒꯗꯤ ꯑꯩꯒꯤ ꯁ꯭ꯀꯤꯜ ꯀꯩꯝꯇ, ꯍꯥꯏꯗꯤ ꯑꯩꯒꯤ ꯀꯦꯔꯤꯌꯔ ꯁꯦꯝꯕ ꯌꯥꯔꯣꯏꯀꯣ꯫ ꯑꯩꯅ ꯑꯩꯒꯤ ꯀꯦꯔꯤꯌꯔꯁꯦ ꯁꯤꯗ ꯁ꯭ꯇꯣꯛ ꯃꯥꯔꯀꯦꯠꯁꯤꯗ ꯅꯠꯇ꯭ꯔꯒ ꯑꯩꯒꯤ ꯇ꯭ꯔꯦꯗꯤꯡꯗ ꯑꯩ ꯏꯟꯚꯦꯁꯇꯔ ꯑꯣꯏꯅ ꯑꯩꯒꯤ ꯀꯩꯅꯣꯁꯦ ꯁꯦꯝꯒꯦ ꯍꯥꯏꯅ ꯈꯜꯂꯒꯗꯤ ꯇꯦꯛꯅꯤꯀꯦꯜ ꯑꯦꯅꯥꯂꯥꯏꯁꯤꯁ ꯌꯥꯝꯅ ꯏꯁꯇ꯭ꯔꯣꯡ ꯑꯣꯏꯕ ꯃꯊꯧ ꯇꯥꯏ ꯀꯣ꯫ ꯑꯗꯣ ꯑꯩꯁꯨ ꯇꯥꯛꯏꯕ ꯑꯩ ꯏꯁꯥꯃꯛꯁꯨ ꯌꯥꯝ ꯀꯥ ꯍꯦꯟꯅ ꯍꯩꯖꯕꯁꯨ ꯅꯠꯆꯗꯦꯀꯣ꯫ ꯑꯗꯨꯝ ꯑꯩꯅ ꯑꯈꯪꯕ ꯈꯔꯁꯦ ꯃꯌꯥꯝꯗ ꯈꯪꯍꯟꯅꯤꯡꯕꯒꯤ ꯁꯤꯌꯥꯔ ꯇꯧꯕꯅꯤ ꯀꯣ꯫ ꯑꯗꯨ ꯅꯨꯡꯇꯤꯒꯤ ꯑꯩꯈꯣꯏ ꯉꯥꯏꯍꯥꯛ ꯉꯥꯏꯍꯥꯛ ꯄꯨꯟꯁꯤ ꯀꯣ꯫ ꯐ꯭ꯔꯦꯟꯁꯤꯡꯗꯁꯨ ꯍꯥꯏꯕꯤꯌꯨ ꯁꯨꯃꯥꯏꯅ ꯇꯦꯛꯅꯤꯀꯦꯜ ꯑꯦꯅꯥꯂꯥꯏꯁꯤꯁꯀꯤ ꯀ꯭ꯂꯥꯁꯁꯤꯗ ꯂꯩ ꯍꯥꯏꯅꯀꯣ꯫ ꯐꯔꯦ, ꯑꯗꯨꯗꯤ ꯃꯌꯥꯝ ꯉꯁꯤꯗꯤ ꯂꯣꯏꯁꯤꯜꯂꯁꯤꯀꯣ꯫ ꯃꯤꯀꯤꯊꯤꯁꯦ ꯀꯩ ꯂꯝꯗꯒꯤꯅꯣ? ꯀꯩꯅꯣꯗ ꯑꯩꯒꯤ ꯋꯥꯆꯦꯞ ꯅꯝꯕꯔꯁꯤꯒꯤ ꯑꯩꯈꯣꯏꯒꯤ ꯚꯤꯗꯤꯑꯣ ꯗꯤꯁꯀ꯭ꯔꯤꯞꯁꯟꯗ ꯌꯥꯎꯕꯅꯦ ꯀꯣ, ꯋꯥꯆꯦꯞꯇ ꯇꯦꯛꯁ ꯇꯧꯕꯤꯔꯛꯑꯣ꯫ ꯑꯗꯨꯝ ꯅꯝꯕꯔꯁꯨ ꯑꯩ ꯁꯦꯞ ꯇꯧꯁꯤꯟꯖꯒꯦ꯫ ꯒꯤꯠꯀꯤꯁꯨ ꯀꯣ, ꯁꯨꯔꯖꯀꯤꯗꯤ ꯂꯩꯔꯦ꯫ ꯀꯨꯟꯖꯁꯦ ꯑꯩꯅ ꯈꯟꯕꯗ ꯀꯨꯟꯖ ꯀꯦꯁꯣꯔ ꯑꯣꯏꯔꯝꯗꯧ ꯃꯥꯜꯂꯦꯀꯣ꯫ ꯑꯗꯨꯗꯤ ꯃꯌꯥꯝ ꯉꯁꯤꯗꯤ ꯂꯣꯏꯁꯤꯜꯂꯁꯤ ꯁ꯭ꯋꯥꯏꯗꯀꯣ꯫